ꯃꯌꯥꯝꯕꯨ ꯏꯀꯣꯛꯅꯣꯟꯅ ꯈꯨꯔꯨꯝꯖꯔꯤ꯫ ꯉꯁꯤꯁꯨ ꯃꯌꯥꯝꯒꯤ ꯅꯨꯡꯉꯥꯏꯅꯕꯒꯤꯗꯃꯛ ꯃꯅꯤꯄꯨꯔꯤ ꯍꯔꯔ ꯁ꯭ꯇꯣꯔꯤ ꯑꯃ ꯄꯨꯗꯨꯅ ꯂꯥꯛꯆꯔꯤ꯫ ꯍꯔꯔ ꯁ꯭ꯇꯣꯔꯤ ꯑꯁꯤꯒꯤ ꯃꯃꯤꯡ ꯏꯄꯨ ꯀꯣꯏꯔꯦꯡꯒꯤ ꯚꯨꯠ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯂꯥꯡꯕꯟ ꯊꯥ ꯂꯣꯏꯈ꯭ꯔꯦ, ꯃꯦꯔꯥ ꯄꯥꯟꯈꯠꯂꯛꯂꯦ꯫ ꯃꯇꯝꯗꯣ 2002, 2003 ꯑꯗꯨꯋꯥꯏꯗꯅꯤ꯫ ꯃꯇꯝꯗꯨꯗ ꯂꯥꯠꯅꯔꯤꯕ ꯗꯦꯕꯤ ꯈꯨꯂꯥꯠꯀ ꯍꯧꯖꯤꯛ 2022ꯗ ꯂꯥꯠꯂꯤꯕ ꯗꯦꯕꯤ ꯑꯁꯤꯒ ꯌꯦꯡꯂꯨꯕꯗ ꯍꯧꯖꯤꯛ ꯂꯥꯠꯂꯤꯕ ꯑꯁꯤꯗꯤ ꯂꯥꯠꯇ꯭ꯔꯒꯨꯝꯕꯅꯤ꯫ ꯍꯣꯏ, ꯃꯇꯝꯗꯨꯗ ꯂꯥꯠꯂꯤꯕ ꯗꯦꯕꯤꯗꯨꯒ ꯍꯧꯖꯤꯛ ꯂꯥꯠꯂꯤꯕ ꯗꯦꯕꯤꯁꯤꯒꯗꯤ ꯌꯦꯡꯅꯕꯗ ꯍꯧꯖꯤꯛꯀꯤ ꯑꯁꯤꯅ ꯐꯖꯕ ꯌꯥꯝꯅ ꯍꯦꯜꯂꯤ꯫ ꯑꯗꯨꯕꯨ ꯗꯦꯕꯤ ꯂꯥꯠꯄꯒꯤ ꯆꯥꯡꯗꯤ ꯍꯧꯖꯤꯛꯅ ꯌꯥꯝꯅ ꯍꯟꯊꯔꯦ꯫ 2002, 2003 ꯑꯗꯨꯋꯥꯏꯒꯤ ꯃꯇꯝ ꯑꯃꯗꯤ ꯃꯃꯥꯡꯒꯤ ꯃꯇꯝꯗꯗꯤ ꯗꯦꯕꯤ ꯂꯥꯠꯄ ꯌꯥꯎꯗꯕ ꯑꯉꯥꯡ ꯑꯃꯠꯇ ꯂꯩꯇꯦ꯫ ꯅꯨꯄꯥꯗ ꯅꯠꯇꯅ ꯅꯨꯄꯤ ꯃꯆꯥꯁꯨ ꯌꯥꯎꯁꯤꯟꯗꯨꯅ ꯄꯨꯟꯅ ꯗꯦꯕꯤ ꯂꯥꯠꯃꯤꯟꯅꯔꯝꯃꯤ꯫ ꯍꯧꯖꯤꯛꯀꯥꯟꯗꯤ ꯅꯨꯄꯤ ꯅꯨꯄꯥ ꯄꯨꯟꯅ ꯁꯥꯟꯅꯃꯤꯟꯅꯗ꯭ꯔꯦ꯫ ꯖꯨꯒꯁꯦ ꯖꯨꯛꯇꯥ ꯑꯃ ꯇꯧꯔꯦ꯫ ꯉꯍꯥꯟꯋꯥꯏ ꯃꯇꯝꯗꯨꯗꯗꯤ ꯅꯨꯄꯤ ꯃꯆꯥ ꯅꯨꯄꯥ ꯃꯆꯥ ꯄꯨꯟꯗꯨꯅ ꯆꯥꯛꯊꯣꯡꯕꯤ ꯁꯥꯟꯅꯕ, ꯂꯨꯍꯣꯡꯕꯤ ꯁꯥꯟꯅꯕ, ꯀꯦꯀꯨ ꯂꯣꯠꯄꯤ ꯁꯥꯟꯅꯕ ꯑꯁꯤꯅꯆꯤꯡꯕ ꯃꯁꯥꯟꯅ ꯀꯌꯥ ꯄꯨꯟꯅ ꯁꯥꯟꯅꯔꯝꯃꯤ꯫ ꯍꯧꯖꯤꯛꯇꯤ ꯁꯥꯟꯅꯗ꯭ꯔꯦ꯫ ꯅꯨꯄꯤꯅ ꯅꯨꯄꯤꯒꯤ, ꯅꯨꯄꯥꯅ ꯅꯨꯄꯥꯒꯤ ꯇꯣꯉꯥꯟ ꯇꯣꯉꯥꯟꯅ ꯁꯥꯟꯅꯔꯦ꯫ ꯃꯤ ꯐꯠꯇꯕ ꯍꯦꯟꯅꯔꯛꯄ, ꯆꯍꯤ ꯑꯉꯥꯡ ꯑꯣꯏꯔꯕꯁꯨ ꯋꯥꯈꯜꯗꯤ ꯄꯥꯈꯪ ꯂꯩꯁꯥꯕꯤꯒꯤ ꯋꯥꯈꯜ ꯈꯟꯅꯔꯛꯄ ꯑꯁꯤꯅꯔ ꯈꯪꯗ꯭ꯔꯦ꯫ ꯐꯔꯦ, ꯋꯥꯔꯤꯁꯦ ꯑꯃꯔꯣꯝꯗ ꯆꯠꯈꯤꯗꯧꯔꯦ꯫ ꯊꯧꯕꯥꯜ ꯕꯖꯥꯔꯗꯒꯤ ꯌꯥꯝꯅ ꯍꯥꯏꯊꯔꯒ ꯂꯩꯕ, ꯃꯌꯥꯡ ꯏꯝꯐꯥꯜꯁꯨ ꯌꯧꯗ꯭ꯔꯤꯉꯩꯒꯤ ꯃꯔꯛꯇ ꯂꯩꯕ ꯂꯝ ꯑꯃꯗ ꯂꯩꯕ ꯂꯩꯀꯥꯏ ꯑꯃꯗ ꯃꯈꯣꯏ ꯅꯨꯄꯥ ꯃꯆꯥ 12 ꯗꯨꯔꯒꯥ ꯄꯨꯖꯥ ꯂꯥꯠꯅꯅꯕ ꯍꯥꯏꯗꯨꯅ ꯁꯦꯝ ꯁꯥꯔꯤ꯫ ꯃꯦꯔꯥ ꯍꯦꯛ ꯄꯥꯟꯈꯠꯂꯛꯄꯒ ꯁꯥꯟꯅꯅꯕ ꯍꯥꯏꯗꯨꯅ ꯋꯥ ꯈꯟꯅꯔꯤ꯫ ꯃꯇꯝꯗꯨꯗ ꯗꯦꯕꯤꯒꯤ ꯁꯛꯇꯝ ꯌꯦꯛꯄ ꯂꯥꯏ ꯑꯃꯗ ꯂꯨꯄꯥ 2 ꯄꯤ꯫ ꯑꯇꯥꯡꯕꯗ ꯂꯨꯄꯥ 3 ꯄꯤꯕꯗꯒꯤꯅ 5 ꯄꯤꯕ ꯐꯥꯎꯕ ꯂꯩꯈ꯭ꯔꯦ꯫ ꯂꯨꯄꯥ 2 ꯄꯤꯕꯗꯨꯗꯤ ꯗꯨꯔꯒꯥꯒꯤ ꯅꯣꯡꯁꯥꯗꯣ ꯃꯌꯥ ꯇꯔꯨꯛꯈꯛ ꯄꯥꯜꯂꯤ꯫ ꯂꯨꯄꯥ 5 ꯄꯤꯕꯗꯨꯗꯤ ꯃꯌꯥ ꯅꯤꯄꯥꯟ ꯄꯥꯜꯂꯤ꯫ ꯑꯗꯨꯅ ꯍꯦꯟꯅ ꯀꯜꯂꯤ ꯀꯥꯏꯅ ꯖꯥꯠ ꯖꯥꯠ ꯃꯔꯩꯁꯨ ꯇꯧꯅꯩ꯫ ꯃꯦꯔꯥ ꯄꯥꯟꯈꯠꯂꯛꯀꯗꯧꯔꯦ꯫ ꯗꯦꯕꯤ ꯁꯥꯟꯅꯅꯕ ꯋꯥ ꯇꯥꯅꯔꯤ꯫ ꯀꯅꯥꯒꯤꯗ ꯁꯥꯁꯤꯒꯦ ꯍꯥꯏꯗꯨꯅ ꯃꯈꯣꯏ ꯑꯉꯥꯡ 12ꯗꯣ ꯋꯥ ꯇꯥꯅꯩ꯫ ꯃꯗꯨꯗ ꯖꯦꯝꯁꯅ, "ꯑꯩꯈꯣꯏꯁꯤ ꯂꯨꯄꯥ ꯀꯌꯥ ꯀꯌꯥ ꯈꯥꯏꯅꯁꯤ ꯍꯥꯏꯅꯣ? ꯁꯥꯕꯗꯤ ꯁꯨꯁꯤꯜ ꯍꯣꯏꯒꯤ ꯁꯪꯒꯣꯏꯗꯨꯗ ꯁꯥꯔꯁꯦ꯫ ꯃꯣꯏꯒꯤꯗꯨꯅ ꯈꯔ ꯁꯥꯡꯇꯛ ꯇꯧꯔꯒ ꯆꯥꯎꯏ꯫" ꯃꯗꯨꯗ ꯖꯦꯝꯁꯀꯤ ꯋꯥꯗꯨꯗ ꯁꯨꯁꯤꯜꯅ, "ꯁꯥꯕꯒꯤꯗꯤ ꯑꯩꯈꯣꯏꯗ ꯁꯥꯔꯁꯤ ꯌꯥꯏꯌꯦ꯫ ꯑꯗꯨꯗꯤ ꯂꯨꯄꯥ 1 ꯈꯥꯏꯖꯤꯟꯅꯔꯁꯤ꯫ ꯃꯣꯏꯗꯥ ꯂꯨꯄꯥ 2 ꯂꯩꯔꯁꯤ, ꯑꯗꯨꯒ ꯂꯥꯏꯗꯨꯅ ꯂꯨꯄꯥ 3 ꯄꯤꯕꯗꯨ ꯂꯩꯔꯁꯤ꯫ ꯑꯗꯨꯅ ꯈꯔ ꯐꯖꯕꯅꯤ꯫ ꯑꯗꯨꯒ ꯆꯦꯗꯨꯁꯨ ꯂꯨꯄꯥ 2ꯒꯤ ꯂꯩꯔꯁꯤ, ꯃꯆꯨ ꯑꯍꯨꯝꯒꯤꯗꯣ꯫ ꯑꯇꯩꯗꯤ ꯀꯣꯟꯅ ꯈꯟꯅꯔꯁꯤꯗ꯫" ꯃꯇꯥꯡ ꯑꯗꯨꯗ ꯊꯦꯝꯕꯨꯡꯅ, "ꯑꯗꯨꯗꯤ ꯉꯁꯤꯗꯤ ꯍꯧꯔꯁꯤ꯫ ꯂꯐꯨꯗꯨꯅ ꯑꯩꯈꯣꯏꯗꯒꯤ ꯌꯥꯜꯂꯁꯤ꯫ ꯑꯩ ꯏꯃꯥꯗ ꯍꯥꯏꯅꯒꯦ꯫ ꯑꯗꯨꯒ ꯍꯔꯤ ꯈꯥꯒꯣꯛ, ꯍꯦꯔꯥꯡꯒꯣꯏ, ꯀꯥꯡ ꯃꯄꯥꯟ ꯑꯃꯗꯤ ꯈꯣꯡꯅꯥꯡꯕꯣꯠꯇꯨꯅ ꯅꯣꯏ ꯈꯔꯅ ꯊꯤꯔꯨꯔꯣ꯫" ꯑꯁꯨꯝꯅ ꯋꯥꯔꯤ ꯁꯥꯟꯅꯗꯨꯅ ꯃꯈꯣꯏ ꯃꯃꯥꯟꯅꯕ ꯃꯉꯥꯅ ꯈꯣꯡꯅꯥꯡꯕꯣꯠ, ꯍꯔꯤ ꯈꯥꯒꯣꯛ ꯑꯃꯗꯤ ꯀꯥꯡ ꯃꯄꯥꯟꯅꯆꯤꯡꯕ ꯑꯇꯩ ꯄꯣꯠꯂꯝ ꯀꯌꯥ ꯊꯤꯕ ꯆꯠꯈ꯭ꯔꯦ꯫ ꯑꯗꯨꯒ ꯃꯈꯣꯏ ꯂꯩꯍꯧꯔꯤꯕꯁꯤꯡ ꯑꯗꯨꯅ ꯂꯐꯨ ꯌꯥꯟꯕ, ꯂꯥꯏ ꯂꯥꯠꯐꯝ ꯁꯦꯡꯗꯣꯛꯄ, ꯋꯥꯏ ꯇꯩꯕ, ꯆꯨ, ꯇꯣꯔꯕꯣꯠ, ꯌꯦꯟꯗꯦꯝ, ꯅꯣꯕꯥꯞ, ꯁꯦꯕꯣꯠꯅꯆꯤꯡꯕ ꯄꯣꯠꯂꯝ ꯀꯌꯥ ꯂꯐꯨ ꯃꯈꯣꯡꯗꯨꯗ ꯈꯤꯟꯗꯨꯅ ꯁꯦꯝ ꯁꯥꯔꯤ꯫ ꯑꯁꯨꯝꯅ ꯗꯦꯕꯤ ꯂꯥꯠꯂꯛꯄꯅ ꯅꯨꯃꯤꯠ 3ꯅꯤ ꯁꯨꯔꯛꯂꯦ꯫ ꯃꯦꯔꯥꯒꯤ ꯃꯉꯥꯅꯤ ꯄꯥꯟꯕꯒꯤ ꯑꯍꯤꯡꯗ ꯗꯦꯕꯤ ꯀꯨꯝꯂꯛꯂꯅꯤ ꯍꯥꯏꯗꯨꯅ ꯃꯈꯣꯏ ꯃꯃꯥꯟꯅꯕꯁꯤꯡꯗꯣ ꯌꯥꯝꯅ ꯈꯣꯏꯔꯥꯡꯅꯔꯤ꯫ ꯑꯁꯨꯝꯅ ꯃꯇꯝ ꯀꯌꯥ ꯗꯦꯕꯤ ꯂꯥꯠꯂꯛꯂꯤ꯫ ꯗꯦꯕꯤ ꯂꯥꯠꯂꯛꯄꯅ ꯕꯥꯂꯤ ꯍꯥꯡꯆꯤꯠꯅꯤ ꯍꯥꯏꯕ ꯅꯨꯃꯤꯠꯇꯨꯗ ꯃꯈꯣꯏ ꯃꯃꯥꯟꯅꯕ ꯄꯨꯟꯅ ꯄꯣꯠ ꯍꯨꯔꯥꯟꯕ ꯆꯠꯁꯤ ꯍꯥꯏꯗꯨꯅ ꯋꯥ ꯇꯥꯅꯔꯤ꯫ ꯃꯗꯨꯗ ꯃꯈꯣꯏ ꯈꯔꯅ ꯗꯦꯕꯤ ꯁꯪꯍꯧꯕ ꯑꯗꯨꯒ ꯈꯔꯅ ꯍꯨꯔꯥꯟꯕ ꯆꯠꯄ ꯍꯥꯏꯗꯨꯅ ꯄꯣꯔꯝ ꯁꯤꯟꯕ ꯂꯣꯏꯔꯗꯨꯅ ꯅꯨꯃꯤꯠ ꯇꯥꯕ ꯉꯥꯏꯈꯤ꯫ ꯅꯨꯃꯤꯠ ꯍꯦꯛ ꯇꯥꯕꯒ ꯃꯈꯣꯏ ꯃꯇꯝ ꯊꯦꯡꯕ ꯉꯥꯏꯕ ꯑꯣꯏꯅ ꯕꯣꯝꯕ꯭ꯂꯥ ꯊꯥꯈꯤ꯫ ꯃꯇꯝꯗꯨꯗꯗꯤ ꯍꯧꯖꯤꯛ ꯊꯥꯅꯔꯤꯕ ꯔꯣꯀꯦꯠ ꯕꯣꯝꯕ꯭ꯂꯥꯒꯁꯤ ꯑꯃꯠꯇ ꯊꯣꯛꯇꯦ, ꯂꯩ ꯍꯥꯏꯕ ꯐꯥꯎꯕ ꯈꯪꯗꯦ꯫ ꯃꯇꯝꯗꯨꯗ ꯊꯥꯅꯔꯛꯄꯗꯤ ꯇꯥꯏꯒꯔ ꯕꯣꯝꯕ꯭ꯂꯥ ꯍꯥꯏꯗꯅ ꯂꯨꯄꯥ 5 ꯄꯤꯕ 12 ꯍꯥꯟꯕ ꯑꯍꯨꯝ ꯃꯔꯤꯈꯛ ꯄꯣꯛꯈꯥꯏꯕ ꯑꯃ ꯂꯩꯔꯝꯃꯤ꯫ ꯃꯗꯨ ꯑꯣꯏꯅ ꯊꯥꯅꯔꯝꯃꯤ꯫ ꯍꯥꯏꯔꯤꯕ ꯇꯥꯏꯒꯔ ꯕꯣꯝꯕ꯭ꯂꯥ ꯍꯥꯏꯕꯗꯨ ꯊꯥꯗꯨꯅ ꯃꯇꯝ ꯊꯦꯡꯂꯛꯄ ꯉꯥꯏꯔꯝꯃꯤ꯫ ꯃꯇꯝꯗꯨ ꯃꯣꯕꯥꯏꯜꯒꯗꯨ ꯀꯅꯥ ꯑꯃꯠꯇ ꯄꯥꯏꯅꯗꯦ, ꯇꯤꯚꯤ ꯐꯥꯎꯕ ꯄꯥꯛꯅ ꯂꯩꯅꯗꯦ꯫ ꯑꯗꯨꯅ ꯄꯨꯡ ꯀꯌꯥ ꯇꯥꯔꯕꯒꯦ ꯍꯥꯏꯕꯁꯦ ꯌꯨꯝ ꯌꯨꯝꯗ ꯆꯪꯂꯒ ꯐꯛꯂꯥꯡ ꯘꯔꯤꯗ ꯌꯦꯡꯅꯔꯝꯃꯤ꯫ ꯃꯇꯝꯗꯨ ꯐꯅ ꯌꯥꯝꯅ ꯊꯦꯡꯂꯤ꯫ ꯄꯨꯡ ꯀꯌꯥ ꯇꯥꯔꯕꯖꯥꯠꯅꯣ ꯍꯥꯏꯕꯗꯨ ꯌꯦꯡꯂꯨꯅꯅꯕ ꯆꯟꯗꯣꯗꯨ ꯁꯨꯁꯤꯜꯒꯤ ꯃꯌꯨꯝꯗ ꯆꯪꯂꯛꯏ꯫ ꯃꯇꯝꯗꯨꯗ ꯁꯨꯁꯤꯜꯒꯤ ꯃꯄꯨꯗꯣ ꯔꯦꯗꯤꯑꯣ ꯇꯥꯔꯒ ꯂꯩꯔꯝꯃꯤ꯫ ꯃꯗꯨꯗ ꯆꯟꯗꯣꯅ, "ꯏꯄꯨ, ꯄꯨꯡ ꯀꯌꯥ ꯇꯥꯔꯦ?" ꯍꯥꯏꯗꯨꯅ ꯍꯪꯕꯗ, ꯏꯄꯨꯗꯨꯅ, "ꯈꯨꯡꯒꯪ ꯊꯧꯔꯝ ꯂꯣꯏꯈ꯭ꯔꯦ, 7:30ꯒꯤ ꯄꯥꯎꯅꯤ ꯇꯥꯔꯤꯕꯁꯦ, ꯑꯗꯨꯅ ꯍꯧꯖꯤꯛ ꯄꯨꯡ 7:30 ꯇꯥꯔꯦ" ꯍꯥꯏꯅ ꯈꯨꯝꯂꯛꯏ꯫ ꯃꯗꯨꯗ ꯆꯟꯗꯣꯅ, "ꯑꯗꯨꯗꯤ ꯏꯄꯨ, ꯄꯥꯎꯗꯨ ꯍꯦꯛ ꯂꯣꯏꯕꯒ 8 ꯇꯥꯗꯣꯏꯔꯥ?" ꯍꯥꯏꯅ ꯍꯪꯉꯤ꯫ ꯃꯗꯨꯗ ꯏꯄꯨꯗꯨꯅ, "ꯍꯣꯏ, ꯍꯣꯏ" ꯍꯥꯏꯅ ꯈꯨꯝꯂꯛꯏ꯫ ꯃꯁꯤꯗꯒꯤ ꯆꯟꯗꯣꯗꯨ ꯊꯣꯔꯛꯂꯦ, ꯑꯗꯨꯒ ꯄꯥꯎꯁꯦ ꯍꯦꯛ ꯂꯣꯏꯕꯒ 8 ꯇꯥꯔꯅꯤ ꯍꯥꯏꯌꯦ ꯍꯥꯏꯅ ꯃꯃꯥꯟꯅꯕꯁꯤꯡꯗ ꯄꯥꯎ ꯇꯝꯃꯤ꯫ ꯃꯁꯤꯗꯒꯤ ꯃꯈꯣꯏ ꯄꯥꯎ ꯑꯗꯨ ꯂꯣꯏꯕ ꯌꯥꯝꯅ ꯋꯥꯅ ꯉꯥꯏꯈꯤ꯫ ꯄꯥꯎꯗꯨ ꯍꯦꯛ ꯂꯣꯏꯕꯒ ꯁꯨꯁꯤꯜ, ꯆꯟꯗꯣ, ꯊꯦꯝꯕꯨꯡ, ꯔꯥꯃꯦꯁ ꯑꯃꯗꯤ ꯃꯈꯣꯏ ꯃꯃꯥꯟꯅꯕ ꯅꯤꯄꯥꯟ ꯄꯣꯠ ꯍꯨꯔꯥꯟꯕ ꯂꯥꯛꯂꯤ꯫ ꯃꯇꯝꯗꯨꯗ ꯃꯔꯨ ꯑꯣꯏꯅ ꯍꯨꯔꯥꯟꯕꯁꯦ ꯆꯨꯅꯤ꯫ ꯑꯗꯨꯅ ꯃꯈꯣꯏꯅ ꯍꯨꯔꯥꯟꯕ ꯂꯥꯛꯂꯤꯕꯁꯤꯁꯨ ꯆꯨꯅꯤ꯫ ꯃꯈꯣꯏꯅ ꯗꯨꯔꯒꯥ ꯄꯨꯖꯥ ꯁꯥꯔꯤꯕ ꯃꯐꯝ ꯑꯗꯨꯗꯒꯤ ꯈꯔ ꯆꯠꯂꯒ ꯂꯩꯕ ꯍꯦꯃꯟꯇ ꯀꯧꯕ ꯅꯨꯄꯥ ꯑꯃꯒꯤ ꯌꯨꯝꯗ ꯍꯧꯕ ꯆꯨ ꯑꯗꯣ ꯌꯥꯟꯕ ꯂꯥꯛꯏ꯫ ꯃꯈꯣꯏ ꯈꯔꯅ ꯃꯤ ꯌꯦꯡꯉꯤ, ꯑꯗꯨꯒ ꯃꯈꯣꯏ ꯈꯔꯅ ꯆꯨ ꯌꯥꯜꯂꯤ꯫ ꯆꯨ ꯌꯥꯟꯕꯒꯤ ꯃꯈꯣꯜꯗꯨ ꯇꯥꯔꯕ ꯃꯥꯜꯂꯦ꯫ ꯀꯀꯥ ꯍꯦꯃꯟꯇꯗꯨ ꯃꯄꯥꯟꯗ ꯊꯣꯔꯛꯏ, ꯑꯗꯨꯒ ꯀꯣꯏꯌꯦꯡ ꯌꯦꯡꯂꯛꯏ꯫ ꯑꯗꯨꯒ, "ꯍꯥꯏ ꯍꯥꯏ, ꯑꯅꯤꯗꯒꯤ ꯍꯦꯟꯅ ꯌꯥꯟꯒꯅꯨꯀꯣ, ꯅꯁꯛ ꯈꯪꯉꯤ!" ꯑꯁꯤ ꯍꯥꯏꯔꯝꯂꯒ ꯏꯃꯨꯡꯗ ꯆꯪꯈꯤ꯫ ꯃꯈꯣꯏ ꯃꯃꯥꯟꯅꯕꯁꯤꯡꯗꯣ ꯈꯤꯛ ꯈꯤꯛ ꯅꯣꯛꯂꯒ ꯆꯨ ꯑꯅꯤ ꯌꯥꯜꯂꯒ ꯍꯜꯂꯛꯂꯦ꯫ ꯑꯁꯨꯝꯅ ꯆꯨꯗꯣ ꯃꯈꯣꯏ 12ꯅ ꯆꯥꯔꯝꯃꯤ꯫ ꯆꯨ ꯄꯥꯝꯕꯤ ꯑꯅꯤꯗꯨ ꯃꯈꯣꯏ 12ꯅ ꯆꯥꯕꯗꯨꯗꯤ ꯃꯍꯥꯎ ꯐꯥꯎꯕ ꯈꯪꯍꯧꯗꯦ ꯍꯥꯏꯗꯨꯅꯤ꯫ ꯅꯨꯃꯤꯠꯇꯨꯒꯤ ꯑꯍꯤꯡꯗ ꯑꯃꯨꯛꯀ ꯆꯠꯁꯤ ꯍꯥꯏꯅꯗꯨꯅ ꯂꯩꯈꯤ꯫ ꯅꯨꯃꯤꯠꯇꯨꯒꯤ ꯑꯍꯤꯡꯒꯤ ꯃꯇꯝꯅꯤ꯫ ꯄꯨꯡꯗꯤ ꯈꯪꯗ꯭ꯔꯤ꯫ ꯃꯤꯆꯤꯛ ꯃꯤꯔꯥꯎ ꯈꯣꯜ ꯇꯥꯗ꯭ꯔꯕ ꯃꯇꯝꯅꯤ꯫ ꯂꯩꯀꯥꯏ ꯑꯗꯨꯗ ꯆꯨ ꯌꯥꯝꯅ ꯊꯥꯕ, ꯆꯨꯁꯨ ꯌꯥꯝꯅ ꯆꯥꯎꯕ ꯍꯥꯏꯔꯒꯗꯤ ꯏꯄꯨ ꯀꯣꯏꯔꯦꯡꯒꯤ ꯆꯨꯁꯤꯅꯤ꯫ ꯍꯥꯏꯔꯤꯕ ꯆꯨ ꯑꯗꯨ ꯑꯣꯏꯅ ꯍꯨꯔꯥꯟꯕ ꯆꯠꯂꯁꯤ ꯍꯥꯏꯅꯗꯨꯅ ꯍꯥꯟꯅꯒꯤ ꯃꯈꯣꯏ ꯅꯤꯄꯥꯟ ꯑꯗꯣ ꯑꯃꯨꯛ ꯂꯥꯛꯈꯤ꯫ ꯃꯇꯝꯗꯨ ꯌꯥꯝꯅ ꯏꯪꯉꯤ꯫ ꯍꯧꯖꯤꯛ 2022 ꯑꯁꯤꯗꯗꯤ ꯊꯣꯏꯅꯕꯨ ꯏꯪꯗ꯭ꯔꯤ꯫ 2002, 2003 ꯑꯗꯨꯋꯥꯏꯗꯗꯤ ꯃꯦꯔꯥ ꯊꯥꯒꯁꯤ ꯌꯥꯝꯅ ꯏꯪꯂꯕ ꯃꯇꯝꯅꯤ꯫ ꯑꯗꯨꯒꯨꯝꯂꯕ ꯏꯪꯂꯕ ꯑꯍꯤꯡ ꯑꯗꯨꯗ ꯃꯈꯣꯏ ꯃꯃꯥꯟꯅꯕ ꯅꯤꯄꯥꯟ ꯑꯗꯣ ꯆꯨ ꯍꯨꯔꯥꯟꯕ ꯏꯄꯨ ꯀꯣꯏꯔꯦꯡꯒꯤ ꯌꯨꯝꯗ ꯂꯥꯛꯏ꯫ ꯑꯁꯨꯝꯅ ꯂꯥꯛꯄꯗ ꯂꯝꯕꯤꯗ ꯍꯥꯏꯅꯩ꯫ ꯖꯦꯀꯤꯅ, "ꯍꯥꯏ, ꯃꯗꯨꯒꯤ ꯏꯄꯨ ꯀꯣꯏꯔꯦꯡꯗꯣ ꯂꯥꯏ ꯁꯥꯏꯅꯩ ꯍꯥꯏꯕꯅꯤꯀꯣ꯫ ꯍꯣꯔꯦꯟꯅꯦ, ꯑꯩꯈꯣꯏ ꯏꯄꯥꯏ ꯍꯧꯅꯤꯀꯣ꯫" ꯃꯗꯨꯗ ꯊꯦꯝꯕꯨꯡꯅ, "ꯌꯥꯔꯦꯗ, ꯊꯥꯎ ꯊꯨꯝ ꯌꯥꯔꯣꯏꯗꯕ ꯋꯥꯗꯣ ꯉꯥꯡꯒꯅꯨ, ꯇꯥꯅꯤꯡꯗ꯭ꯔꯦ꯫" ꯑꯁꯨꯝꯅ ꯉꯥꯡꯅ ꯉꯥꯡꯅ ꯂꯥꯛꯄꯅ ꯏꯄꯨ ꯀꯣꯏꯔꯦꯡꯒꯤ ꯌꯨꯝ ꯌꯧꯔꯤ꯫ ꯅꯨꯃꯤꯠꯇꯨꯗꯤ ꯏꯄꯨ ꯀꯣꯏꯔꯦꯡꯒꯤ ꯌꯥꯝꯅ ꯁꯥꯊꯤꯕ ꯍꯨꯏ ꯀꯥꯂꯨꯗꯣ ꯂꯩꯔꯝꯗꯦ꯫ ꯃꯥꯁꯨ ꯍꯨꯔꯥꯟꯕ ꯆꯠꯈꯤꯕ꯭ꯔꯥ ꯈꯪꯗꯦ꯫ ꯃꯈꯣꯏ ꯃꯌꯥꯝꯅ ꯍꯥꯏꯅꯩ, "ꯐꯔꯦꯗ, ꯃꯣꯏꯒꯤ ꯍꯨꯏ ꯀꯥꯂꯨꯁꯨ ꯂꯩꯇꯦ꯫ ꯄꯀꯥꯗ ꯆꯤꯅꯤ ꯅꯞꯄꯦꯍꯦ꯫ ꯆꯪꯉꯁꯤ, ꯆꯪꯉꯁꯤ꯫" ꯃꯁꯤ ꯍꯥꯏꯅꯗꯨꯅ ꯃꯈꯣꯏ ꯄꯔꯞ ꯄꯔꯞ ꯆꯨ ꯍꯧꯔꯤꯕ ꯍꯤꯡꯈꯣꯜ ꯑꯗꯨꯗ ꯆꯪꯁꯤꯜꯂꯛꯏ꯫ ꯃꯈꯣꯏꯅ ꯍꯦꯛ ꯆꯪꯕꯒ ꯀꯅꯥꯒꯨꯝꯕ ꯑꯃꯅ ꯈꯧꯗꯦꯝꯕꯒꯤ "ꯑꯍꯝ, ꯑꯍꯝ" ꯂꯥꯎꯕ ꯃꯈꯣꯜ ꯑꯃ ꯇꯥꯈꯤ꯫ ꯃꯗꯨꯗ ꯃꯈꯣꯏ ꯃꯌꯥꯝꯗꯣ ꯁ꯭ꯋꯥꯏ ꯂꯥꯎꯏ꯫ ꯑꯀꯣꯏꯕ ꯑꯗꯨꯗ ꯀꯣꯏꯌꯦꯡ ꯌꯦꯡꯉꯤ꯫ ꯑꯗꯨꯕꯨ ꯀꯅꯥꯁꯨ ꯂꯩꯕ ꯎꯗꯕꯗꯒꯤ ꯃꯈꯣꯏ ꯆꯨꯒꯤ ꯆꯨꯔꯤ ꯑꯗꯨꯗ ꯄꯔꯦꯡ ꯁꯥꯡꯅ ꯆꯪꯁꯤꯟꯗꯨꯅ ꯉꯥꯏꯍꯥꯛ ꯂꯨꯝꯂꯒ ꯂꯩ꯫ ꯇꯟꯖꯥ ꯑꯗꯨꯗ ꯏꯄꯨ ꯀꯣꯏꯔꯦꯡ ꯍꯣꯏꯒꯤ ꯑꯋꯥꯡ ꯊꯪꯕꯗ ꯂꯩꯔꯤꯕ ꯌꯦꯡꯒꯣꯟ ꯑꯗꯨꯒꯤ ꯃꯃꯥꯡ ꯁꯝꯂꯒ ꯀꯅꯥꯒꯨꯝꯕ ꯑꯃ ꯆꯠꯈꯤꯕꯗꯨ ꯆꯨ ꯃꯔꯨꯝꯗ ꯂꯨꯝꯂꯤꯕ ꯃꯈꯣꯏ ꯃꯃꯥꯟꯅꯕ ꯅꯤꯄꯥꯟ ꯑꯗꯨꯅ ꯎꯈꯤ꯫ ꯃꯗꯨ ꯎꯕꯗ ꯑꯃꯨꯛꯇꯣꯏꯕ ꯂꯣꯏꯔꯦ꯫ ꯃꯈꯣꯏ ꯃꯃꯥꯟꯅꯕ ꯅꯤꯄꯥꯟ ꯑꯗꯣ ꯃꯤꯍꯨꯟ ꯆꯦꯡꯒꯥ ꯆꯦꯡꯒꯨꯝ ꯂꯩ꯫ ꯃꯁꯥꯁꯤꯡꯗꯨ ꯁ꯭ꯋꯥꯏ ꯁ꯭ꯋꯥꯏ ꯖꯤꯡ ꯖꯤꯡ ꯏꯄꯨ ꯀꯣꯏꯔꯦꯡ ꯊꯣꯔꯛꯂꯕ ꯖꯥꯠꯂꯥ ꯍꯥꯏꯗꯨꯅ ꯆꯨꯈꯣꯡ ꯑꯗꯨꯗ ꯄꯥꯛꯊꯔꯒ ꯂꯩ꯫ ꯆꯨꯒꯤ ꯆꯨꯈꯣꯡ ꯑꯗꯣ ꯆꯨꯅꯥ ꯑꯀꯪꯕꯅ ꯄꯩꯗꯨꯅ ꯂꯩꯔꯤꯕꯅꯤ꯫ ꯑꯗꯨꯅ ꯈꯖꯤꯛꯇꯪ ꯂꯦꯡꯕꯗ ꯖꯨꯖꯥ ꯖꯨꯖꯥ ꯃꯈꯣꯜ ꯊꯣꯛꯀꯗꯧꯔꯤꯕꯅꯤ꯫ ꯑꯗꯨꯅ ꯃꯈꯣꯏ ꯃꯃꯥꯟꯅꯕꯁꯤꯡ ꯑꯗꯣ ꯑꯁꯥꯕ ꯃꯨꯔꯇꯤꯒꯨꯝ ꯇꯨꯃꯤꯟ ꯇꯨꯃꯤꯟ ꯂꯩꯅꯩ꯫ ꯇꯥꯟꯖꯥ ꯑꯗꯨꯗ ꯌꯦꯡꯒꯣꯟ ꯃꯃꯥꯡꯗ ꯁꯝꯃꯒ ꯆꯠꯈꯤꯕ ꯃꯤꯒꯤ ꯁꯛꯇꯝ ꯑꯗꯣ ꯑꯃꯨꯛꯀꯁꯨ ꯌꯦꯡꯒꯣꯟ ꯑꯗꯨꯒꯤ ꯃꯃꯥꯡꯗ ꯁꯝꯃꯒ ꯆꯠꯈꯤ꯫ ꯑꯗꯨꯕꯨ ꯌꯥꯝꯅ ꯉꯛꯄ ꯑꯃꯅ, ꯌꯦꯡꯒꯣꯟ ꯑꯗꯨ ꯂꯥꯜꯂꯒ ꯍꯦꯛ ꯆꯠꯈꯤꯕꯒ ꯌꯦꯡꯒꯣꯟ ꯂꯥꯟꯈꯤꯕ ꯃꯤꯁꯛ ꯑꯗꯣ ꯃꯐꯝ ꯈꯪꯗꯅ ꯍꯦꯛꯇ ꯃꯥꯡꯈꯤ, ꯎꯈꯤꯗꯦ꯫ ꯃꯗꯨꯅ ꯃꯔꯝ ꯑꯣꯏꯔꯒ ꯃꯈꯣꯏ ꯃꯃꯥꯟꯅꯕ ꯅꯤꯄꯥꯟꯗꯣ ꯆꯨ ꯑꯃꯠꯇ ꯌꯥꯟꯗꯕꯤ ꯃꯐꯝ ꯑꯗꯨꯗꯒꯤ ꯇꯨꯃꯤꯟ ꯇꯨꯃꯤꯟ ꯊꯣꯛꯅꯔꯛꯈꯤ꯫ ꯑꯁꯨꯝꯅ ꯃꯈꯣꯏꯅ ꯊꯣꯔꯛꯄꯗ ꯏꯄꯨ ꯀꯣꯏꯔꯦꯡꯗꯣ ꯃꯃꯥꯡ ꯊꯣꯡ ꯑꯗꯨ ꯍꯥꯡꯂꯒ ꯊꯣꯔꯛꯏ꯫ ꯃꯗꯨ ꯎꯕꯗ ꯃꯈꯣꯏ ꯅꯤꯄꯥꯟꯗꯣ ꯂꯩꯖꯕꯤ ꯊꯥꯗꯨꯅ ꯍꯣꯠꯇꯅ ꯆꯦꯟꯅꯔꯛꯏ꯫ ꯃꯈꯣꯏ ꯅꯤꯄꯥꯟꯅ ꯗꯨꯡ ꯗꯨꯡ ꯆꯦꯟꯕ ꯑꯗꯨꯗ ꯏꯄꯨ ꯀꯣꯏꯔꯦꯡꯅ, "ꯀꯅꯥ ꯀꯅꯥꯒꯤ ꯃꯆꯥꯁꯤꯡꯅꯣ? ꯂꯩꯔꯝꯃꯨ ꯈꯪꯒꯅꯤ, ꯁꯣꯔ ꯁꯠꯀꯦ" ꯍꯥꯏꯗꯨꯅ ꯂꯥꯎꯔꯛꯈꯤ꯫ ꯃꯗꯨ ꯇꯥꯕꯗ ꯃꯈꯣꯏ ꯃꯃꯥꯟꯅꯕꯁꯤꯡꯗꯣ ꯃꯥꯅ ꯃꯥꯅ ꯊꯣꯛꯄ ꯗꯨꯡ ꯗꯨꯡ ꯆꯦꯟꯅꯔꯛꯈꯤ꯫ ꯃꯈꯣꯏꯅ ꯑꯁꯨꯝ ꯆꯦꯜꯂꯛꯄꯗ ꯗꯨꯔꯒꯥ ꯄꯨꯖꯥ ꯃꯐꯝ ꯌꯧꯔꯤ꯫ ꯃꯈꯣꯏ ꯃꯌꯥꯝꯗꯣ ꯁꯣꯔ ꯊꯕꯦꯠ ꯊꯕꯦꯠ ꯍꯣꯟꯗꯨꯅ ꯆꯦꯟꯁꯤꯟꯅꯔꯛꯏ꯫ ꯃꯈꯣꯏꯅ ꯑꯁꯨꯝꯅ ꯆꯦꯟꯁꯤꯟꯅꯔꯛꯄꯗ ꯍꯥꯟꯅ ꯗꯦꯕꯤ ꯁꯪꯕꯒꯤ ꯂꯩꯍꯧꯕ ꯃꯈꯣꯏꯁꯤꯡ ꯑꯗꯨꯅ "ꯀꯩꯗꯧꯔꯦ, ꯀꯩꯗꯧꯔꯦ?" ꯍꯥꯏꯗꯨꯅ ꯍꯪꯅꯔꯛꯏ꯫ ꯃꯗꯨꯗ ꯍꯨꯔꯥꯟꯕ ꯆꯠꯂꯨꯕ ꯃꯈꯣꯏ ꯅꯤꯄꯥꯟ ꯑꯗꯨꯅ ꯊꯧꯗꯣꯛ ꯄꯨꯝꯅꯃꯛ ꯇꯝꯃꯤ꯫ ꯑꯁꯨꯝꯅ ꯋꯥꯔꯤ ꯁꯥꯟꯅꯔꯛꯄꯗ ꯃꯈꯣꯏ ꯃꯈꯣꯏꯅ ꯆꯦꯜꯂꯛꯄꯒꯤ ꯃꯑꯣꯡ ꯃꯇꯧ ꯑꯗꯣ ꯇꯝꯗꯨꯅ ꯅꯣꯛꯅꯔꯤ꯫ ꯑꯁꯨꯝꯅ ꯋꯥꯔꯤ ꯁꯥꯟꯅꯔꯛꯄꯗ ꯁꯨꯁꯤꯜ ꯌꯥꯎꯔꯝꯗ꯭ꯔꯦ꯫ ꯃꯁꯤꯗꯒꯤ ꯃꯈꯣꯏꯅ ꯃꯈꯣꯏꯒ ꯍꯨꯔꯥꯟꯕ ꯆꯠꯃꯤꯟꯅꯕ ꯁꯨꯁꯤꯜꯗꯨ ꯌꯥꯎꯔꯛꯇ꯭ꯔꯦ ꯈꯪꯂꯛꯄꯗ ꯃꯈꯣꯏ ꯁ꯭ꯋꯥꯏ ꯂꯥꯎꯏ꯫ ꯅꯣꯛ ꯈꯦꯔꯝꯕ ꯃꯌꯥꯝꯗꯣ ꯀꯃꯥꯏ ꯇꯧꯁꯤꯒꯦ, ꯀꯃꯥꯏ ꯇꯧꯁꯤꯒꯦ ꯍꯥꯏꯗꯨꯅ ꯌꯥ ꯌꯥ ꯂꯥꯎꯅꯔꯛꯏ꯫ ꯃꯁꯤꯗꯒꯤ ꯃꯈꯣꯏꯅ ꯁꯨꯁꯤꯜꯗ ꯃꯈꯣꯏꯗ ꯐꯥꯒꯤ ꯇꯧꯔꯤꯕ ꯖꯥꯠꯂꯥ ꯍꯥꯏꯗꯨꯅ ꯗꯦꯕꯤ ꯂꯥꯠꯂꯤꯕ ꯁꯪꯒꯣꯏ ꯑꯗꯨꯒꯤ ꯑꯀꯣꯏꯕꯗ ꯁꯨꯁꯤꯜ, ꯁꯨꯁꯤꯜ ꯀꯧꯗꯨꯅ ꯀꯣꯏꯌꯦꯡ ꯌꯦꯡꯉꯤ, ꯀꯣꯏꯊꯤ ꯊꯤꯈꯤ꯫ ꯑꯗꯨꯕꯨ ꯀꯅꯥ ꯑꯃꯠꯇ ꯈꯨꯝꯂꯛꯈꯤꯗꯦ꯫ ꯃꯁꯤꯗꯒꯤ ꯃꯈꯣꯏ ꯄꯨꯂꯞ ꯍꯧꯅꯗꯨꯅ ꯁꯨꯁꯤꯜꯕꯨ ꯊꯤꯕ ꯂꯥꯛꯈꯤ꯫ ꯃꯈꯣꯏꯅ ꯁꯨꯁꯤꯜ ꯊꯤꯕ ꯂꯥꯛꯂꯤꯕꯁꯦ ꯑꯇꯩꯗ ꯅꯠꯇꯦ, ꯏꯄꯨ ꯀꯣꯏꯔꯦꯡ ꯍꯣꯏꯗꯅꯤ꯫ ꯏꯐꯣꯡ ꯐꯣꯡꯅ ꯊꯤꯕꯁꯨ ꯌꯥꯕ ꯅꯠꯇ, ꯃꯈꯣꯏ ꯃꯃꯥꯟꯅꯕꯁꯤꯡ ꯑꯗꯣ ꯃꯊꯥ ꯌꯥꯝꯅ ꯁꯥꯟꯅꯈꯤ꯫ ꯑꯁꯨꯝꯅ ꯃꯈꯣꯏ ꯄꯨꯂꯞ ꯁꯨꯁꯤꯜꯕꯨ ꯊꯤꯕ ꯑꯣꯏꯅ ꯏꯄꯨ ꯀꯣꯏꯔꯦꯡ ꯍꯣꯏꯒꯤ ꯌꯨꯝꯗ ꯂꯥꯛꯄꯗ, ꯁꯨꯁꯤꯜꯗꯣ ꯃꯇꯣꯝꯇ ꯑꯃꯝꯕ ꯃꯔꯛ ꯑꯗꯨꯗ ꯃꯣꯃꯣꯟ ꯃꯣꯃꯣꯟ ꯅꯣꯛꯂꯒ ꯂꯥꯛꯏ꯫ ꯃꯗꯨꯗ ꯃꯈꯣꯏ ꯃꯃꯥꯟꯅꯕ ꯃꯌꯥꯝꯅ ꯆꯦꯟꯁꯤꯟꯗꯨꯅ, "ꯅꯪ ꯉꯁꯥꯏꯗꯒꯤ ꯀꯗꯥꯏꯗ ꯂꯩꯔꯨꯒꯦ?" ꯍꯥꯏꯗꯨꯅ ꯍꯪꯉꯤ꯫ ꯃꯗꯨꯗ ꯁꯨꯁꯤꯜꯗꯤ ꯋꯥꯁꯨ ꯑꯃꯠꯇ ꯉꯥꯡꯗꯦ, ꯅꯣꯛꯐꯦꯠ ꯅꯣꯛꯐꯦꯠ ꯃꯃꯥꯟꯅꯕꯁꯤꯡ ꯑꯗꯨꯗ ꯌꯦꯡꯉꯒ ꯑꯗꯨꯝ ꯂꯩ꯫ ꯑꯗꯨꯒ ꯃꯁꯥꯗ ꯐꯤꯁꯨ ꯑꯃꯠꯇ ꯊꯣꯡꯗꯦ꯫ ꯑꯗꯨꯒ ꯃꯥꯒꯤ ꯃꯁꯥꯗ ꯆꯨꯅ ꯌꯥꯠꯄꯒꯤ ꯃꯩ ꯃꯩꯁꯨ ꯌꯥꯝꯅ ꯆꯠꯂꯤ, ꯄꯥꯏꯕꯗ ꯈꯪꯉꯤ꯫ ꯃꯁꯤꯗꯒꯤ ꯃꯈꯣꯏ ꯃꯃꯥꯟꯅꯕ ꯃꯌꯥꯝꯅ ꯗꯨꯔꯒꯥ ꯄꯨꯖꯥ ꯃꯐꯝꯗ ꯄꯨꯁꯤꯜꯂꯛꯂꯒ ꯃꯐꯤ ꯃꯔꯣꯟ ꯁꯦꯠꯆꯤꯜꯂꯤ꯫ ꯑꯗꯨꯒ ꯇꯨꯝꯅꯅꯕ ꯍꯥꯏꯔꯝꯃꯤ꯫ ꯑꯗꯨꯕꯨ ꯁꯨꯁꯤꯜꯗꯤ ꯁꯨꯡꯇꯨꯝ ꯇꯨꯝꯃꯨ ꯌꯥꯈꯤꯗꯦ꯫ ꯃꯥꯅ ꯊꯣꯛꯄ ꯆꯣꯏꯔꯣꯟ ꯄꯥꯔꯣꯟ ꯂꯣꯟꯗꯨꯅ ꯄꯪꯅꯣꯛꯇ ꯅꯣꯛꯇꯨꯅ ꯂꯩꯈꯤ꯫ ꯃꯁꯤꯗꯒꯤ ꯃꯈꯣꯏ ꯃꯃꯥꯟꯅꯕ ꯃꯌꯥꯝꯅ ꯁꯨꯁꯤꯜꯗꯣ ꯐꯩꯖꯨꯞ ꯁꯨꯞꯆꯤꯟꯗꯨꯅ ꯅꯝꯗꯨꯅ ꯇꯨꯝꯍꯜꯂꯤ꯫ ꯃꯁꯤꯗꯒꯤ ꯁꯨꯁꯤꯜꯗꯣ ꯇꯨꯃꯤꯟꯅ ꯂꯩꯈ꯭ꯔꯦ꯫ ꯃꯍꯥꯛꯅ ꯇꯨꯃꯤꯟꯅ ꯂꯩꯈꯤꯕ ꯑꯗꯨꯗ ꯃꯃꯥꯟꯅꯕ ꯃꯌꯥꯝ ꯑꯗꯨꯁꯨ ꯃꯊꯪ ꯃꯊꯪ ꯇꯨꯃꯤꯟ ꯇꯨꯃꯤꯟ ꯑꯁꯨꯃꯛ ꯑꯍꯤꯡ ꯑꯗꯨꯝ ꯍꯧꯈ꯭ꯔꯦ꯫ ꯃꯊꯪꯒꯤ ꯅꯣꯡꯉꯥꯟꯕꯗ ꯃꯈꯣꯏ ꯃꯃꯥꯟꯅꯕ ꯃꯌꯥꯝꯅ ꯍꯧꯒꯠꯂꯛꯄꯗ ꯁꯨꯁꯤꯜꯗꯣ ꯂꯩꯔꯝꯗ꯭ꯔꯦ꯫ ꯃꯇꯝꯗꯣ ꯑꯌꯨꯛꯀꯤ ꯄꯨꯡ 5 ꯈꯔ ꯍꯦꯜꯂꯤ꯫ ꯏꯪꯕꯁꯨ ꯌꯥꯝꯅ ꯏꯪꯉꯤ꯫ ꯃꯈꯣꯏ ꯃꯌꯥꯝꯅ ꯍꯧꯒꯠꯂꯛꯄꯗ ꯁꯨꯁꯤꯜ ꯂꯩꯔꯝꯗꯕꯗꯒꯤ ꯃꯈꯣꯏ ꯂꯣꯏꯅꯃꯛ ꯍꯧꯒꯠꯅꯗꯨꯅ ꯁꯨꯁꯤꯜ ꯊꯤꯕ ꯍꯧꯔꯛꯏ꯫ ꯑꯗꯨꯕꯨ ꯁꯨꯁꯤꯜꯗꯤ ꯊꯤꯕ ꯐꯪꯂꯝꯗꯦ꯫ ꯃꯈꯣꯏꯅ ꯑꯁꯨꯝ ꯁꯨꯁꯤꯜ ꯊꯤꯔꯛꯄꯗ ꯏꯄꯨ ꯀꯣꯏꯔꯦꯡꯒ ꯊꯦꯡꯅꯔꯦ꯫ ꯃꯗꯨꯗ ꯃꯈꯣꯏ ꯃꯃꯥꯟꯅꯕꯁꯤꯡꯗꯣ ꯆꯦꯟꯒꯦ ꯇꯧꯏ꯫ ꯃꯗꯨꯗ ꯏꯄꯨ ꯀꯣꯏꯔꯦꯡꯅ "ꯆꯦꯟꯒꯅꯨ, ꯆꯦꯟꯒꯅꯨ" ꯍꯥꯏꯅ ꯈꯥꯝꯂꯝꯃꯤ꯫ ꯑꯗꯨꯒ "ꯅꯈꯣꯏ ꯉꯔꯥꯡ ꯑꯩꯒꯤꯗ ꯍꯨꯔꯥꯟꯕ ꯂꯥꯛꯑꯝꯕ꯭ꯔꯥ?" ꯍꯥꯏꯗꯨꯅ ꯍꯪꯂꯛꯏ꯫ ꯃꯗꯨꯗ ꯃꯈꯣꯏ ꯃꯃꯥꯟꯅꯕꯁꯤꯡꯅ "ꯎꯝ" ꯍꯥꯏꯗꯨꯅ ꯈꯨꯝꯃꯤ꯫ ꯋꯥ ꯑꯗꯨ ꯇꯥꯕꯗ ꯏꯄꯨ ꯀꯣꯏꯔꯦꯡꯅ, "ꯑꯣꯟꯊꯣꯛꯄꯅꯤꯗ, ꯑꯗꯣ ꯅꯈꯣꯏꯒꯤ ꯅꯔꯛꯇ ꯀꯅꯥ ꯃꯥꯡꯕ ꯌꯥꯎꯏ ꯍꯥꯏꯗꯨꯅ ꯍꯪꯂꯛꯄꯗ ꯊꯦꯝꯕꯨꯡꯅ ꯁꯨꯁꯤꯜ ꯃꯥꯡꯈ꯭ꯔꯦ ꯍꯥꯏꯗꯨꯅ ꯏꯄꯨ ꯀꯣꯏꯔꯦꯡꯗ ꯍꯥꯏꯔꯝꯃꯤ꯫ ꯃꯗꯨꯗ ꯏꯄꯨ ꯀꯣꯏꯔꯦꯡꯅ, "ꯐꯔꯦ ꯐꯔꯦ, ꯑꯩꯒꯤꯗ ꯅꯈꯣꯏ ꯂꯣꯏꯅ ꯆꯠꯂꯨꯁꯤ꯫ ꯋꯥꯐꯝ ꯑꯁꯦ ꯅꯈꯣꯏ ꯂꯩꯀꯥꯏ ꯑꯁꯤꯗ ꯑꯃꯠꯇ ꯍꯥꯏꯗꯣꯛꯄ ꯌꯥꯗꯦ꯫ ꯍꯦꯛ ꯍꯥꯏꯗꯣꯛꯄꯗ ꯅꯈꯣꯏ ꯁꯣꯔ ꯁꯠꯀꯗꯕꯅꯤ" ꯍꯥꯏꯗꯨꯅ ꯀꯤꯍꯜꯂꯛꯏ꯫ ꯃꯁꯤꯗꯒꯤ ꯃꯈꯣꯏ ꯍꯣꯏ ꯍꯥꯏꯗꯨꯅ ꯏꯄꯨ ꯀꯣꯏꯔꯦꯡꯒꯤ ꯃꯌꯨꯝꯗ ꯂꯥꯛꯈꯤ꯫ ꯃꯈꯣꯏ ꯃꯃꯥꯟꯅꯕ 11ꯗꯨ ꯏꯄꯨ ꯀꯣꯏꯔꯦꯡꯒꯤ ꯌꯨꯝ ꯌꯧꯗꯨꯅ ꯃꯈꯣꯏꯒꯤ ꯃꯥꯡꯒꯣꯜꯒꯤ ꯙꯥꯔꯤꯗ ꯌꯥꯟꯊꯔꯒ ꯄꯔꯦꯡ ꯁꯥꯡꯅ ꯐꯝꯃꯤ꯫ ꯃꯁꯤꯗꯒꯤ ꯏꯄꯨ ꯀꯣꯏꯔꯦꯡꯅ ꯏꯃꯨꯡꯗꯒꯤ ꯀꯔꯤ ꯀꯔꯤꯅꯣ ꯃꯅꯥ ꯈꯔ ꯄꯨꯊꯣꯔꯛꯂꯒ ꯃꯈꯣꯏꯒꯤ ꯁꯨꯃꯥꯡꯗ ꯂꯥꯏ ꯑꯃ ꯈꯣꯏꯔꯝꯃꯤ꯫ ꯃꯇꯝꯗꯨ ꯑꯌꯨꯛꯀꯤ ꯄꯨꯡ 6 ꯇꯥꯁꯤꯜꯂꯛꯂꯤ꯫ ꯃꯤꯁꯨ ꯂꯣꯏꯅ ꯍꯧꯒꯠꯅꯔꯛꯂꯤ꯫ ꯑꯁꯨꯝꯅ ꯏꯄꯨ ꯀꯣꯏꯔꯦꯡꯅ ꯂꯥꯏ ꯈꯣꯏꯔꯝꯕꯗꯒꯤ ꯁꯨꯁꯤꯜꯗꯣ ꯏꯄꯨ ꯀꯣꯏꯔꯦꯡ ꯍꯣꯏꯒꯤ ꯁꯪꯒꯣꯏꯒꯤ ꯃꯅꯤꯡꯗ ꯂꯩꯕ ꯂꯝꯕꯤ ꯑꯗꯣꯝꯗꯒꯤ ꯂꯥꯛꯏ꯫ ꯑꯗꯨꯒ ꯏꯄꯨ ꯀꯣꯏꯔꯦꯡꯒꯤ ꯃꯅꯥꯛꯇ ꯐꯝꯂꯒ ꯂꯩ꯫ ꯃꯗꯨꯗ ꯏꯄꯨ ꯀꯣꯏꯔꯦꯡꯅ ꯉꯁꯥꯏꯗꯒꯤ ꯀꯗꯥꯏꯗ ꯂꯩ ꯍꯥꯏꯗꯨꯅ ꯆꯩꯈꯤ꯫ ꯃꯗꯨꯗ ꯁꯨꯁꯤꯜꯅ ꯃꯃꯥꯡꯒꯤ ꯂꯦꯡꯗꯣꯛ ꯄꯜꯂꯤꯗ ꯃꯈꯣꯏꯒ ꯁꯥꯟꯅꯔꯒ ꯂꯩꯔꯨꯕꯅꯤ ꯍꯥꯏꯅ ꯈꯨꯝꯂꯛꯏ꯫ ꯁꯨꯁꯤꯜꯅ ꯃꯈꯣꯏꯒ ꯁꯥꯟꯅꯔꯒ ꯂꯩꯔꯨꯕꯅꯤ ꯍꯥꯏꯔꯤꯕꯁꯤ ꯀꯅꯥꯅꯣ ꯍꯥꯏꯕ ꯃꯈꯣꯏ ꯃꯃꯥꯟꯅꯕ 11 ꯑꯗꯨꯗꯤ ꯈꯪꯗꯦ꯫ ꯑꯗꯨꯕꯨ ꯏꯄꯨ ꯀꯣꯏꯔꯦꯡꯗꯤ ꯈꯪꯕ ꯃꯥꯜꯂꯤ꯫ "ꯎꯝ" ꯍꯥꯏꯗꯨꯅ ꯇꯨꯃꯤꯟꯅ ꯃꯨꯔꯨꯝ ꯃꯨꯔꯨꯝ ꯁꯣꯜꯂꯤ꯫ ꯃꯁꯤꯒꯤ ꯃꯇꯨꯡ ꯏꯄꯨ ꯀꯣꯏꯔꯦꯡꯅ ꯂꯩꯋꯥ ꯁꯣꯜꯂꯒ ꯁꯨꯁꯤꯜꯒꯤ ꯃꯁꯥꯗ ꯏꯁꯤꯡ ꯈꯔ ꯈꯤꯛꯏ꯫ ꯃꯁꯤꯗꯒꯤ ꯁꯨꯁꯤꯜꯗꯣ ꯍꯤꯛ ꯍꯤꯛ ꯍꯥꯏꯅ ꯊꯒꯦꯛꯂꯛꯏ꯫ ꯑꯗꯨꯒ ꯂꯣꯡꯅ ꯍꯥꯏꯊꯔꯛꯏ꯫ ꯃꯗꯨꯗ ꯃꯈꯣꯏ ꯃꯃꯥꯟꯅꯕ 11 ꯑꯗꯣ ꯆꯦꯟꯁꯤꯜꯂꯛꯏ꯫ ꯑꯗꯨꯒ "ꯁꯨꯁꯤꯜ, ꯁꯨꯁꯤꯜ" ꯍꯥꯏꯅ ꯀꯧꯈꯤ꯫ ꯃꯗꯨꯗ ꯁꯨꯁꯤꯜꯗꯣ ꯇꯞꯅ ꯃꯃꯤꯠ ꯄꯥꯡꯊꯣꯔꯛꯏ꯫ ꯑꯗꯨꯒ ꯁꯨꯁꯤꯜꯅ "ꯑꯩ ꯀꯩꯗꯧꯈ꯭ꯔꯒꯦ?" ꯍꯥꯏꯗꯨꯅ ꯍꯪꯂꯛꯏ꯫ ꯃꯗꯨꯗ ꯏꯄꯨ ꯀꯣꯏꯔꯦꯡꯅ, "ꯅꯈꯣꯏ ꯌꯥꯔꯦ, ꯌꯥꯔꯦ, ꯅꯌꯨꯝ ꯅꯌꯨꯝꯗ ꯍꯜꯂꯣ꯫ ꯑꯗꯨꯒꯅꯦ ꯍꯥꯏ, ꯀꯅꯥ ꯑꯃꯠꯇꯗ ꯊꯧꯗꯣꯛ ꯑꯁꯦ ꯍꯥꯏꯗꯣꯛꯄ ꯌꯥꯗꯦꯀꯣ" ꯑꯁꯤ ꯍꯥꯏꯅ ꯍꯥꯏꯔꯛꯈꯤ꯫ ꯃꯗꯨꯗ ꯃꯈꯣꯏ ꯃꯃꯥꯟꯅꯕꯁꯤꯡꯅꯁꯨ ꯍꯣꯏ ꯍꯥꯏꯔꯝꯂꯒ ꯃꯈꯣꯏ 12 ꯄꯨꯟꯅ ꯊꯣꯔꯛꯂꯤ꯫ ꯑꯁꯨꯝꯅ ꯃꯈꯣꯏꯅ ꯂꯝꯕꯤꯗ ꯂꯥꯛꯄꯗ ꯁꯨꯁꯤꯜꯗ ꯃꯌꯥꯝꯅ "ꯅꯪ ꯉꯔꯥꯡ ꯀꯗꯥꯏꯗ ꯆꯠꯂꯨꯕꯒꯦ?" ꯍꯥꯏꯅ ꯍꯪꯉꯤ꯫ ꯃꯗꯨꯗ ꯁꯨꯁꯤꯜꯅ, "ꯑꯩꯗꯤ ꯅꯈꯣꯏꯒ ꯃꯅꯤꯡ ꯂꯧꯕꯨꯛꯂꯣꯝꯗ ꯏꯄꯨ ꯀꯣꯏꯔꯦꯡꯒ ꯇꯥꯟꯅꯔꯛꯄꯗꯒꯤ ꯆꯦꯜꯂꯤꯕꯗꯨꯗꯤ" ꯍꯥꯏꯅ ꯈꯨꯝꯂꯛꯏ꯫ ꯃꯗꯨꯗ ꯃꯌꯥꯝꯅ, "ꯑꯦ, ꯑꯩꯈꯣꯏꯒ ꯄꯨꯟꯅ ꯆꯦꯜꯂꯦ ꯍꯥꯏꯕ? ꯀꯗꯥꯏꯗ ꯆꯦꯜꯂꯤꯕ?" ꯍꯥꯏꯅ ꯍꯪꯉꯨꯕꯗ ꯁꯨꯁꯤꯜꯅ ꯍꯥꯏꯔꯛꯏ, ꯑꯩꯒ ꯅꯈꯣꯏꯒ ꯉꯔꯥꯡ ꯅꯨꯡꯗꯥꯡ ꯑꯁꯤ ꯏꯄꯨ ꯀꯣꯏꯔꯦꯡ ꯍꯣꯏꯗ ꯆꯨ ꯍꯨꯔꯥꯟꯕ ꯆꯠꯂꯤꯗꯅ꯫ ꯑꯗꯨꯗ ꯑꯩꯈꯣꯏꯅ ꯏꯄꯨ ꯀꯣꯏꯔꯦꯡꯒꯤ ꯌꯦꯡꯒꯣꯟ ꯃꯃꯥꯡꯗ ꯃꯤ ꯑꯃ ꯂꯤꯄꯠ ꯂꯤꯄꯠ ꯆꯠꯄꯗꯒꯤ ꯑꯩꯈꯣꯏ ꯆꯦꯟꯅꯔꯛꯈꯤꯗꯅ꯫ ꯑꯗꯨꯗ ꯑꯩꯈꯣꯏꯅ ꯆꯦꯜꯂꯛꯄꯗ ꯏꯄꯨ ꯀꯣꯏꯔꯦꯡꯗꯣ ꯊꯣꯡꯒꯥꯟꯗ ꯊꯠꯂꯒ ꯂꯩꯔꯝꯕꯗꯒꯤ ꯑꯩꯈꯣꯏ ꯃꯅꯤꯡ ꯂꯧꯕꯨꯛꯂꯣꯝꯗ ꯆꯦꯟꯊꯔꯤꯗꯨꯗꯤ꯫ ꯑꯗꯨꯗ ꯏꯄꯨ ꯀꯣꯏꯔꯦꯡꯅ ꯑꯩꯁꯦ ꯐꯥꯈꯤ꯫ ꯑꯗꯨꯒ ꯐꯨꯕꯗꯒꯤ ꯑꯩꯅ ꯅꯥꯟꯊꯣꯛꯅꯅꯕ ꯍꯣꯠꯅꯕꯗ ꯑꯩꯒꯤ ꯐꯨꯔꯤꯠꯁꯨ ꯈꯣꯡꯒ꯭ꯔꯥꯎꯁꯨ ꯃꯥꯅ ꯂꯣꯏꯅ ꯂꯧꯊꯣꯛꯈꯤ꯫ ꯑꯗꯨꯒ ꯑꯩꯅ ꯅꯥꯟꯊꯣꯛꯑꯒ ꯐꯨꯔꯤꯠ ꯈꯣꯡꯒ꯭ꯔꯥꯎꯗꯨ ꯃꯉꯣꯟꯗꯒꯤ ꯃꯨꯜꯂꯒ ꯆꯦꯜꯂꯛꯄꯗ ꯏꯄꯨ ꯀꯣꯏꯔꯦꯡꯒꯤ ꯂꯩꯀꯥꯏꯒꯤ ꯃꯤ ꯈꯔꯅ ꯑꯩꯁꯦ ꯐꯥꯔꯒ ꯍꯥꯠꯂꯗꯕꯅꯤ ꯍꯥꯏꯗꯅ ꯌꯨꯝ ꯑꯃꯗ ꯄꯨꯁꯤꯜꯂꯒ ꯊꯝꯃꯤ꯫ ꯃꯗꯨꯗꯒꯤ ꯃꯈꯣꯏ ꯉꯥꯏꯍꯥꯛ ꯂꯩꯔꯝꯃꯒ ꯇꯨꯝꯈꯤ꯫ ꯇꯥꯟꯖꯥꯗꯨꯗ ꯏꯄꯨ ꯀꯣꯏꯔꯦꯡꯗꯣ ꯆꯩꯁꯥꯡ ꯑꯃ ꯄꯥꯏꯔꯒ ꯑꯩꯕꯨ ꯐꯨꯅꯅꯕ ꯂꯥꯛꯄꯗꯒꯤ ꯑꯩ ꯀꯟꯅ ꯆꯦꯟꯈꯤ꯫ ꯑꯩꯅ ꯆꯦꯜꯂꯛꯄꯗ ꯅꯈꯣꯏ ꯊꯦꯡꯅꯕꯗꯒꯤ ꯁꯥꯟꯅꯁꯤ ꯍꯥꯏꯗꯅ ꯑꯩꯈꯣꯏ ꯄꯨꯟꯅ ꯁꯥꯟꯅꯔꯒ ꯂꯩꯔꯤꯉꯩ ꯏꯃꯥꯅ ꯀꯧꯔꯛꯄꯗꯒꯤ ꯑꯩ ꯆꯠꯂꯦ꯫ ꯑꯗꯒꯤ ꯑꯩ ꯏꯃꯥꯒꯤ ꯃꯅꯥꯛ ꯌꯧꯔꯒ ꯇꯨꯝꯅꯤꯡꯂꯛꯇꯅ ꯑꯗꯨꯝ ꯇꯨꯝꯃꯦ꯫ ꯑꯩꯅ ꯃꯤꯀꯞ ꯊꯣꯔꯛꯄꯗ ꯅꯣꯏꯁꯦ ꯏꯅꯥꯛꯇ ꯂꯩꯔꯝꯃꯤ꯫ ꯑꯗꯒꯤ ꯑꯩꯈꯣꯏ ꯂꯥꯛꯏꯁꯤꯅꯤ꯫" ꯁꯨꯁꯤꯜꯒꯤ ꯋꯥꯗꯨ ꯇꯥꯕꯗ ꯃꯈꯣꯏ ꯃꯃꯥꯟꯅꯕ 11 ꯑꯗꯨꯅ ꯈꯪꯂꯤ, ꯁꯨꯁꯤꯜꯁꯦ ꯏꯄꯨ ꯀꯣꯏꯔꯦꯡꯒꯤ ꯚꯨꯠ ꯑꯗꯨꯅ ꯃꯈꯜ ꯃꯈꯜꯒꯤ ꯁꯥꯌꯣꯟ ꯂꯧꯗꯨꯅ ꯀꯣꯏꯆꯦꯟ ꯆꯦꯜꯂꯨꯔꯦ ꯍꯥꯏꯕ ꯈꯪꯈꯤ꯫ ꯑꯗꯨꯒ ꯃꯍꯥꯛꯅ ꯑꯩꯈꯣꯏꯒ ꯁꯥꯟꯅꯩ, ꯏꯄꯨ ꯀꯣꯏꯔꯦꯡꯅ ꯐꯥꯏ ꯍꯥꯏꯔꯤꯕ ꯃꯐꯝ ꯑꯗꯣ ꯏꯄꯨ ꯀꯣꯏꯔꯦꯡꯒꯤ ꯆꯨ ꯍꯧꯔꯤꯕ ꯃꯐꯝ ꯑꯗꯨꯗ ꯃꯍꯥꯛꯅ ꯀꯣꯏꯆꯦꯟ ꯆꯦꯟꯕꯅꯤ ꯍꯥꯏꯕ ꯈꯪꯂꯤ꯫ ꯃꯔꯝ ꯑꯗꯨꯅꯅꯤ ꯃꯍꯥꯛꯀꯤ ꯃꯁꯥꯗ ꯆꯨꯒꯤ ꯃꯅꯥꯅ ꯈꯦꯠꯄꯒꯤ ꯃꯔꯝ ꯃꯔꯝ ꯇꯥꯔꯤꯕꯗꯨ꯫ ꯑꯁꯦꯡꯕꯃꯛꯅꯤ, ꯂꯥꯏꯅ ꯆꯦꯟꯕ ꯃꯤ ꯈꯨꯗꯤꯡꯃꯛ ꯁꯨꯁꯤꯜꯗ ꯊꯣꯛꯂꯤꯕ ꯑꯁꯤꯒꯨꯝꯅ ꯃꯃꯥ ꯁꯥꯔꯒ ꯆꯦꯟꯕ, ꯃꯄꯥ ꯁꯥꯔꯒ ꯆꯦꯟꯕ, ꯀꯅꯥꯒꯨꯝꯕ ꯑꯃꯒꯤ ꯁꯛꯇꯝ ꯂꯧꯗꯨꯅ ꯑꯃꯨꯛꯇ ꯑꯁ꯭ꯋꯥꯏ ꯐꯥꯎꯕ ꯊꯤꯟꯕꯤꯌꯨ ꯍꯥꯏꯔꯒ ꯆꯦꯟꯕ, ꯃꯈꯜ ꯃꯈꯜ ꯀꯌꯥꯗ ꯚꯨꯠꯁꯤꯡ ꯑꯃꯗꯤ ꯂꯥꯏꯁꯤꯡꯅ ꯆꯦꯜꯂꯤ꯫ ꯃꯈꯣꯏ ꯃꯃꯥꯟꯅꯕ 12 ꯑꯗꯨꯅ ꯋꯥꯔꯤ ꯁꯥꯟꯅ ꯁꯥꯟꯅ ꯂꯥꯛꯄꯗ ꯃꯈꯣꯏꯒꯤ ꯃꯌꯥꯝꯕꯁꯤꯡ ꯑꯗꯣ ꯊꯦꯡꯅꯔꯤ꯫ ꯃꯈꯣꯏꯗꯤ ꯋꯥꯀꯤꯡ ꯆꯠꯂꯨꯕꯒꯤ ꯍꯜꯂꯛꯄꯅꯤ꯫ ꯃꯈꯣꯏꯁꯨ ꯗꯨꯔꯒꯥ ꯄꯨꯖꯥ ꯂꯥꯛꯂꯤ, ꯑꯗꯨꯅ ꯃꯈꯣꯏ ꯄꯨꯂꯞ ꯍꯧꯅꯔꯒ ꯋꯥꯀꯤꯡ ꯆꯠꯂꯤꯕꯅꯤ꯫ ꯃꯗꯨꯗ ꯃꯈꯣꯏꯅ, "ꯑꯣꯏ, ꯅꯣꯏꯗꯤ ꯍꯌꯦꯡ ꯕꯥꯂꯤꯒꯤ ꯀꯔꯤ ꯀꯔꯤ ꯀꯠꯇꯣꯏꯅꯣ?" ꯍꯥꯏꯅ ꯍꯪꯂꯛꯏ꯫ ꯃꯗꯨꯗ ꯊꯦꯝꯕꯨꯡꯅ, "ꯀꯗꯥꯏꯗꯩꯅꯣꯗ, ꯁꯣꯝꯗ ꯍꯨꯔꯥꯟꯕ ꯆꯠꯄꯗ ꯂꯥꯏ ꯑꯣꯛꯅꯗꯅ ꯁꯤꯔꯝꯗꯧꯔꯦꯅꯦ" ꯍꯥꯏꯅ ꯈꯨꯝꯃꯤ꯫ ꯊꯦꯝꯕꯨꯡꯒꯤ ꯋꯥ ꯑꯗꯨ ꯇꯥꯕꯗ ꯃꯌꯥꯝꯕꯁꯤꯡ ꯑꯗꯨꯅ ꯅꯣꯛꯂꯒ, "ꯑꯦ, ꯀꯃꯥꯏ ꯇꯧꯔꯤꯅꯣꯅꯦ?" ꯍꯥꯏꯅ ꯍꯪꯂꯛꯏ꯫ ꯃꯗꯨꯗ ꯊꯦꯝꯕꯨꯡꯅ, ꯃꯈꯣꯏꯅ ꯏꯄꯨ ꯀꯣꯏꯔꯦꯡ ꯍꯣꯏꯗ ꯆꯠꯄꯗ ꯊꯦꯡꯅꯔꯛꯄ ꯑꯃꯗꯤ ꯁꯨꯁꯤꯜꯅ ꯉꯥꯎꯆꯠꯅꯔꯒ ꯂꯩꯔꯨꯕꯒꯤ ꯋꯥꯔꯤ ꯄꯨꯝꯕ ꯂꯤꯔꯝꯃꯤ꯫ ꯋꯥꯗꯨ ꯇꯥꯕꯗ ꯃꯌꯥꯝꯕꯁꯤꯡ ꯑꯗꯨꯅ ꯊꯥꯖꯔꯝꯗꯦ꯫ ꯃꯈꯣꯏ ꯍꯣꯔꯦꯟ ꯏꯄꯨ ꯀꯣꯏꯔꯦꯡ ꯍꯣꯏꯗ ꯍꯨꯔꯥꯟꯕ ꯆꯠꯀꯦ ꯍꯥꯏꯅ ꯊꯦꯝꯕꯨꯡ ꯍꯣꯏꯗ ꯍꯥꯏꯔꯝꯂꯒ ꯃꯌꯥꯝꯕꯁꯤꯡꯗꯣ ꯆꯠꯈ꯭ꯔꯦ꯫ ꯅꯨꯃꯤꯠ ꯑꯗꯨꯃ ꯃꯈꯣꯏ ꯃꯃꯥꯟꯅꯕ 12 ꯑꯗꯣ ꯍꯨꯔꯥꯟꯕ ꯑꯃꯠꯇ ꯆꯠꯇ꯭ꯔꯤ꯫ ꯇꯨꯃꯤꯟꯅ ꯗꯨꯔꯒꯥ ꯄꯨꯖꯥ ꯃꯐꯝꯗ ꯕꯣꯝꯕ꯭ꯂꯥ ꯈꯔ ꯊꯥꯔꯒ ꯂꯩꯈꯤ꯫ ꯅꯨꯃꯤꯠꯇꯨꯒꯤ ꯃꯊꯪꯒꯤ ꯅꯣꯡꯉꯥꯟꯕꯗ ꯕꯂꯤꯅꯤ꯫ ꯃꯈꯣꯏ 12 ꯑꯗꯣ ꯂꯨꯄꯥ 30-30 ꯈꯥꯏꯖꯤꯟꯅꯗꯨꯅ ꯌꯦꯟ ꯂꯩꯕ ꯊꯣꯔꯛꯏ꯫ ꯃꯇꯝꯗꯨꯗ ꯌꯦꯟꯁꯦ ꯀꯦꯖꯤꯗ ꯂꯨꯄꯥ 70 ꯄꯤ꯫ ꯑꯗꯨꯅ ꯀꯦꯖꯤ 4 ꯇꯥꯕ ꯌꯦꯟ ꯑꯃ ꯂꯩꯔꯗꯨꯅ ꯃꯈꯣꯏ ꯃꯃꯥꯟꯅꯕ 12 ꯑꯗꯣ ꯍꯔꯥꯎ ꯍꯔꯥꯎ ꯗꯨꯔꯒꯥ ꯄꯨꯖꯥ ꯃꯐꯝꯗ ꯂꯥꯛꯏ꯫ ꯃꯈꯣꯏꯅ ꯂꯥꯛꯄꯗ ꯃꯌꯥꯝꯕꯁꯤꯡ ꯑꯗꯣ ꯌꯦꯟ ꯁꯦꯝꯗꯨꯅ ꯂꯩꯔꯝꯃꯤ꯫ ꯃꯗꯨꯗ ꯃꯌꯥꯝꯕꯁꯤꯡ ꯑꯗꯨꯅ ꯃꯈꯣꯏ ꯃꯃꯥꯟꯅꯕ 12 ꯑꯗꯨꯗ ꯀꯧꯁꯤꯜꯂꯒ ꯍꯥꯏꯔꯛꯏ, "ꯑꯣꯏ, ꯁꯤ ꯎꯔꯕ? ꯁꯦ, ꯏꯄꯨ ꯀꯣꯏꯔꯦꯡ ꯍꯣꯏꯗꯒꯤ ꯁꯠꯂꯨꯔꯤꯕꯅꯤ꯫ ꯂꯥꯏ ꯑꯣꯛꯅꯩꯗꯥꯏ ꯅꯣꯏꯗꯤ? ꯍꯥ? ꯆꯠꯂꯣ, ꯆꯠꯂꯣ꯫ ꯑꯄꯪꯕ ꯍꯩꯇꯕ ꯅꯣꯏꯗꯤꯅꯦ, ꯂꯩꯔꯒ ꯆꯥꯎ꯫ ꯆꯠꯂꯣ, ꯆꯠꯂꯣ꯫" ꯑꯁꯨꯝꯅ ꯍꯥꯏꯔꯒ ꯃꯃꯥꯟꯅꯕ ꯃꯈꯣꯏ 12 ꯑꯗꯣ ꯇꯥꯜꯂꯛꯏ꯫ ꯃꯁꯤꯗꯒꯤ ꯃꯈꯣꯏ ꯃꯃꯥꯟꯅꯕ 12 ꯑꯗꯣ ꯋꯥꯔꯤ ꯁꯥꯟꯅ ꯁꯥꯟꯅ ꯑꯃꯨꯛ ꯂꯥꯛꯏ꯫ ꯂꯝꯕꯤꯗ ꯏꯄꯨ ꯀꯣꯏꯔꯦꯡꯗꯣ ꯁꯥꯏꯀꯜ ꯊꯧꯔꯒ ꯂꯥꯛꯏ꯫ ꯃꯗꯨꯗ ꯃꯈꯣꯏ ꯃꯃꯥꯟꯅꯕ 12 ꯑꯗꯨ ꯎꯕꯗ, "ꯅꯣꯏꯒꯤꯁꯤꯗꯤ ꯄꯤꯛꯏꯗ, ꯀꯣꯟꯅꯒꯗ꯭ꯔꯅꯦ?" ꯍꯥꯏꯅ ꯍꯪꯂꯛꯏ꯫ ꯃꯗꯨꯗ ꯖꯦꯝꯁꯅ, "ꯀꯣꯟꯅꯅꯤꯗ ꯏꯄꯨ, ꯍꯣꯔꯦꯟ ꯏꯄꯨꯒꯤ ꯈꯔ ꯊꯤꯜꯂꯛꯀꯦ" ꯍꯥꯏꯗꯨꯅ ꯐꯥꯒꯤꯁꯨ ꯇꯧꯈꯤ꯫ ꯃꯗꯨꯗ ꯏꯄꯨ ꯀꯣꯏꯔꯦꯡꯅ, "ꯐꯔꯦ, ꯐꯔꯦ, ꯍꯥꯎꯅ ꯊꯣꯡꯉꯒ ꯆꯥꯎꯀꯣ꯫ ꯉꯁꯤꯗꯤ ꯌꯦꯟ ꯍꯨꯔꯥꯟꯕ ꯈꯔ ꯃꯆꯤꯡ ꯅꯥꯏꯍꯟꯒꯦ꯫ ꯃꯆꯥ ꯆꯦꯜꯂꯤꯕ ꯌꯦꯟꯗꯨꯕꯨ ꯍꯨꯔꯒ ꯆꯥꯕ ꯃꯍꯥꯄꯥꯄꯤꯁꯤꯡꯗꯣ ꯊꯤꯛ ꯇꯧꯒꯦ ꯈꯪꯒꯅꯤ꯫" ꯑꯁꯨꯝꯅ ꯏꯄꯨ ꯀꯣꯏꯔꯦꯡꯗꯣ ꯉꯥꯡ ꯉꯥꯡꯗꯨꯅ ꯁꯥꯏꯀꯜ ꯑꯗꯣ ꯊꯧꯈ꯭ꯔꯦ꯫ ꯑꯁꯨꯝꯅ ꯃꯈꯣꯏ ꯃꯃꯥꯟꯅꯕ 12 ꯑꯗꯨꯅ ꯁꯦꯟ ꯈꯥꯏꯖꯤꯟꯅꯔꯒ ꯂꯩꯕ ꯌꯦꯟ ꯑꯗꯣ ꯍꯥꯎꯅ ꯊꯣꯡꯗꯨꯅ ꯁꯨꯁꯤꯜꯒꯤ ꯁꯪꯒꯣꯏꯗ ꯊꯣꯡꯗꯨꯅ ꯆꯥꯃꯤꯟꯅꯈꯤ꯫ ꯊꯣꯡꯕꯁꯨ ꯁꯨꯁꯤꯜꯒꯤ ꯃꯄꯥꯅ ꯊꯣꯡꯕꯤꯈꯤ꯫ ꯃꯗꯨꯗ ꯆꯪꯕ ꯊꯥꯎ, ꯊꯨꯝ, ꯃꯣꯔꯣꯛ, ꯍꯩꯔꯣꯛ, ꯑꯥꯏꯖꯥꯏ ꯄꯨꯝꯅꯃꯛ ꯁꯨꯁꯤꯜꯒꯤ ꯃꯄꯥꯅ ꯄꯨꯊꯣꯛꯄꯤꯈꯤ꯫ ꯑꯁꯨꯝꯅ ꯃꯃꯥꯟꯅꯕ 12 ꯑꯗꯣ ꯅꯣꯛꯄꯒ ꯂꯥꯡꯕꯒ ꯌꯥꯝꯅ ꯍꯔꯥꯎ ꯅꯨꯡꯉꯥꯏꯅ ꯆꯥꯛ ꯆꯥꯔꯕ ꯃꯇꯨꯡ ꯗꯨꯔꯒꯥ ꯄꯨꯖꯥ ꯃꯐꯝꯗ ꯂꯩꯔꯤ꯫ ꯉꯁꯤ ꯑꯍꯤꯡ ꯗꯦꯕꯤ ꯀꯥꯈ꯭ꯔꯕ ꯃꯇꯨꯡ ꯍꯌꯦꯡ ꯗꯨꯔꯒꯥ ꯄꯨꯖꯥ ꯁꯤꯗꯣꯛꯇꯨꯅ ꯇꯨꯔꯦꯜꯗ ꯊꯥꯗꯒꯗꯧꯔꯤꯕꯅꯤ꯫ ꯑꯁꯨꯝꯅ ꯃꯈꯣꯏ ꯃꯃꯥꯟꯅꯕ 12 ꯑꯗꯣ ꯋꯥꯔꯤ ꯁꯥꯟꯅꯗꯨꯅ ꯂꯩꯔꯤꯉꯩ ꯄꯥꯎ ꯑꯃ ꯇꯥꯔꯛꯏ꯫ ꯃꯗꯨꯗꯤ ꯑꯋꯥꯡ ꯂꯩꯀꯥꯏꯗ ꯗꯨꯔꯒꯥ ꯄꯨꯖꯥ ꯂꯥꯠꯄ ꯃꯈꯣꯏ ꯅꯨꯄꯥ ꯃꯆꯥꯁꯤꯡ ꯑꯗꯣ ꯍꯤꯡꯆꯥꯕꯤ ꯆꯪꯉꯦꯌꯦ ꯍꯥꯏꯗꯨꯅ ꯋꯥ ꯋꯥ ꯂꯥꯎꯅꯔꯛꯏ꯫ ꯃꯁꯤꯗꯒꯤ ꯃꯈꯣꯏ ꯃꯃꯥꯟꯅꯕ 12 ꯑꯗꯨꯁꯨ ꯆꯦꯟꯗꯨꯅ ꯌꯦꯡꯕ ꯂꯥꯛꯈꯤ꯫ ꯃꯈꯣꯏꯅ ꯂꯥꯛꯄꯗ ꯃꯈꯣꯏꯒꯤ ꯃꯌꯥꯝꯕꯁꯤꯡ ꯑꯗꯨꯒꯤ ꯃꯔꯛꯇꯒꯤ ꯃꯈꯣꯏ ꯑꯍꯨꯝꯗꯤ ꯅꯣꯛꯄꯒ ꯂꯥꯎꯕꯒ ꯃꯌꯥꯝꯅ ꯐꯥꯅꯕ ꯉꯝꯗꯅ ꯂꯩꯔꯝꯃꯤ꯫ ꯃꯇꯤꯟ ꯑꯔ ꯑꯔ ꯇꯥꯗꯨꯅ ꯃꯔꯩ ꯁꯥꯡꯅ ꯇꯤꯡꯊꯣꯛꯂꯒ ꯑꯉꯛꯄ ꯕꯤꯀꯥꯔ ꯑꯃꯅꯤ꯫ ꯃꯁꯤꯗꯒꯤ ꯉꯥꯏꯍꯥꯛ ꯂꯩꯔꯒ ꯏꯄꯨ ꯀꯣꯏꯔꯦꯡꯗꯣ ꯂꯥꯛꯂꯦ꯫ ꯃꯍꯥꯛꯁꯦ ꯂꯩꯀꯥꯏ ꯑꯗꯨꯒꯤ ꯑꯃꯥꯏꯕꯅꯤ꯫ ꯍꯧꯖꯤꯛ ꯍꯤꯡꯆꯥꯕꯤ ꯆꯪꯂꯤꯕ ꯅꯨꯄꯥ ꯃꯆꯥꯁꯤꯡ ꯑꯗꯨꯒꯤ ꯃꯄꯥꯁꯤꯡꯅ ꯀꯧꯔꯨꯕꯅꯤ꯫ ꯃꯁꯤꯗꯒꯤ ꯏꯄꯨ ꯀꯣꯏꯔꯦꯡꯅ ꯌꯦꯡꯂꯒ ꯆꯦꯡꯅꯦ, ꯏꯁꯤꯡꯅꯦ, ꯇꯥꯏꯔꯦꯟꯅꯦ, ꯑꯇꯩ ꯄꯣꯠꯂꯝ ꯈꯔꯁꯨ ꯍꯥꯏꯕꯅꯤ, ꯃꯗꯨꯃꯗꯤ ꯀꯥꯎꯈ꯭ꯔꯦ꯫ ꯍꯥꯏꯔꯤꯕ ꯄꯣꯠꯂꯝꯁꯤꯡ ꯑꯁꯤ ꯏꯄꯨ ꯀꯣꯏꯔꯦꯡꯅ ꯄꯤꯌꯨ ꯍꯥꯏꯕꯗꯒꯤ ꯃꯌꯥꯝꯅ ꯁꯤꯜ ꯂꯥꯡꯗꯨꯅ ꯄꯤꯈꯤ꯫ ꯃꯁꯤꯗꯒꯤ ꯏꯄꯨ ꯀꯣꯏꯔꯦꯡꯗ ꯄꯤꯔꯕ ꯃꯇꯨꯡ, ꯏꯄꯨ ꯀꯣꯏꯔꯦꯡꯅ ꯆꯦꯡ ꯑꯗꯨꯒ ꯌꯥꯏꯉꯪ ꯑꯗꯨꯒ ꯇꯣꯠꯅꯔꯒ ꯍꯧꯖꯤꯛ ꯀꯣꯏꯂꯥꯎ ꯂꯥꯎꯔꯤꯕ ꯏꯌꯥꯝꯕꯁꯤꯡ ꯑꯗꯨꯒꯤ ꯃꯌꯥꯗ ꯅꯝꯁꯤꯜꯂꯤ꯫ ꯑꯗꯨꯒ ꯇꯥꯏꯔꯦꯟ ꯃꯅꯥ ꯑꯗꯨꯅ ꯏꯁꯤꯡꯗ ꯂꯨꯞꯂꯒ ꯐꯗꯠ ꯐꯗꯠ ꯀꯜꯂꯒ ꯀꯔꯤ ꯆꯥꯅꯤꯡꯏ ꯍꯥꯏꯗꯨꯅ ꯍꯪꯉꯤ꯫ ꯃꯗꯨꯗ ꯏꯌꯥꯝꯕ ꯃꯈꯣꯏ ꯑꯍꯨꯝꯅ ꯌꯦꯟꯕꯥ ꯊꯣꯡꯕ ꯆꯥꯒꯦ ꯍꯥꯏꯗꯨꯅ ꯈꯨꯝꯂꯛꯏ꯫ ꯃꯁꯤꯗꯒꯤ ꯏꯄꯨ ꯀꯣꯏꯔꯦꯡꯅ ꯌꯦꯟꯕꯥ ꯊꯣꯡꯅꯅꯕ ꯊꯧꯔꯥꯡ ꯇꯧꯔꯣ, ꯃꯈꯣꯏ ꯅꯨꯄꯥ ꯃꯆꯥ ꯑꯍꯨꯝꯁꯤꯗ ꯍꯦꯂꯣꯏ ꯑꯇꯣꯝꯕꯤꯅꯦ, ꯌꯥꯏꯃ ꯃꯔꯤ ꯁꯨꯕꯤꯗꯨꯅꯦ, ꯑꯗꯨꯒ ꯇꯔꯨꯛ ꯁꯨꯕꯤꯗꯨꯒ ꯃꯈꯣꯏ ꯑꯍꯨꯝ, ꯅꯨꯄꯥ ꯃꯆꯥ ꯑꯍꯨꯝ ꯑꯁꯤꯗ ꯆꯪꯂꯦ꯫ ꯑꯗꯨꯅ ꯃꯈꯣꯏꯅ ꯄꯥꯝꯂꯤꯕ ꯆꯥꯛꯊꯥꯛ ꯑꯁꯤ ꯀꯠꯂꯁꯤ ꯍꯥꯏꯔꯛꯈꯤ꯫ ꯃꯁꯤꯗꯒꯤ ꯃꯌꯥꯝꯅ ꯀꯣꯏꯆꯦꯟ ꯆꯦꯟꯗꯨꯅ ꯌꯦꯟꯕꯥ ꯑꯃ ꯄꯣꯔꯛꯂꯦ, ꯑꯗꯨꯒ ꯈꯨꯗꯛ ꯑꯗꯨꯗ ꯊꯣꯡꯈꯤ꯫ ꯃꯁꯤꯗꯒꯤ ꯏꯄꯨ ꯀꯣꯏꯔꯦꯡꯅ ꯑꯆꯧꯕ ꯃꯇꯨꯝ ꯇꯔꯦꯠ ꯈꯥꯏꯗꯣꯛꯂꯒ ꯂꯥ ꯑꯃꯗ ꯍꯥꯞꯂꯒ ꯊꯣꯡꯒꯥꯟꯗ ꯄꯨꯊꯣꯔꯛꯏ꯫ ꯃꯇꯝꯗꯣ ꯅꯨꯃꯤꯗꯥꯡ ꯋꯥꯏꯔꯝ ꯑꯣꯏꯔꯛꯂꯕꯅꯤ꯫ ꯑꯁꯨꯝꯅ ꯏꯄꯨ ꯀꯣꯏꯔꯦꯡꯅ ꯊꯣꯡꯒꯥꯟꯗ ꯍꯦꯛ ꯊꯥꯗꯣꯛꯈꯤꯕꯒ ꯏꯌꯥꯝꯕ ꯃꯈꯣꯏ ꯑꯍꯨꯝꯗꯣ ꯇꯨꯃꯤꯟ ꯇꯨꯃꯤꯟ ꯂꯩꯈꯤ꯫ ꯃꯁꯤꯗꯒꯤ ꯏꯄꯨ ꯀꯣꯏꯔꯦꯡꯗꯣ ꯑꯃꯨꯛ ꯆꯪꯂꯛꯂꯒ ꯀꯔꯤ ꯀꯔꯤꯅꯣ ꯂꯩꯋꯥ ꯈꯔ ꯁꯣꯜꯂꯒ ꯃꯈꯣꯏꯅ ꯍꯧꯒꯠꯂꯛꯇ꯭ꯔꯤꯕ ꯐꯥꯎꯕ ꯍꯧꯗꯣꯛꯂꯨꯅꯨ ꯍꯥꯏꯔꯝꯂꯒ ꯆꯠꯅꯅꯕ ꯇꯧꯏ꯫ ꯃꯗꯨꯗ ꯃꯈꯣꯏ ꯏꯌꯥꯝꯕ ꯑꯍꯨꯝ ꯑꯗꯨꯒꯤ ꯃꯔꯛꯇꯒꯤ ꯏꯌꯥꯝꯕ ꯑꯃꯒꯤ ꯃꯄꯥꯅ ꯂꯨꯄꯥ 50 ꯗꯈꯤꯅꯥ ꯄꯤꯈꯤ꯫ ꯃꯁꯤꯗꯒꯤ ꯃꯈꯣꯏ ꯃꯃꯥꯟꯅꯕ 12 ꯑꯗꯣ ꯃꯈꯣꯏꯒꯤ ꯗꯨꯔꯒꯥ ꯄꯨꯖꯥ ꯃꯐꯝꯗ ꯂꯥꯛꯂꯦ, ꯑꯗꯨꯒ ꯃꯈꯣꯏꯅ ꯎꯔꯛꯄ ꯃꯌꯥꯝ ꯑꯗꯨꯒꯤ ꯋꯥꯔꯤ ꯁꯥꯟꯅꯔꯤ꯫ ꯃꯌꯥꯝꯁꯨ ꯃꯊꯪ ꯃꯊꯪ ꯂꯣꯏꯅ ꯍꯟꯅꯈ꯭ꯔꯦ꯫ ꯍꯧꯖꯤꯛ ꯍꯦꯂꯣꯏ ꯆꯪꯂꯤꯕ ꯃꯈꯣꯏ ꯑꯍꯨꯝ ꯑꯗꯨꯗꯤ ꯃꯈꯣꯏꯅ ꯆꯥꯛ ꯆꯥꯅꯕ ꯏꯃꯨꯡ ꯑꯗꯨꯗ ꯑꯗꯨꯃꯛ ꯇꯨꯝꯗꯨꯅ ꯂꯩꯍꯧꯈꯤ꯫ ꯃꯇꯝꯗꯣ ꯍꯧꯈ꯭ꯔꯦ꯫ ꯃꯊꯪꯒꯤ ꯑꯌꯨꯛꯇ ꯃꯈꯣꯏ ꯃꯃꯥꯟꯅꯕ 12 ꯑꯗꯣ ꯗꯨꯔꯒꯥ ꯄꯨꯖꯥ ꯂꯥꯠꯄꯒꯤ ꯂꯐꯨ, ꯇꯣꯔꯣꯕꯣꯠ, ꯆꯨ, ꯁꯦꯕꯣꯠ, ꯑꯇꯩ ꯄꯣꯠꯂꯝꯁꯤꯡ ꯇꯨꯔꯦꯟꯗ ꯂꯪꯊꯅꯅꯕ ꯂꯥꯛꯈꯤ꯫ ꯃꯗꯨꯗ ꯃꯈꯣꯏ ꯃꯌꯥꯝꯕꯁꯤꯡ ꯑꯗꯨꯁꯨ ꯂꯥꯛꯈꯤ꯫ ꯃꯌꯥꯝꯕꯁꯤꯡꯗꯨ ꯎꯕꯗ ꯃꯈꯣꯏ ꯃꯃꯥꯟꯅꯕ 12 ꯑꯗꯨꯅ "ꯌꯦꯟ ꯍꯥꯎꯕ꯭ꯔꯣ, ꯌꯦꯟ ꯍꯥꯎꯕ꯭ꯔꯣ?" ꯍꯥꯏꯗꯨꯅ ꯂꯛꯅꯈꯤ꯫ ꯋꯥꯔꯤ ꯑꯁꯤ ꯃꯇꯥꯡ ꯑꯁꯤꯗ ꯂꯣꯏꯖꯔꯤ꯫ ꯉꯔꯥꯡ ꯂꯥꯏ ꯆꯪꯈꯤꯕ ꯃꯈꯣꯏ ꯑꯍꯨꯝ ꯑꯗꯨꯁꯨ ꯀꯩꯁꯨ ꯇꯧꯗ꯭ꯔꯤ꯫ ꯊꯧꯗꯣꯛ ꯑꯁꯤ 2002, 2003 ꯑꯗꯨꯋꯥꯏꯗ ꯊꯣꯛꯈꯤꯕ ꯋꯥꯔꯤꯅꯤ꯫ ꯍꯧꯖꯤꯛ 2002, 2003ꯗ ꯌꯥꯎꯈꯤꯕ ꯏꯌꯥꯝꯕꯁꯤꯡ ꯑꯗꯨꯗꯤ ꯑꯍꯟ ꯑꯣꯏꯔꯤ, ꯃꯆꯥ ꯐꯥꯎꯕ ꯃꯌꯨꯝ ꯄꯥꯟꯗꯨꯅ ꯃꯁꯨ ꯐꯪꯂꯤ꯫ ꯑꯗꯨꯒ ꯏꯄꯨ ꯀꯣꯏꯔꯦꯡꯁꯨ ꯑꯍꯟ ꯑꯣꯏꯁꯤꯜꯂꯛꯇꯨꯅ ꯂꯩꯈꯤꯗꯕ ꯆꯍꯤ 4ꯃꯨꯛ ꯁꯨꯔꯤ꯫ ꯑꯗꯨꯒ ꯃꯈꯣꯏ ꯃꯃꯥꯟꯅꯕ 12 ꯑꯗꯨꯁꯨ ꯃꯌꯨꯝ ꯄꯥꯟꯕ ꯌꯥꯎ, ꯃꯄꯥꯟ ꯂꯝꯗ ꯊꯕꯛ ꯇꯧꯈꯤꯕ ꯌꯥꯎ, ꯆꯦꯛꯀꯤ ꯃꯤꯁꯇ꯭ꯔꯤ ꯑꯣꯏꯕ ꯌꯥꯎ, ꯂꯣꯏꯅ ꯀꯥꯏꯅꯔꯤ꯫ ꯃꯃꯥꯡꯊꯛꯇ ꯏꯌꯥꯝꯕꯁꯤꯡꯅ ꯌꯦꯟ ꯍꯨꯔꯥꯟꯕ ꯆꯠꯄꯗ ꯏꯄꯨ ꯀꯣꯏꯔꯦꯡꯒꯤ ꯚꯨꯠ ꯑꯗꯣ ꯊꯦꯡꯅꯗ꯭ꯔꯤꯕꯗꯨ ꯏꯄꯨ ꯀꯣꯏꯔꯦꯡꯅ ꯗꯨꯔꯒꯥ ꯄꯨꯖꯥꯒꯤ ꯆꯨ ꯑꯃ ꯑꯅꯤ ꯍꯨꯕ ꯂꯥꯛꯄ ꯑꯉꯥꯡꯁꯤꯡꯗ ꯐꯔꯛ ꯇꯥꯏ ꯍꯥꯏꯗꯨꯅ ꯐꯥꯖꯤꯟꯕ ꯑꯣꯏꯕ ꯖꯥꯠꯅꯤ꯫ ꯑꯉꯥꯡꯁꯤꯡꯗꯤ ꯑꯇꯩ ꯃꯇꯝꯗ ꯄꯥꯛꯅ ꯍꯨꯔꯥꯟꯗꯦ, ꯗꯨꯔꯒꯥ ꯄꯨꯖꯥꯒꯨꯝꯕ ꯌꯥꯎꯁꯪꯒꯨꯝꯕꯗ ꯑꯗꯨꯛ ꯍꯨꯔꯥꯟꯕꯒꯤ ꯋꯥꯅꯤ꯫ ꯃꯁꯤꯅ ꯏꯄꯨ ꯀꯣꯏꯔꯦꯡꯅ ꯃꯥꯒꯤ ꯍꯤꯡꯈꯣꯜ ꯉꯥꯛꯄ ꯂꯥꯏ ꯑꯗꯣ ꯐꯥꯖꯤꯟꯈꯤꯕꯅꯤ꯫ ꯃꯗꯨꯅꯅꯤ ꯏꯌꯥꯝꯕꯁꯤꯡ ꯑꯗꯨꯅ ꯌꯦꯟ ꯍꯨꯕꯗ ꯀꯔꯤꯃꯠꯇ ꯊꯦꯡꯅꯈꯤꯗꯕꯗꯨ꯫ ꯐꯔꯦ ꯃꯌꯥꯝ, ꯋꯥꯔꯤ ꯑꯁꯤ ꯃꯇꯥꯡ ꯑꯁꯤꯗ ꯂꯣꯏꯖꯔꯤ꯫ ꯃꯌꯥꯝꯕꯨ ꯑꯔꯣꯏꯕꯗ ꯑꯃꯨꯛꯀ ꯍꯟꯅ ꯈꯣꯏꯔꯨꯝꯖꯔꯤ꯫ ꯋꯥꯔꯤ ꯑꯁꯤꯗ ꯁꯣꯏꯈꯤꯕ ꯂꯥꯟꯈꯤꯕ ꯌꯥꯎꯔꯕꯁꯨ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ꯫ ꯃꯊꯪꯒꯤ ꯋꯥꯔꯤꯁꯤ ꯑꯃꯨꯛ ꯃꯌꯥꯝ ꯄꯨꯟꯅ ꯇꯥꯃꯤꯟꯅꯁꯤ꯫ ꯃꯌꯥꯝꯕꯨ ꯏꯀꯣꯛ ꯅꯣꯟꯅ ꯈꯣꯏꯔꯨꯝꯖꯔꯤ꯫ ꯉꯁꯤꯁꯨ ꯃꯌꯥꯝꯒꯤ ꯅꯨꯡꯉꯥꯏꯅꯕꯒꯤꯗꯃꯛ ꯃꯅꯤꯄꯨꯔꯤ ꯔꯤꯌꯦꯜ ꯍꯣꯔꯔ ꯁ꯭ꯇꯣꯔꯤ ꯈꯔ ꯄꯨꯗꯨꯅ ꯂꯥꯛꯆꯔꯤ꯫ ꯑꯍꯥꯟꯕꯒꯤ ꯋꯥꯔꯤ ꯑꯁꯤ ꯄ꯭ꯔꯁꯥꯟꯇꯅ ꯊꯥꯕꯤꯔꯛꯄꯅꯤ꯫ ꯋꯥꯔꯤ ꯑꯁꯤ ꯀꯔꯤ ꯀꯝꯗꯧꯕꯅꯣ ꯍꯥꯏꯕꯗꯨ ꯃꯌꯥꯝ ꯄꯨꯟꯅ ꯇꯥꯃꯤꯟꯅꯔꯁꯤ꯫ ꯋꯥꯔꯤ ꯑꯁꯤ ꯑꯩꯒꯤ ꯄꯨꯟꯁꯤꯗ ꯑꯁꯦꯡꯕ ꯊꯣꯛꯈꯤꯕ ꯋꯥꯔꯤꯅꯤ꯫ ꯃꯇꯝꯗꯣ ꯌꯥꯎꯁꯪꯒꯤ ꯃꯇꯝꯅꯤ, ꯍꯔꯥꯎ ꯀꯨꯝꯍꯩ ꯇꯧꯕ ꯃꯇꯝꯅꯤ꯫ ꯑꯩ ꯑꯃꯁꯨꯡ ꯑꯩꯈꯣꯏꯒꯤ ꯏꯃꯥꯟꯅꯕ ꯃꯁꯦꯟ ꯍꯧꯅꯔꯒ ꯄꯨꯟꯅ ꯌꯥꯎꯁꯪ ꯀꯣꯏꯕ ꯆꯠꯃꯤꯟꯅꯈꯤ꯫ ꯅꯣꯡꯃ ꯑꯃ ꯑꯩꯈꯣꯏꯒꯤ ꯏꯃꯥꯟꯅꯕꯁꯤꯡꯒ ꯆꯤꯡꯗ ꯀꯦꯝꯞ ꯇꯧꯕ ꯆꯠꯁꯤ ꯍꯥꯏꯅꯗꯨꯅ ꯋꯥꯔꯤ ꯁꯥꯟꯅꯔꯝꯃꯤ꯫ ꯃꯗꯨꯗ ꯑꯩꯈꯣꯏꯒꯤ ꯏꯃꯥꯟꯅꯕꯁꯤꯡꯅ ꯌꯥꯔꯗꯨꯅ, "ꯍꯣꯏ, ꯌꯥꯏꯌꯦ, ꯆꯠꯁꯤ" ꯍꯥꯏꯅꯗꯨꯅ ꯋꯥꯔꯤ ꯁꯥꯟꯅꯈꯤ꯫ ꯃꯁꯤꯗꯒꯤ ꯑꯩꯈꯣꯏ ꯀꯧꯕ꯭ꯔꯨ ꯆꯤꯡꯗ ꯆꯠꯁꯤ ꯍꯥꯏꯅꯗꯨꯅ ꯆꯠꯅꯅꯕ ꯃꯇꯝ ꯉꯥꯏꯈꯤ꯫ ꯍꯧꯖꯤꯛꯇꯤ ꯃꯇꯝ ꯑꯗꯣ ꯂꯥꯛꯂꯦ꯫ ꯑꯦꯄ꯭ꯔꯤꯜꯒꯤ ꯇꯥꯡ 20ꯅꯤ꯫ ꯑꯩꯈꯣꯏꯒꯤ ꯏꯃꯥꯟꯅꯕꯁꯤꯡ ꯄꯣꯠ ꯄꯨꯝꯅꯃꯛ ꯒꯥꯔꯤꯗ ꯍꯥꯞꯆꯤꯜꯂꯒ ꯑꯩꯈꯣꯏꯒꯤ ꯏꯃꯥ ꯏꯄꯥꯗ ꯑꯩꯈꯣꯏ ꯆꯠꯂꯨꯈꯤꯒꯦ ꯍꯥꯏꯔꯝꯂꯒ ꯕꯣꯂꯦꯔꯣ ꯑꯃꯗ ꯆꯠꯈꯤ꯫ ꯑꯩꯈꯣꯏ ꯂꯝꯁꯥꯡ ꯂꯥꯛꯄꯅ ꯋꯥꯔꯦ꯫ ꯃꯗꯨꯗ ꯑꯩꯒꯤ ꯏꯃꯥꯟꯅꯕ ꯗꯤꯄꯛꯅ ꯍꯩ ꯃꯍꯤ ꯂꯩꯔꯒ ꯊꯛꯑꯒ ꯉꯥꯏꯍꯥꯛ ꯄꯣꯊꯥꯅꯔꯦ꯫ ꯃꯗꯨꯗꯒꯤ ꯑꯃꯨꯛ ꯆꯠꯄ ꯍꯧꯈꯤ꯫ ꯃꯇꯝꯗꯨ ꯅꯨꯃꯤꯗꯥꯡ ꯋꯥꯏꯔꯝꯒꯤ ꯄꯨꯡ 6 ꯇꯥꯗꯧꯔꯦ꯫ ꯃꯁꯤꯗꯒꯤ ꯑꯩꯈꯣꯏ ꯆꯤꯡ ꯑꯗꯨꯗ ꯀꯥꯈꯠꯂꯛꯂꯤ꯫ ꯑꯩ ꯃꯁꯀꯜ ꯄꯦꯟ ꯇꯧꯔꯦ꯫ ꯃꯗꯨꯗꯒꯤ ꯑꯅꯥꯕ ꯑꯗꯣ ꯀꯥꯎꯊꯣꯛꯅꯅꯕꯅꯤ ꯍꯥꯏꯗꯨꯅ ꯑꯩ ꯏꯁꯩꯁꯨ ꯇꯥꯔꯒ ꯆꯠꯂꯤ꯫ ꯃꯁꯤꯗꯒꯤ ꯆꯤꯡꯊꯛ ꯑꯗꯨ ꯌꯧꯔꯦ꯫ ꯑꯩ ꯑꯃꯁꯨꯡ ꯏꯃꯥꯟꯅꯕ ꯗꯤꯄꯛ, ꯆꯂꯥꯝꯕ, ꯗꯀꯦꯟ, ꯃꯤꯔꯗꯨ ꯄꯋꯥꯟ, ꯑꯕꯤꯅꯥꯁ, ꯖꯣꯟꯁꯟ, ꯁꯨꯟꯀꯦꯟ, ꯁꯥꯝ ꯁꯨꯟꯗꯔ ꯑꯃꯗꯤ ꯔꯣꯅꯥꯜꯗꯣ꯫ ꯑꯩꯈꯣꯏ ꯄꯨꯟꯅ ꯇꯦꯟ ꯈꯟꯗꯣꯛꯂꯒ ꯑꯩꯈꯣꯏꯅ ꯄꯣꯔꯛꯄ ꯄꯣꯠ ꯆꯩ ꯄꯨꯝꯅꯃꯛ ꯄꯨꯊꯣꯛꯂꯒ ꯊꯝꯃꯤ꯫ ꯑꯩꯈꯣꯏ ꯏꯃꯥꯟꯅꯕ ꯃꯤ ꯑꯍꯨꯝꯅ ꯁꯤꯡ ꯊꯤꯕ ꯆꯠꯈ꯭ꯔꯦ꯫ ꯃꯗꯨꯒꯤ ꯃꯇꯨꯡ ꯁꯤꯡ ꯊꯤꯔꯨꯔꯒ ꯍꯜꯂꯛꯂꯕ ꯃꯇꯨꯡ ꯆꯥꯛ ꯑꯃꯨꯛ ꯊꯣꯡꯉꯤ꯫ ꯃꯗꯨꯗ ꯑꯩꯅ, "ꯚꯥꯏ ꯃꯌꯥꯝ, ꯋꯥꯔꯤ ꯁꯥꯟꯅꯁꯦ" ꯍꯥꯏꯗꯨꯅ ꯋꯥ ꯍꯧꯗꯣꯛꯏ꯫ ꯃꯗꯨꯗ ꯏꯃꯥꯟꯅꯕꯁꯤꯡꯅ, "ꯍꯣꯏ, ꯌꯥꯏꯌꯦ ꯚꯥꯏ, ꯁꯥꯟꯅꯁꯦ" ꯍꯥꯏꯗꯨꯅ ꯈꯨꯝꯅꯔꯛꯏ꯫ ꯑꯗꯨꯒ ꯚꯨꯠꯀꯤ ꯑꯣꯏꯕ ꯋꯥꯔꯤ ꯑꯃ ꯂꯤꯔꯛꯏ꯫ ꯃꯗꯨꯗ ꯑꯩꯈꯣꯏꯒꯤ ꯃꯔꯛꯇꯒꯤ ꯁꯨꯟꯀꯦꯟ ꯀꯧꯕ ꯏꯃꯥꯟꯅꯕ ꯑꯃ ꯌꯥꯎꯏ꯫ ꯃꯍꯥꯛꯁꯦ ꯚꯨꯠ ꯌꯥꯝꯅ ꯀꯤꯕ ꯃꯤꯅꯤ꯫ ꯁꯨꯟꯀꯦꯟꯅ, "ꯚꯥꯏ, ꯇꯜꯂꯦ, ꯑꯗꯨ ꯅꯠꯇꯕ ꯑꯃ ꯁꯥꯟꯅꯁꯦ" ꯍꯥꯏꯗꯨꯅ ꯍꯥꯏꯔꯛꯏ꯫ ꯃꯗꯨꯗ ꯑꯩꯅ ꯁꯨꯟꯀꯦꯟꯗ ꯍꯥꯏꯈꯤ, "ꯑꯦꯔꯥ, ꯅꯨꯄꯥ ꯑꯣꯏꯔꯒ ꯚꯨꯠ ꯀꯤꯕ ꯍꯧꯅꯗꯦꯗ, ꯅꯪꯁꯨꯕ" ꯑꯁꯤ ꯍꯥꯏꯗꯨꯅ ꯆꯩꯈꯤ꯫ ꯃꯗꯨꯗ ꯑꯩꯈꯣꯏ ꯏꯃꯥꯟꯅꯕꯁꯤꯡ ꯅꯣꯛꯃꯤꯟꯅꯔꯤ꯫ ꯇꯥꯟꯖꯥ ꯑꯗꯨꯗ ꯏꯈꯪ ꯈꯪꯍꯧꯗꯅ ꯑꯩꯒꯤ ꯇꯨꯡꯗ ꯃꯤ ꯑꯃꯅ ꯅꯥꯍꯦꯕꯒꯤ ꯃꯈꯣꯟ ꯇꯥꯈꯤ꯫ ꯃꯗꯨꯗ ꯑꯩꯅ, "ꯚꯥꯏ ꯃꯌꯥꯝ, ꯍꯧꯖꯤꯛꯀꯤ ꯈꯣꯟꯖꯦꯜꯗꯣ ꯇꯥꯕ꯭ꯔꯣ?" ꯍꯥꯏꯅ ꯍꯪꯉꯤ꯫ ꯃꯗꯨꯗ ꯏꯃꯥꯟꯅꯕꯁꯤꯡꯅꯁꯨ, "ꯍꯣꯏ, ꯇꯥꯏꯌꯦ ꯚꯥꯏ" ꯍꯥꯏꯅ ꯈꯨꯝꯅꯔꯛꯏ꯫ ꯃꯗꯨꯗ ꯑꯩꯗꯤ ꯀꯩꯁꯨ ꯊꯣꯏꯗꯣꯛꯄꯗꯤ ꯈꯟꯖꯟꯗꯦ꯫ ꯃꯗꯨꯗ ꯑꯩꯅ ꯀꯔꯦꯝꯅꯕꯒ ꯂꯣꯏꯅꯅ ꯚꯨꯠꯇꯨꯗ ꯆꯩꯈꯤ꯫ "ꯍꯣ ꯚꯨꯠ, ꯅꯔꯤꯜ ꯂꯩꯔꯕꯗꯤ ꯊꯣꯛꯂꯛꯑꯣ, ꯐꯨꯅꯁꯤꯅꯦ" ꯍꯥꯏꯅ ꯀꯔꯦꯝꯅꯈꯤ꯫ ꯑꯩꯈꯣꯏꯒꯤ ꯏꯃꯥꯟꯅꯕꯁꯤꯡꯅ ꯃꯗꯨ ꯇꯥꯔꯒ ꯄꯦꯟꯅ ꯅꯣꯛꯃꯤꯟꯅꯔꯤ꯫ ꯃꯁꯤꯗꯒꯤ ꯏꯈꯪ ꯈꯪꯍꯧꯗꯅ ꯎ ꯋꯥ ꯅꯣꯝꯕ, ꯅꯨꯡꯁꯤꯠ ꯁꯤꯠꯄ ꯑꯃꯁꯨꯡ ꯍꯨꯏ ꯍꯧꯗꯣꯡꯁꯤꯡꯅ ꯀꯞꯄꯒꯤ ꯃꯈꯣꯟ ꯇꯥꯔꯛꯈꯤ꯫ ꯃꯗꯨꯗ ꯑꯩ ꯑꯃꯁꯨꯡ ꯏꯃꯥꯟꯅꯕꯁꯤꯡꯗꯤ ꯀꯤꯈꯤꯕꯅ ꯂꯣꯏꯔꯦ꯫ ꯇꯥꯟꯖꯥꯗꯨꯗ ꯑꯩꯈꯣꯏꯅ ꯊꯥꯒꯠꯂꯝꯂꯤꯕ ꯃꯩ ꯑꯗꯨꯁꯨ ꯃꯨꯠꯈ꯭ꯔꯦ꯫ ꯃꯗꯨꯗꯒꯤ ꯑꯩꯈꯣꯏ ꯏꯃꯥꯟꯅꯕ ꯃꯌꯥꯝ ꯀꯣꯟꯁꯤꯟꯅꯔꯒ ꯂꯥꯏ ꯁꯣꯟꯗꯨꯅ ꯂꯩ꯫ ꯃꯗꯨꯗ ꯑꯩꯅ ꯐꯣꯟꯗꯒꯤ ꯐ꯭ꯂꯥꯁ ꯊꯥꯜꯂꯒ ꯃꯩ ꯆꯨꯈꯠꯂꯤ꯫ ꯃꯩ ꯆꯨꯕꯒꯤ ꯃꯩꯉꯥꯜ ꯑꯗꯨꯗ ꯑꯩꯈꯣꯏ ꯑꯄꯨꯟꯕꯒꯤ ꯃꯅꯥꯛꯇ ꯅꯨꯄꯤꯒꯤ ꯃꯑꯣꯡ ꯃꯥꯟꯕ ꯃꯨꯁꯤꯟ ꯃꯨꯕ ꯑꯃ ꯈꯨꯕꯥꯛ ꯈꯨꯔꯒ ꯐꯝꯂꯤꯕꯗꯣ ꯑꯩꯅ ꯎꯔꯦ꯫ ꯃꯁꯤꯗꯒꯤ ꯑꯩꯅ ꯏꯃꯥꯟꯅꯕꯁꯤꯡꯗ ꯈꯨꯠ ꯊꯤꯟꯗꯨꯅ ꯇꯥꯛꯈꯤ꯫ ꯃꯗꯨꯗ ꯏꯃꯥꯟꯅꯕꯁꯤꯡꯁꯨ ꯎꯔꯦ꯫ ꯃꯗꯨꯗꯒꯤ ꯑꯩ ꯂꯋꯥꯏ ꯂꯨꯇꯣꯟ ꯁꯥꯠꯈ꯭ꯔꯦ, ꯇꯨ ꯆꯨꯡꯈꯤꯕ ꯈꯪꯍꯧꯗꯦ꯫ ꯃꯗꯨꯗꯒꯤ ꯑꯩꯈꯣꯏꯅ ꯄꯣꯔꯛꯄ ꯄꯣꯠ ꯄꯨꯝꯅꯃꯛ ꯈꯨꯗꯛꯇ ꯍꯥꯞꯆꯤꯜꯂꯒ ꯑꯩꯈꯣꯏ ꯄꯨꯟꯅ ꯆꯦꯜꯂꯛꯈꯤ꯫ ꯃꯗꯨꯗ ꯑꯩꯅ ꯀꯤꯃꯟꯈꯤꯕꯅ ꯆꯤꯟ ꯊꯤꯔꯨꯔꯦ꯫ ꯃꯗꯨꯗꯒꯤ ꯑꯩ ꯊꯋꯥꯏ ꯍꯤꯡꯅꯅꯕ ꯆꯦꯜꯂꯒꯦ ꯈꯟꯗꯨꯅ ꯀꯟꯅ ꯆꯦꯜꯂꯛꯏ꯫ ꯃꯁꯤꯗꯒꯤ ꯑꯩꯅ ꯃꯅꯤꯡ ꯑꯣꯟꯊꯣꯛꯇꯨꯅ ꯌꯦꯡꯉꯨꯕꯗ, ꯑꯩꯅ ꯆꯤꯟ ꯊꯤꯔꯨꯕꯗꯨꯅꯔ ꯈꯪꯗꯦ, ꯃꯨꯁꯨꯛ ꯃꯨꯕ ꯃꯤꯒꯤ ꯁꯕꯥꯟ ꯃꯥꯟꯕ ꯑꯗꯣ ꯑꯩ ꯇꯝꯅ ꯇꯥꯟꯅꯔꯛꯂꯦ꯫ ꯑꯀꯤꯕ ꯈꯣꯟꯖꯦꯜꯒ ꯂꯣꯏꯅꯅ ꯈꯨꯠ ꯑꯗꯣ ꯁꯥꯡꯅ ꯇꯤꯡꯊꯣꯛꯂꯒ ꯃꯗꯨꯗ ꯑꯩꯅ ꯏꯁꯣꯔꯕꯨ ꯄꯨꯛꯅꯤꯡꯗ ꯆꯦꯠꯅ ꯅꯤꯡꯖꯈꯤ꯫ ꯃꯗꯨꯒꯤ ꯃꯇꯨꯡ ꯑꯩꯅ ꯑꯃꯨꯛ ꯍꯟꯅ ꯑꯣꯟꯊꯣꯛꯇꯨꯅ ꯌꯦꯡꯂꯨꯕꯗ ꯂꯥꯞꯊꯣꯛꯂꯒ ꯂꯩꯍꯧꯔꯦ꯫ ꯑꯩꯅ ꯂꯥꯏꯒꯤ ꯏꯁꯩ ꯑꯗꯨ ꯊꯥꯗꯨꯅ ꯆꯦꯜꯂꯛꯈꯤꯕꯅꯤ꯫ ꯍꯣꯏ, ꯇꯥꯕꯕꯨꯗꯤ ꯐꯥꯒꯤ ꯇꯥꯔꯝꯒꯅꯤ꯫ ꯉꯥꯏꯍꯥꯛꯇꯨꯗꯗꯤ ꯁꯤꯅ ꯐꯒꯗ꯭ꯔꯥ, ꯁꯤꯅ ꯐꯒꯗ꯭ꯔꯥ ꯍꯥꯏꯗꯨꯅ ꯄꯪꯇꯧꯗ ꯇꯧꯈꯤꯕꯅꯤ꯫ ꯒ꯭ꯌꯥꯟ ꯃꯦꯟꯒ ꯇꯥꯕ ꯅꯠꯇꯦ꯫ ꯃꯗꯨꯗ ꯑꯩꯒꯤ ꯏꯃꯥꯡꯗ ꯅꯨꯄꯤ ꯃꯌꯥꯝ ꯑꯃ ꯖꯒꯣꯏ ꯁꯥꯕ ꯑꯗꯣ ꯑꯩꯅ ꯎꯈꯤ꯫ ꯃꯗꯨ ꯎꯕꯗꯒꯤ ꯑꯩ ꯂꯩꯖꯕꯤ ꯊꯥꯗꯨꯅ ꯅꯥꯀꯜ ꯑꯃꯗ ꯀꯟꯅ ꯆꯦꯜꯂꯛꯈꯤ꯫ ꯃꯗꯨꯗ ꯇꯨꯡꯂꯣꯝꯗꯒꯤ ꯀꯟꯅ ꯂꯥꯎꯔꯒ ꯑꯀꯤꯕ ꯈꯣꯟꯖꯦꯜꯗ ꯅꯣꯛꯂꯛꯄꯒꯨꯝ ꯇꯧꯔꯛꯏ꯫ ꯃꯗꯨꯗꯒꯤ ꯑꯩ ꯒꯥꯔꯤ ꯈꯥꯝꯐꯝ ꯑꯗꯨꯗꯕꯨ ꯌꯧꯔꯕꯗꯤ ꯈꯟꯗꯨꯅ ꯀꯟꯅ ꯆꯦꯜꯂꯛꯈꯤ꯫ ꯃꯁꯤꯗꯒꯤ ꯑꯩ ꯒꯥꯔꯤ ꯃꯅꯥꯛ ꯌꯧꯔꯦ꯫ ꯏꯃꯥꯟꯅꯕ ꯑꯇꯩꯁꯨ ꯃꯊꯪ ꯃꯊꯪ ꯌꯧꯁꯤꯜꯂꯛꯇꯨꯅ ꯄꯣꯠ-ꯆꯩ ꯄꯨꯝꯅꯃꯛ ꯒꯥꯔꯤꯗ ꯍꯥꯞꯀꯠꯇꯨꯅ ꯌꯨꯝ ꯇꯝꯅ ꯆꯦꯜꯂꯛꯈꯤ꯫ ꯃꯁꯤꯒꯤ ꯃꯇꯨꯡ ꯑꯩꯈꯣꯏ ꯗꯀꯦꯟꯒꯤ ꯃꯌꯨꯝꯗ ꯌꯧꯗꯨꯅ ꯀꯀꯥ ꯏꯗꯣꯝꯆꯥꯗ ꯑꯩꯈꯣꯏꯅ ꯊꯦꯡꯅꯔꯛꯄ ꯋꯥꯔꯤ ꯄꯨꯝꯅꯃꯛ ꯇꯝꯈꯤ꯫ ꯃꯗꯨꯗ ꯏꯗꯣꯝꯆꯥꯗꯨ ꯄꯥꯈꯠꯇꯨꯅ ꯈꯨꯖꯨ ꯂꯩꯈꯥꯝ ꯑꯣꯛꯊꯣꯛꯇꯨꯅ ꯃꯥꯏꯕ ꯑꯃ ꯀꯧꯔꯨꯔꯦ꯫ ꯃꯗꯨꯗ ꯑꯩꯈꯣꯏꯒꯤ ꯏꯗꯣꯝꯆꯥꯅ ꯁꯥꯎꯔꯗꯨꯅ, "ꯅꯣꯏ ꯀꯔꯝꯕ ꯆꯤꯡꯗ ꯆꯠꯂꯨꯏ ꯍꯥꯏꯌꯨ" ꯍꯥꯏꯅ ꯁꯥꯎꯅ ꯍꯪꯂꯛꯏ꯫ ꯃꯗꯨꯗ ꯑꯩꯅ ꯀꯧꯕ꯭ꯔꯨꯗ ꯀꯦꯝꯞ ꯇꯧꯕ ꯆꯠꯂꯨꯕꯅꯤ ꯍꯥꯏꯅ ꯈꯨꯝꯈꯤ꯫ ꯃꯁꯤꯗꯒꯤ ꯑꯃꯥꯏꯕ ꯑꯗꯨꯅ ꯍꯥꯏꯔꯛꯈꯤ, "ꯃꯐꯝ ꯑꯗꯣ ꯂꯥꯏ ꯌꯥꯝꯅ ꯊꯣꯛꯄ ꯖꯒꯥꯅꯤ꯫ ꯅꯈꯣꯏꯅ ꯆꯦꯜꯂꯛꯂꯤꯕꯗꯣ ꯅꯈꯣꯏꯒꯤ ꯂꯥꯏꯕꯛ ꯐꯕꯅꯤ꯫ ꯀꯔꯤꯒꯨꯝꯕ ꯅꯈꯣꯏꯅ ꯐꯝꯂꯒ ꯂꯩꯊꯣꯛꯂꯝꯂꯕꯗꯤ ꯅꯣꯏ ꯁꯤꯒꯗꯧꯔꯤꯕꯅꯤ꯫ ꯅꯣꯏꯅ ꯊꯦꯡꯅꯔꯛꯄꯗꯣ ꯂꯥꯏ ꯐꯠꯇꯕ ꯂꯥꯏꯃꯨꯅꯤ꯫ ꯅꯈꯣꯏꯗ ꯑꯋꯥꯕ ꯄꯤꯅꯅꯕ ꯇꯧꯔꯤꯕꯅꯤ"꯫ ꯑꯁꯤ ꯍꯥꯏꯗꯨꯅ ꯑꯃꯥꯏꯕ ꯑꯗꯨꯅ ꯆꯩꯔꯛꯈꯤ꯫ ꯃꯁꯤꯒꯤ ꯃꯇꯨꯡ ꯑꯃꯥꯏꯕ ꯑꯗꯨꯅ ꯀꯕꯣꯛ ꯀꯠꯇꯨꯅ, ꯌꯦꯂꯤꯡ ꯊꯥꯗꯨꯅ, ꯂꯩꯋꯥ ꯇꯤꯟꯋꯥ ꯇꯧꯗꯨꯅ ꯂꯥꯏ ꯈꯣꯏꯔꯝꯕꯗꯒꯤ ꯍꯧꯖꯤꯛꯇꯤ ꯀꯩꯁꯨ ꯊꯣꯏꯗꯣꯛꯄ ꯇꯧꯗ꯭ꯔꯦ꯫ ꯑꯩꯅ ꯊꯦꯡꯅꯔꯛꯄꯗꯣ ꯑꯩ ꯄꯨꯟꯁꯤꯗ ꯁꯨꯡꯀꯥꯎ ꯀꯥꯎꯕ ꯉꯝꯗ꯭ꯔꯤ꯫ ꯑꯍꯥꯟꯕꯒꯤ ꯋꯥꯔꯤ ꯑꯁꯤ ꯃꯇꯥꯡ ꯑꯁꯤꯗ ꯂꯣꯏꯖꯔꯦ꯫ ꯃꯊꯪꯒꯤ ꯑꯅꯤꯁꯨꯕ ꯋꯥꯔꯤ ꯑꯁꯤꯅ ꯙꯃꯦꯟꯅ ꯊꯥꯕꯤꯔꯛꯄꯅꯤ꯫ ꯃꯌꯥꯝ ꯄꯨꯟꯅ ꯋꯥꯔꯤ ꯑꯁꯤ ꯇꯥꯃꯤꯟꯅꯔꯁꯤ꯫ ꯁꯍꯔꯒꯤ ꯆꯤꯗꯥꯏ ꯑꯃꯗ ꯂꯩꯕ ꯏꯃꯨꯡ ꯑꯃꯒꯤ ꯋꯥꯔꯤꯅꯤ꯫ ꯏꯃꯨꯡ ꯑꯁꯤ ꯌꯥꯝꯅ ꯏꯪꯅ ꯆꯤꯛꯅ ꯂꯩꯔꯝꯕꯗꯒꯤ ꯑꯍꯟ ꯑꯣꯏꯔꯕꯤ ꯃꯅꯦꯝꯕꯣꯛ ꯑꯁꯤ ꯌꯥꯝꯅ ꯐꯠꯇꯕ ꯑꯣꯏꯔꯛꯂꯝꯃꯤ꯫ ꯃꯍꯥꯛꯅ ꯍꯦꯛ ꯄꯣꯛꯆꯕ ꯃꯆꯥꯅꯨꯄꯥ ꯑꯇꯣꯝꯕ ꯑꯁꯤꯒꯤ ꯅꯨꯄꯤ, ꯃꯍꯥꯛꯀꯤꯅ ꯃꯃꯧ ꯅꯨꯄꯤ ꯑꯇꯣꯝꯕꯤꯗꯨ ꯃꯍꯥꯛꯅ ꯃꯇꯝ ꯄꯨꯝꯅꯃꯛꯇ ꯐꯠꯇꯅ ꯑꯗꯨꯃꯛ ꯎꯔꯝꯃꯤ꯫ ꯃꯗꯨꯅ ꯃꯔꯝ ꯑꯣꯏꯔꯒ ꯐꯠꯇꯕ ꯊꯕꯛ ꯇꯧꯔꯒꯦ ꯍꯥꯏꯅ ꯈꯟꯕ ꯍꯧꯔꯛꯂꯝꯃꯤ꯫ ꯑꯗꯨꯕꯨ ꯃꯍꯥꯛꯀꯤ ꯃꯃꯧ ꯅꯨꯄꯤ ꯑꯁꯤ ꯃꯆꯥ ꯑꯅꯤ ꯂꯩꯔꯕ ꯃꯇꯝꯅꯤ꯫ ꯃꯈꯣꯏꯒꯤ ꯏꯪꯈꯣꯜ ꯑꯁꯤ ꯌꯥꯝꯅ ꯁꯣꯡꯕ, ꯃꯤꯅ ꯌꯦꯡꯕꯗ ꯈꯔ ꯀꯤꯕ ꯏꯪꯈꯣꯜꯁꯨ ꯑꯣꯏꯔꯝꯃꯤ꯫ ꯅꯣꯡꯃ ꯏꯈꯪ ꯈꯪꯍꯧꯗꯅ ꯃꯈꯣꯏꯒꯤ ꯃꯅꯤꯡꯒꯤ ꯃꯈꯥ ꯊꯪꯕ ꯂꯐꯨ ꯃꯈꯣꯡ ꯑꯗꯨꯗ ꯊꯣꯏꯁꯅꯥꯅ ꯃꯄꯥꯟ ꯊꯣꯛꯄ ꯆꯠꯂꯝꯃꯤ꯫ ꯃꯗꯨꯗ ꯃꯍꯥꯛꯅ ꯍꯦꯛ ꯐꯝꯊꯕꯒ ꯀꯅꯥꯒꯨꯝꯕ ꯅꯨꯄꯤ ꯑꯃꯅ "ꯊꯣꯏꯁꯅꯥ, ꯊꯣꯏꯁꯅꯥ" ꯍꯥꯏꯅ ꯀꯧꯔꯛꯂꯝꯃꯤ꯫ ꯃꯗꯨꯗ ꯊꯣꯏꯁꯅꯥ ꯈꯪꯄ꯭ꯔꯦꯛ ꯈꯪꯉꯤ, ꯃꯁꯥꯗꯣ ꯁ꯭ꯋꯥꯏ ꯂꯥꯎꯏ꯫ ꯃꯁꯤꯗꯒꯤ ꯃꯍꯥꯛ ꯀꯤꯗꯨꯅ ꯏꯃꯨꯡꯗ ꯊꯨꯅ ꯆꯪꯂꯛꯂꯝꯃꯤ꯫ ꯃꯇꯝ ꯑꯗꯨꯗꯗꯤ ꯃꯍꯥꯛꯀꯤ ꯅꯨꯄꯥ ꯆꯥꯎꯕꯗꯤ ꯂꯥꯡꯐꯩꯗ ꯊꯕꯛ ꯁꯨꯕ ꯆꯠꯈꯤꯕ ꯃꯇꯝꯅꯤ꯫ ꯑꯃꯔꯣꯝꯗ ꯃꯍꯥꯛꯁꯨ ꯃꯇꯝ ꯑꯗꯨꯗ ꯃꯁꯥ ꯋꯥꯏ ꯁꯪꯂꯝꯗꯦ꯫ ꯊꯧꯗꯣꯛ ꯑꯗꯨꯒꯤ ꯃꯇꯨꯡ ꯃꯊꯪꯒꯤ ꯅꯨꯃꯤꯠꯀꯤ ꯌꯥꯆꯪꯂꯛꯄ ꯃꯇꯝ ꯑꯣꯏꯔꯛꯂꯝꯃꯤ꯫ ꯆꯥꯛ ꯏꯁꯤꯡ ꯊꯣꯡꯗꯨꯅ ꯃꯆꯥꯁꯤꯡꯒ ꯅꯨꯃꯤꯗꯥꯡꯒꯤ ꯆꯥꯛ ꯆꯥꯕ ꯂꯣꯏꯗꯨꯅ ꯉꯟꯇꯥꯅ ꯇꯨꯝꯅꯅꯕ ꯍꯥꯏꯗꯨꯅ ꯃꯆꯥꯁꯤꯡꯕꯨ ꯀꯧꯔꯝꯃꯤ꯫ ꯃꯁꯤꯒꯤ ꯃꯇꯨꯡ ꯆꯥꯛꯆꯥ ꯇꯣꯛꯂꯒ ꯐꯃꯨꯡꯗ ꯆꯪꯂꯝꯃꯤ꯫ ꯃꯆꯥꯁꯤꯡ ꯑꯗꯨꯗꯤ ꯑꯉꯥꯡ ꯑꯣꯏꯕꯅꯤꯅ ꯑꯗꯨꯃꯛ ꯇꯨꯝꯅꯈ꯭ꯔꯦ꯫ ꯑꯗꯨꯕꯨ ꯊꯣꯏꯁꯅꯥꯗꯤ ꯇꯨꯝꯕ ꯌꯥꯔꯝꯗꯦ꯫ ꯃꯔꯝꯗꯤ ꯉꯔꯥꯡ ꯅꯨꯃꯤꯗꯥꯡꯒꯤ ꯊꯧꯗꯣꯛꯇꯨꯒꯤ ꯈꯟꯕꯗ ꯃꯍꯥꯛ ꯋꯥꯈꯜ ꯆꯔꯥꯡꯅꯔꯝꯃꯤ꯫ ꯃꯇꯝꯗꯤ ꯑꯁꯨꯝ ꯍꯧꯖꯤꯟꯈꯤꯕꯅ ꯑꯍꯤꯡꯒꯤ ꯑꯊꯦꯡꯕ ꯃꯇꯝ ꯑꯣꯏꯔꯛꯂꯦ꯫ ꯇꯥꯟꯖꯥ ꯑꯗꯨꯗ ꯀꯅꯥꯒꯨꯝꯕ ꯃꯤ ꯑꯃꯅ ꯊꯣꯡ ꯊꯤꯟꯕꯗꯧꯅ ꯊꯤꯜꯂꯛꯂꯝꯃꯤ꯫ ꯃꯗꯨꯗ ꯊꯣꯏꯁꯅꯥꯗꯣ ꯁ꯭ꯋꯥꯏ ꯂꯥꯎꯈꯤ꯫ ꯃꯁꯥ ꯑꯗꯣ ꯀꯤꯕꯅ ꯂꯣꯏꯔꯝꯃꯤ꯫ ꯇꯥꯟꯖꯥ ꯑꯗꯨꯗ ꯃꯍꯥꯛꯀꯤ ꯐꯃꯨꯡꯒꯤ ꯑꯀꯣꯏꯕꯗ ꯀꯅꯥꯒꯨꯝꯕ ꯑꯃꯅ ꯆꯠꯂꯒ ꯂꯩꯕꯗꯧꯅ ꯎꯔꯝꯃꯤ꯫ ꯑꯗꯨꯕꯨ ꯃꯍꯥꯛ ꯍꯣꯏ ꯃꯥꯏ ꯑꯃꯠꯇ ꯍꯥꯏꯗꯅ ꯇꯨꯃꯤꯟꯅ ꯑꯍꯤꯡ ꯑꯗꯨꯃ ꯋꯥꯅ ꯈꯥꯡꯂꯝꯃꯤ꯫ ꯑꯁꯨꯝꯅ ꯍꯧꯈꯤꯕꯅ ꯅꯣꯡ ꯉꯥꯜꯂꯛꯂꯦ꯫ ꯃꯗꯨꯗ ꯊꯣꯏꯁꯅꯥꯗꯣ ꯋꯥꯈꯜꯒꯤ ꯑꯋꯥꯕ ꯑꯀꯤꯕꯗꯣ ꯈꯔ ꯃꯈꯩꯗꯤ ꯐꯔꯝꯃꯤ꯫ ꯑꯃꯔꯣꯝꯗꯅ ꯑꯍꯤꯡ ꯑꯣꯏꯔꯛꯀꯅꯤ ꯈꯟꯕꯗ ꯑꯋꯥꯕ ꯑꯃ ꯑꯣꯏꯔꯤꯕꯅꯤ꯫ ꯃꯇꯝꯅ ꯀꯅꯥꯕꯨꯁꯨ ꯉꯥꯏꯕꯤꯗꯦ꯫ ꯀꯤꯕꯒꯤꯗꯃꯛ ꯑꯍꯤꯡ ꯑꯣꯏꯔꯛꯀꯅꯨ ꯍꯥꯏꯕꯗꯤ ꯌꯥꯗꯕꯅꯤꯅ, ꯑꯃꯝꯕ ꯑꯍꯤꯡꯒꯤ ꯃꯇꯝ ꯍꯥꯏꯕꯗꯣ ꯑꯣꯏꯔꯛꯂꯅꯤ ꯍꯥꯏꯗꯨꯅ ꯆꯥꯛ ꯉꯟꯇꯥꯅ ꯊꯣꯡꯗꯨꯅ ꯃꯆꯥꯁꯤꯡꯒ ꯆꯥꯔꯝꯃꯤ꯫ ꯃꯁꯤꯗꯒꯤ ꯃꯆꯥꯁꯤꯡꯒ ꯐꯃꯨꯡꯗ ꯆꯪꯗꯨꯅ ꯀꯥꯡꯈꯟ ꯈꯟꯖꯤꯟꯗꯨꯅ ꯇꯨꯃꯤꯟꯅ ꯂꯩꯔꯝꯃꯤ꯫ ꯃꯇꯝꯗꯣ ꯑꯍꯤꯡꯒꯤ ꯃꯇꯝ ꯑꯣꯏꯔꯛꯂꯦ꯫ ꯉꯁꯤꯗꯤ ꯃꯑꯣꯡ ꯑꯃ ꯇꯧꯔꯛꯈꯤ꯫ ꯀꯥꯡꯈꯟ ꯃꯊꯛꯇ ꯑꯣꯏꯅ ꯀꯣꯏꯅ ꯆꯠꯇꯨꯅ ꯑꯀꯤꯕꯒꯤ ꯃꯁꯛ ꯑꯗꯣ ꯇꯧꯔꯛꯂꯝꯃꯤ꯫ ꯃꯇꯝ ꯑꯗꯨꯗ ꯊꯣꯏꯁꯅꯥꯅ ꯋꯥꯈꯜ ꯃꯑꯣꯟ ꯃꯑꯣꯟ ꯈꯜꯂꯝꯃꯤ꯫ ꯈꯟꯖꯩ ꯍꯥꯏꯕꯗꯨ ꯃꯉꯥꯏ, ꯀꯔꯤ ꯎꯄꯥꯏ ꯂꯩ? ꯃꯍꯥꯛ ꯃꯇꯣꯝꯇ ꯉꯥꯏꯕꯅꯤꯅ ꯀꯩꯁꯨ ꯎꯄꯥꯏ ꯂꯩꯔꯝꯗꯦ꯫ ꯃꯄꯨꯔꯣꯏꯕꯁꯨ ꯂꯩꯕ ꯅꯠꯇꯦ, ꯑꯋꯥꯕꯗ ꯑꯋꯥꯕ ꯑꯣꯏꯔꯤ꯫ ꯑꯁꯨꯝꯅ ꯑꯀꯤꯕ ꯊꯧꯗꯣꯛ ꯃꯌꯥꯝꯁꯤꯡ ꯑꯁꯤꯒ ꯃꯇꯝ ꯀꯌꯥ ꯂꯦꯜꯂꯦ꯫ ꯑꯁꯨꯝꯅ ꯃꯇꯝ ꯈꯔ ꯍꯧꯈ꯭ꯔꯕ ꯃꯇꯨꯡ ꯃꯍꯥꯛꯀꯤ ꯅꯨꯄꯥ ꯆꯥꯎꯕꯗꯣ ꯃꯌꯨꯝꯗ ꯍꯜꯂꯛꯂꯝꯃꯤ꯫ ꯃꯁꯤꯗꯒꯤ ꯊꯣꯏꯁꯅꯥꯅ ꯊꯣꯛꯈꯤꯕ ꯋꯥꯔꯤ ꯄꯨꯝꯕ ꯃꯥꯒꯤ ꯃꯄꯨꯔꯣꯏꯕꯗ ꯇꯝꯂꯝꯃꯤ꯫ ꯑꯗꯨꯕꯨ ꯆꯥꯎꯕꯅ ꯀꯌꯥ ꯊꯥꯖꯔꯝꯗꯦ꯫ ꯃꯁꯤꯒꯤ ꯃꯇꯨꯡ ꯊꯣꯏꯁꯅꯥꯗꯣ ꯅꯨꯃꯤꯠ ꯍꯦꯛ ꯇꯥꯕꯒ ꯆꯥꯛ ꯊꯣꯡꯅꯅꯕ ꯆꯥꯛꯈꯨꯝꯗ ꯆꯪꯂꯝꯃꯤ꯫ ꯑꯗꯨꯕꯨ ꯑꯉꯛꯄꯅꯤ, ꯆꯦꯡ ꯑꯣꯟꯅꯅꯕ ꯑꯣꯟꯊꯣꯔꯛꯄꯗ ꯆꯦꯡꯐꯨ ꯑꯗꯣ ꯊꯣꯏꯁꯅꯥꯒꯤ ꯃꯅꯥꯛ ꯇꯝꯅ ꯂꯥꯛꯂꯝꯃꯤ꯫ ꯃꯍꯥꯛ ꯃꯗꯨ ꯎꯔꯨꯕꯗ ꯀꯤꯕꯅ ꯀꯔꯤ ꯇꯧꯒꯗꯕꯅꯣ ꯍꯥꯏꯕ ꯈꯪꯂꯝꯗꯦ꯫ ꯃꯁꯤꯗꯒꯤ ꯃꯍꯥꯛ ꯀꯤꯃꯟꯈꯤꯕꯅ ꯀꯟꯅ ꯂꯥꯎꯔꯝꯃꯤ꯫ ꯃꯗꯨꯗ ꯃꯍꯥꯛꯀꯤ ꯅꯨꯄꯥ ꯆꯥꯎꯕꯗꯣ ꯀꯩꯗꯧꯔꯒꯦ ꯍꯥꯏꯗꯨꯅ ꯆꯦꯟꯁꯤꯜꯂꯛꯂꯝꯃꯤ꯫ ꯃꯗꯨꯗ ꯃꯍꯥꯛꯁꯨ ꯇꯧꯔꯝꯂꯤꯕ ꯃꯇꯧ ꯑꯗꯨ ꯎꯕꯗ ꯆꯥꯎꯕꯁꯨ ꯉꯛꯂꯝꯃꯤ꯫ ꯉꯥꯏꯍꯥꯛꯀꯤ ꯃꯇꯨꯡꯗ ꯑꯃꯨꯛ ꯍꯥꯟꯅꯒꯤ ꯃꯐꯝꯗ ꯆꯦꯡꯐꯨ ꯑꯗꯣ ꯂꯩꯈꯤ꯫ ꯃꯗꯨꯗꯒꯤ ꯃꯈꯣꯏ ꯆꯦꯡ ꯑꯣꯟꯗꯨꯅ ꯆꯥꯛ ꯊꯣꯡꯂꯝꯃꯤ꯫ ꯃꯁꯤꯒꯤ ꯃꯇꯨꯡ ꯆꯥꯛ ꯂꯣꯏꯔꯗꯨꯅ ꯆꯥꯛ ꯆꯥꯅꯅꯕ ꯇꯧꯔꯝꯃꯤ꯫ ꯑꯗꯨꯕꯨ ꯄꯨꯈꯝ ꯑꯁꯤꯗ ꯌꯥꯎꯔꯤꯕ ꯈꯥꯖꯤꯡ ꯀꯥꯡꯍꯧ ꯑꯗꯣ ꯋꯥꯏ ꯑꯣꯜꯂꯛꯂꯝꯃꯤ, ꯑꯗꯨꯒ ꯐꯨꯡꯒꯥꯗ ꯂꯩꯔꯤꯕ ꯋꯥꯏ ꯑꯗꯨꯅ ꯈꯥꯖꯤꯡ ꯑꯣꯜꯂꯛꯂꯝꯃꯤ꯫ ꯃꯗꯨꯗ ꯆꯥꯎꯕ ꯑꯃꯁꯨꯡ ꯊꯣꯏꯁꯅꯥ ꯑꯅꯤꯃꯛ ꯄꯨꯡꯉꯛ ꯉꯛꯂꯝꯃꯤ꯫ ꯑꯗꯨꯒ ꯉꯥꯏꯍꯥꯛ ꯂꯩꯔꯒ ꯃꯈꯣꯏ ꯑꯅꯤꯒꯤ ꯄꯨꯈꯝ ꯑꯗꯣ ꯃꯊꯛꯇ ꯄꯥꯏꯈꯠꯂꯛꯂꯝꯃꯤ꯫ ꯃꯗꯨꯗ ꯃꯈꯣꯏꯒꯤ ꯃꯆꯥ ꯑꯅꯤꯒ ꯄꯨꯟꯅ ꯃꯈꯣꯏ ꯃꯔꯤ ꯐꯃꯨꯡꯗ ꯆꯦꯟꯁꯤꯜꯂꯛꯈꯤ꯫ ꯋꯥ ꯐꯥꯎꯕ ꯉꯥꯡꯕ ꯊꯣꯛꯅꯗ꯭ꯔꯤ꯫ ꯑꯍꯤꯡ ꯑꯗꯨꯃ ꯑꯀꯤꯕꯒꯤ ꯃꯁꯛꯅꯤ꯫ ꯅꯣꯛꯄꯒ ꯂꯥꯎꯕꯒꯤ ꯑꯉꯛꯄ ꯈꯣꯟꯖꯦꯜꯅ ꯏꯃꯨꯡ ꯑꯗꯣ ꯊꯜꯂꯝꯃꯤ꯫ ꯅꯣꯡꯉꯥꯟꯕ ꯉꯥꯏꯕꯗ ꯑꯋꯥꯕ ꯑꯃꯅꯤ꯫ ꯎꯆꯤꯟ ꯅꯥꯆꯤꯟꯅ ꯅꯣꯡꯉꯥꯜꯂꯝꯃꯤ꯫ ꯃꯁꯤꯗꯒꯤ ꯀꯔꯤ ꯇꯧꯁꯤꯒꯦ ꯍꯥꯏꯗꯨꯅ ꯆꯥꯎꯕ ꯑꯃꯗꯤ ꯊꯣꯏꯁꯅꯥ ꯋꯥ ꯈꯟꯅꯔꯝꯃꯤ꯫ ꯃꯗꯨꯗ ꯊꯣꯏꯁꯅꯥꯅ ꯃꯍꯥꯛꯀꯤ ꯅꯨꯄꯥꯗ ꯍꯧꯗꯣꯛꯂꯝꯃꯤ꯫ ꯃꯈꯣꯏꯒꯤ ꯌꯨꯝꯊꯪꯅꯕ ꯑꯗꯨꯗ ꯑꯃꯥꯏꯕꯤ ꯑꯃ ꯂꯩꯔꯝꯃꯤ꯫ ꯃꯈꯣꯏꯗ ꯆꯠꯇꯨꯅ ꯂꯩꯅꯅꯕ ꯍꯥꯏꯔꯝꯃꯤ꯫ ꯃꯗꯨꯗ ꯑꯃꯥꯏꯕꯤ ꯑꯗꯨꯅꯁꯨ ꯌꯥꯕꯤꯗꯨꯅ ꯃꯈꯣꯏꯒꯤ ꯌꯨꯝꯗ ꯂꯩꯔꯝꯃꯤ꯫ ꯃꯇꯝ ꯈꯔ ꯂꯩꯔꯒꯗꯤ ꯊꯣꯏꯁꯅꯥ ꯀꯨꯝ ꯊꯥ ꯁꯨꯗꯨꯅ ꯃꯆꯥꯅꯨꯄꯤ ꯑꯃ ꯐꯪꯖꯔꯝꯃꯤ꯫ ꯑꯗꯨꯕꯨ ꯃꯈꯣꯏ ꯑꯃꯨꯛ ꯍꯟꯅ ꯌꯨꯝ ꯑꯗꯨꯗ ꯆꯠꯂꯝꯗꯦ꯫ ꯚꯔꯥꯗ ꯂꯩꯗꯨꯅ ꯍꯤꯡꯅꯅꯕ ꯊꯕꯛ ꯁꯨꯗꯨꯅ ꯂꯩꯈꯤ꯫ ꯑꯗꯨꯕꯨ ꯂꯥꯏꯕꯛ ꯊꯤꯕꯗꯤ ꯃꯆꯥꯁꯤꯡ ꯑꯃꯗꯤ ꯃꯥꯒꯤ ꯅꯨꯄꯤꯕꯨ ꯍꯨꯟꯗꯣꯛꯂꯝꯂꯒ ꯆꯥꯎꯕ ꯑꯔꯣꯏꯕ ꯌꯥꯍꯤꯞ ꯇꯥꯟꯈꯤ꯫ ꯑꯗꯨꯕꯨ ꯃꯈꯣꯏꯗ ꯐꯠꯇꯕ ꯂꯥꯏ ꯊꯥꯖꯤꯟꯕꯗꯤ ꯑꯇꯩ ꯀꯅꯥ ꯑꯃꯠꯇ ꯑꯣꯏꯔꯝꯗ꯭ꯔꯦ꯫ ꯆꯥꯎꯕꯒꯤ ꯃꯃꯥ, ꯃꯌꯥꯝꯕ ꯑꯃꯁꯨꯡ ꯃꯇꯩꯃ ꯃꯈꯣꯏꯁꯤꯡꯅ ꯑꯣꯏꯔꯝꯂꯦ꯫ ꯑꯗꯨꯕꯨ ꯍꯧꯖꯤꯛꯇꯤ ꯃꯈꯣꯏꯁꯤꯡꯗꯨ ꯑꯍꯜ ꯑꯣꯏꯔꯛꯇꯨꯅ ꯄꯨꯝꯅꯃꯛ ꯁꯤꯈ꯭ꯔꯕꯅꯤꯅ ꯑꯉꯥꯡꯁꯤꯡ ꯑꯗꯨ ꯃꯌꯨꯝꯗ ꯍꯟꯖꯤꯟꯗꯨꯅ ꯅꯨꯡꯉꯥꯏꯅ ꯂꯩꯔꯤ꯫ ꯑꯅꯤꯁꯨꯕ ꯋꯥꯔꯤ ꯑꯁꯤꯁꯨ ꯃꯇꯥꯡ ꯑꯁꯤꯗ ꯂꯣꯏꯖꯔꯤ꯫ ꯃꯊꯪꯒꯤ ꯑꯍꯨꯝꯁꯨꯕ ꯋꯥꯔꯤ ꯑꯁꯤꯅ ꯀꯦꯅꯦꯗꯤ ꯈꯨꯗꯣꯡꯕꯝꯅ ꯊꯥꯕꯤꯔꯛꯄ ꯋꯥꯔꯤꯅꯤ꯫ ꯋꯥꯔꯤ ꯑꯁꯤ ꯑꯃꯨꯛ ꯃꯌꯥꯝ ꯄꯨꯟꯅ ꯇꯥꯃꯤꯟꯅꯔꯁꯤ꯫ ꯃꯇꯝꯗꯣ 2006ꯇꯅꯤ꯫ ꯑꯩꯅ ꯀ꯭ꯂꯥꯁ 10 ꯄꯥꯁ ꯇꯧꯔꯗꯨꯅ ꯏꯝꯐꯥꯜꯗ ꯂꯥꯏꯔꯤꯛ ꯇꯝꯅꯅꯕ ꯔꯦꯟꯠ ꯑꯃꯗ ꯂꯩꯔꯝꯃꯤ꯫ ꯖꯒꯥꯗꯤ ꯁꯒꯣꯜꯕꯟꯗꯅꯤ꯫ ꯃꯗꯨꯗ ꯑꯩꯈꯣꯏ ꯏꯃꯥꯟꯅꯕ ꯈꯔꯒ ꯂꯩꯃꯤꯟꯅꯔꯝꯃꯤ꯫ ꯃꯄꯨꯗꯤ ꯇꯣꯉꯥꯟ ꯇꯣꯉꯥꯜꯂꯤ꯫ ꯑꯩꯈꯣꯏꯅ ꯂꯩꯔꯤꯕꯗꯨ ꯃꯅꯨꯡ ꯈꯔ ꯍꯟꯖꯤꯜꯂꯤ꯫ ꯑꯗꯨꯕꯨ ꯑꯍꯤꯡꯒꯤ ꯃꯇꯝ ꯌꯧꯔꯛꯄꯗ ꯏꯁꯥꯗ ꯍꯩꯅꯗꯕ ꯑꯀꯤꯕ ꯍꯦꯛ ꯍꯦꯛ ꯐꯥꯎꯔꯝꯃꯤ꯫ ꯅꯥꯀꯟꯒꯤ ꯏꯃꯥꯟꯅꯕꯒꯤ ꯔꯦꯟꯠ ꯑꯗꯨꯁꯨ ꯌꯥꯝꯅ ꯇꯝꯅꯩ ꯍꯥꯏꯔꯛꯈꯤ꯫ ꯑꯗꯨꯕꯨ ꯀꯅꯥꯅꯁꯨ ꯃꯥꯅ ꯍꯥꯏꯔꯤꯕꯗꯣ ꯊꯥꯖꯔꯝꯗꯦ꯫ ꯅꯣꯡꯃ ꯁ꯭ꯀꯨꯜꯗ ꯏꯃꯥꯟꯅꯕ ꯑꯗꯨꯅ ꯑꯩꯉꯣꯟꯗ ꯋꯥꯔꯤ ꯇꯧꯔꯛꯈꯤ꯫ ꯃꯗꯨꯗꯤ ꯃꯍꯥꯛꯇꯣ ꯉꯁꯤꯗꯤ ꯃꯊꯟꯇ ꯔꯦꯟꯠ ꯑꯗꯨꯗ ꯂꯩꯕ ꯇꯥꯔꯦ꯫ ꯃꯈꯣꯏꯒ ꯂꯩꯃꯤꯟꯅꯕ ꯃꯤꯑꯣꯏꯁꯤꯡꯗꯨ ꯃꯌꯨꯝꯗ ꯊꯕꯛ ꯑꯃꯒꯤ ꯆꯠꯅꯈ꯭ꯔꯦ, ꯑꯗꯨꯅ ꯃꯥꯒ ꯂꯩꯃꯤꯟꯅꯔꯁꯤ ꯍꯥꯏꯔꯛꯈꯤ꯫ ꯑꯩꯁꯨ ꯍꯣꯏ, ꯀꯩꯁꯨ ꯀꯥꯏꯗꯦ ꯍꯥꯏꯅ ꯍꯥꯏꯈꯤ꯫ ꯃꯁꯤꯒꯤ ꯃꯇꯨꯡ ꯁ꯭ꯀꯨꯜ ꯂꯣꯏꯔꯗꯨꯅ ꯏꯕꯥꯅꯤ ꯂꯥꯛꯃꯤꯟꯅꯔꯝꯈꯤ꯫ ꯑꯩꯁꯨ ꯌꯨꯝꯕꯨ ꯑꯗꯨꯗ ꯍꯥꯏꯔꯒ ꯏꯃꯥꯟꯅꯕ ꯑꯗꯨꯒꯤ ꯔꯦꯟꯇ ꯑꯍꯤꯡ ꯂꯦꯛꯄ ꯂꯥꯛꯈꯤ꯫ ꯅꯨꯃꯤꯗꯥꯡꯒꯤ ꯆꯥꯛ ꯆꯥꯔꯗꯨꯅ ꯏꯕꯥꯅꯤ ꯂꯥꯏꯔꯤꯛ ꯇꯧꯔꯁꯤ ꯍꯥꯏꯅ ꯇꯧꯕꯗ, ꯏꯃꯥꯟꯅꯕ ꯑꯗꯨꯅ "ꯅꯪ ꯍꯥꯟꯅ ꯇꯧꯊꯣꯛꯂꯣ, ꯑꯩ ꯉꯥꯏꯍꯥꯛꯇ ꯇꯨꯝꯈꯤꯒꯦ" ꯍꯥꯏꯔꯝꯂꯒ ꯇꯨꯝꯈꯤ꯫ ꯃꯗꯨꯗ ꯑꯩꯁꯨ ꯐꯔꯦ ꯍꯥꯏꯅ ꯂꯥꯏꯔꯤꯛ ꯑꯧꯔꯥꯏꯈꯤ꯫ ꯑꯁꯣꯝꯅ ꯂꯥꯏꯔꯤꯛ ꯄꯥꯔꯝꯕꯗꯒꯤ ꯑꯩꯅ ꯄꯨꯡ ꯌꯦꯡꯉꯤ꯫ ꯃꯗꯨꯗ ꯑꯍꯤꯡꯒꯤ ꯄꯨꯡ 11:30 ꯍꯦꯟꯗꯨꯅ ꯂꯩꯔꯝꯈꯤ꯫ ꯃꯗꯨꯗ ꯔꯦꯟ ꯑꯗꯨꯒꯤ ꯃꯅꯤꯡ ꯊꯪꯕ ꯁꯔꯨꯛ ꯑꯗꯨꯗꯒꯤ ꯃꯤ ꯅꯥꯍꯦꯕ ꯀꯞꯄꯒꯤ ꯃꯈꯣꯜ ꯇꯥꯔꯛꯈꯤ꯫ ꯑꯩꯅ ꯈꯜꯂꯤ, ꯌꯨꯝꯕꯨꯒꯤ ꯅꯦꯅꯦꯗꯨ ꯇꯥꯃꯣꯅ ꯌꯨ ꯉꯥꯎꯔꯒ ꯐꯨꯕꯤꯔꯕ ꯖꯥꯠꯂꯥ ꯍꯥꯏꯗꯨꯅ ꯈꯟꯖꯩ꯫ ꯑꯩ ꯏꯃꯥꯟꯅꯕ ꯍꯧꯗꯣꯛꯁꯤꯔꯥ ꯍꯥꯏꯅ ꯈꯟꯈꯤ꯫ ꯑꯗꯨꯕꯨ ꯃꯍꯥꯛꯇꯤ ꯕ꯭ꯂꯥꯡꯀꯦꯠ ꯑꯗꯨꯅ ꯀꯣꯛꯇꯒꯤꯅ ꯇꯣꯟ ꯐꯥꯎꯕ ꯀꯨꯞꯁꯤꯜꯂꯒ ꯇꯨꯝꯗꯨꯅ ꯂꯩꯔꯝꯈꯤ꯫ ꯑꯩꯁꯨ ꯇꯨꯝꯖꯔꯁꯅꯨ ꯈꯟꯗꯨꯅ ꯂꯩꯔꯤꯉꯩ ꯈꯣꯟꯖꯦꯜ ꯑꯗꯣ ꯇꯨꯃꯤꯟꯅ ꯂꯩꯈ꯭ꯔꯦ꯫ ꯃꯁꯤꯗ ꯑꯩꯁꯨ ꯇꯨ ꯆꯨꯡꯈꯤ꯫ ꯃꯁꯤꯗꯒꯤ ꯑꯁꯨꯝ ꯑꯁꯨꯝ ꯌꯥꯝꯅ ꯀꯟꯅ ꯍꯥꯟꯅꯒꯤ ꯆꯥꯡꯗꯒꯤ ꯅꯥꯍꯦꯕ ꯍꯦꯟꯒꯠꯂꯛꯈꯤ꯫ ꯃꯁꯤꯗꯒꯤ ꯑꯩ ꯏꯁꯥꯗ ꯃꯩꯈꯦꯠ ꯑꯃ, ꯆꯅꯝ ꯃꯔꯨ ꯑꯃꯒ ꯄꯣꯀꯦꯠꯇ ꯍꯥꯞꯆꯤꯜꯂꯒ ꯃꯄꯥꯟ ꯂꯥꯡꯗ ꯊꯣꯡ ꯍꯥꯡꯗꯨꯅ ꯊꯣꯛꯂꯛꯈꯤ꯫ ꯃꯗꯨꯗ ꯑꯣꯏꯔꯝꯂꯤꯕ ꯀ꯭ꯂꯥꯏꯃꯦꯛꯁ ꯑꯗꯨꯁꯨ ꯁꯥꯊꯤꯕ ꯑꯀꯤꯕ ꯃꯁꯛꯅꯤ꯫ ꯅꯣꯡ ꯄꯨꯕ ꯑꯃꯨꯕ ꯂꯩꯆꯤꯟꯁꯤꯡꯅ ꯇꯉꯧꯅꯔꯕ ꯊꯥꯖ ꯃꯥꯕꯨ ꯀꯨꯞꯁꯤꯜꯂꯝꯈꯤ꯫ ꯑꯗꯨꯒ ꯂꯤꯔꯤ ꯂꯤꯔꯤ ꯃꯥꯂꯪꯕꯅ ꯃꯥꯏꯀꯩ ꯁꯂꯥꯏ ꯈꯪꯗꯅ ꯁꯤꯠꯂꯝꯈꯤ꯫ ꯑꯩꯁꯨ ꯌꯨꯝꯕꯨꯒꯤ ꯁꯨꯃꯥꯡ ꯇꯝꯅ ꯆꯪꯂꯛꯂꯦ꯫ ꯑꯗꯨꯕꯨ ꯀꯅꯥꯁꯨ ꯂꯩꯔꯝꯈꯤꯗꯦ꯫ ꯑꯩꯅ ꯈꯟꯈꯤ, ꯃꯁꯤ ꯇꯝꯅꯕ ꯍꯥꯏꯕꯗꯣ ꯑꯣꯏꯔꯝꯒꯅꯤ ꯍꯥꯏꯅ꯫ ꯑꯗꯨꯕꯨ ꯆꯤꯡꯅꯕ ꯑꯁꯨꯝ ꯍꯦꯟꯒꯠꯂꯛꯈꯤ꯫ ꯃꯁꯤꯗꯒꯤ ꯑꯩ ꯇꯣꯏꯂꯦꯠ ꯂꯩꯕ ꯑꯦꯔꯤꯌꯥ ꯑꯗꯨꯗ ꯁꯨꯝ ꯆꯪꯂꯛꯄꯗ, ꯂꯐꯨꯒ ꯇꯥꯏꯅꯅ ꯍꯧꯔꯤꯕ ꯇꯥꯏꯔꯦꯟ ꯄꯥꯝꯕꯤ ꯑꯗꯨꯒꯤ ꯃꯈꯣꯡꯗ ꯃꯤꯌꯥꯏ ꯆꯜꯂꯕꯤ ꯅꯨꯄꯤ ꯑꯃ ꯃꯃꯥꯏ ꯂꯨꯛꯊꯔꯒ ꯐꯝꯗꯨꯅ ꯂꯩꯔꯝꯈꯤ꯫ ꯑꯩꯁꯨ ꯀꯔꯤꯁꯨ ꯈꯟꯗꯅ, "ꯏ, ꯅꯦꯅꯦꯁꯤꯕꯨ ꯁꯤꯗ ꯀꯩꯗꯧꯔꯤꯕꯖꯥꯠꯅꯣ ꯊꯦꯡꯂꯀꯥꯟꯁꯤꯗ?" ꯑꯁꯤ ꯍꯥꯏꯗꯨꯅ ꯀꯧꯕ ꯍꯧꯔꯝꯈꯤ꯫ ꯑꯅꯤꯔꯛ ꯑꯍꯨꯝꯂꯛ ꯀꯧꯔꯕ ꯐꯥꯎꯕꯗ ꯀꯔꯤꯁꯨ ꯈꯨꯝꯂꯛꯇ꯭ꯔꯦ꯫ ꯃꯁꯤꯗꯒꯤ ꯂꯐꯨꯁꯤꯡ ꯑꯗꯣ ꯐꯦꯔꯦ ꯐꯦꯔꯦ ꯍꯥꯏ ꯍꯨꯝꯕ ꯇꯧꯕ ꯍꯧꯔꯛꯂꯝꯃꯤ꯫ ꯅꯨꯡꯁꯤꯠꯁꯨ ꯀꯟꯅ ꯀꯟꯅ ꯁꯤꯠꯂꯛꯂꯦ꯫ ꯑꯩ ꯀꯤꯕꯅ ꯏꯁꯥꯒꯤ ꯁꯝ ꯆꯞ ꯌꯨꯡꯈꯤ꯫ ꯃꯤꯍꯨꯜ ꯗꯪ ꯗꯪ ꯆꯣꯡꯕ ꯍꯧꯔꯛꯈꯤ꯫ ꯃꯁꯤꯗꯒꯤ ꯑꯩꯅ ꯎꯈꯤꯕ ꯅꯨꯄꯤ ꯑꯗꯨꯁꯨ ꯃꯐꯝ ꯑꯗꯨꯗꯒꯤ ꯃꯐꯝ ꯃꯔꯥꯡ ꯈꯪꯗꯅ ꯃꯥꯡꯈ꯭ꯔꯦ꯫ ꯑꯩꯁꯨ ꯃꯩꯈꯦꯠ ꯑꯗꯨ ꯈꯦꯠꯇꯣꯛꯂꯝꯂꯒ ꯇꯨꯡ ꯍꯟꯅ ꯌꯦꯡꯗꯕꯤꯗ ꯏꯃꯥꯟꯅꯕ ꯑꯗꯨ ꯅꯤꯡꯁꯤꯡꯂꯛꯂꯗꯨꯅ ꯌꯥꯝꯅ ꯊꯨꯅ ꯄ꯭ꯔꯞ ꯄ꯭ꯔꯞ ꯂꯥꯛꯄꯅ ꯔꯦꯟꯠ ꯑꯗꯣ ꯌꯧꯔꯦ꯫ ꯃꯁꯤꯗꯒꯤ ꯑꯩ ꯀꯥꯗ ꯆꯪꯂꯗꯨꯅ ꯊꯣꯡ ꯑꯗꯣ ꯌꯥꯝꯅ ꯊꯨꯅ ꯂꯣꯛ ꯇꯧꯔꯗꯨꯅ ꯏꯃꯥꯟꯅꯕ ꯑꯗꯣ ꯃꯁꯥ ꯅꯣꯝꯗꯨꯅ ꯍꯧꯗꯣꯛꯂꯝꯃꯤ꯫ ꯃꯗꯨꯗꯒꯤ ꯃꯥꯁꯨ ꯇꯥꯔꯗꯨꯅ ꯈꯪꯕꯣꯏ ꯀꯩꯕꯣꯏ ꯍꯧꯒꯠꯂꯛꯇꯨꯅ, "ꯀꯩꯗꯧꯕ ꯌꯥꯎꯔꯒꯦ ꯚꯥꯏ?" ꯍꯥꯏꯗꯨꯅ ꯍꯪꯂꯛꯄꯗ ꯔꯨꯝꯒꯤ ꯃꯩ ꯑꯗꯨꯁꯨ ꯃꯨꯠꯈꯤꯔꯝꯃꯤ꯫ ꯃꯁꯤꯗꯒꯤ ꯑꯩꯅ ꯃꯉꯣꯟꯗ ꯋꯥ ꯉꯥꯡꯒꯅꯨ ꯍꯥꯏꯗꯨꯅ ꯂꯦꯝ ꯑꯗꯣ ꯑꯣꯟ ꯇꯧꯔꯒ ꯇꯨꯃꯤꯟꯅ ꯉꯥꯏꯍꯥꯛ ꯂꯩꯔꯤꯉꯩꯗ ꯄꯨꯈ꯭ꯔꯤ ꯃꯄꯥꯟ ꯑꯗꯨꯗ ꯐꯤ ꯁꯨꯕꯒꯤ ꯃꯈꯣꯜ ꯇꯥꯕ ꯍꯧꯔꯛꯈꯤ꯫ ꯃꯗꯨꯗ ꯃꯍꯥꯛꯁꯨ ꯃꯁꯥ ꯑꯗꯣ ꯅꯤꯛꯇꯨꯅ ꯑꯩꯉꯣꯟꯗ ꯃꯃꯤꯠ ꯑꯗꯨ ꯀ꯭ꯔꯣꯛ ꯀ꯭ꯔꯣꯛ ꯑꯣꯠꯇꯨꯅ ꯌꯦꯡꯕ ꯍꯧꯔꯛꯂꯦ꯫ ꯃꯗꯨꯗ ꯑꯩꯅ, "ꯚꯥꯏ, ꯀꯩꯅꯣ ꯅꯣꯏꯒꯤ ꯔꯦꯟꯠꯁꯤꯗꯤ ꯑꯀꯤ ꯑꯈꯪ ꯇꯝꯅꯕ ꯌꯥꯝꯅ ꯇꯧꯔꯤꯕꯁꯤꯗꯤ?" ꯍꯥꯏꯗꯨꯅ ꯍꯪꯂꯝꯃꯤ꯫ ꯃꯗꯨꯗ ꯃꯥꯅ ꯑꯁꯨꯝꯅ ꯍꯥꯏꯔꯛꯈꯤ, "ꯅꯣꯡꯊꯤ ꯅꯣꯡꯃꯪꯕ ꯅꯨꯃꯤꯠꯇ ꯍꯦꯛ ꯍꯦꯛ ꯑꯁꯨꯝꯅ ꯇꯧꯏ꯫ ꯃꯗꯨꯗ ꯀꯔꯤꯒꯨꯝꯕ ꯃꯤ ꯑꯃꯅ ꯑꯩꯈꯣꯏꯒ ꯊꯪꯅꯔꯤꯕ ꯀꯥ ꯑꯅꯤꯁꯨꯕ ꯔꯨꯝ ꯑꯁꯤꯗ ꯅꯨꯄꯤ ꯑꯃ ꯊꯦꯡꯅꯔꯒ ꯋꯥꯔꯤ ꯁꯥꯟꯅꯔꯨꯕ ꯇꯥꯔꯒꯗꯤ ꯃꯤ ꯑꯗꯨ ꯇꯔꯪ ꯃꯔꯪ ꯇꯧꯗꯨꯅ ꯄꯨꯟꯁꯤ ꯆꯨꯞꯄ ꯉꯥꯎꯈꯤꯅꯤ ꯍꯥꯏꯅꯩ꯫ ꯑꯩꯁꯨ ꯍꯥꯟꯅꯗꯤ ꯈꯪꯗꯦ, ꯁ꯭ꯋꯥꯏꯗ ꯂꯩꯕ ꯂꯣꯀꯦꯂꯤꯇꯤ ꯗꯨꯀꯥꯟꯗꯥꯔ ꯑꯃꯅ ꯍꯥꯏꯔꯛꯈꯤꯕꯅꯤ꯫ ꯍꯧꯖꯤꯛ ꯇꯧꯔꯤꯕ ꯑꯁꯤꯁꯨ ꯅꯨꯄꯤ ꯑꯗꯨꯅꯅꯤ", ꯑꯁꯨꯝꯅ ꯃꯔꯨꯞ ꯑꯗꯨꯅ ꯍꯥꯏꯔꯛꯈꯤ꯫ ꯑꯗꯨꯒ ꯑꯩꯉꯣꯟꯗ, "ꯅꯪ ꯃꯄꯥꯟ ꯊꯣꯛꯂꯨꯕ꯭ꯔꯥ?" ꯍꯥꯏꯅ ꯃꯥꯅ ꯍꯪꯂꯛꯄꯗ ꯑꯩꯅ "ꯎꯝ, ꯊꯣꯛꯂꯨꯏ" ꯍꯥꯏꯅ ꯈꯨꯝꯈꯤ꯫ ꯃꯗꯨꯗ ꯏꯃꯥꯟꯅꯕꯗꯨꯅ, "ꯅꯉꯣꯟꯗꯗꯤ ꯀꯩꯁꯨ ꯇꯧꯔꯛꯇꯕ꯭ꯔꯥ?" ꯍꯥꯏꯅ ꯍꯪꯂꯛꯈꯤ꯫ ꯃꯗꯨꯗ ꯑꯩꯅ "ꯇꯧꯔꯛꯇꯦ" ꯈꯨꯝꯈꯤ꯫ ꯃꯥꯅ ꯑꯁꯨꯝꯅ ꯍꯪꯂꯛꯈꯤ, "ꯅꯁꯥꯗ ꯀꯔꯤ ꯂꯣꯏꯅꯔꯒ ꯊꯣꯛꯂꯨꯕꯒꯦ?" ꯍꯥꯏꯗꯨꯅ꯫ ꯃꯗꯨꯗ ꯑꯩꯅ "ꯆꯅꯝꯒ ꯃꯩꯈꯦꯠꯀ ꯂꯣꯏꯅꯩ" ꯍꯥꯏꯅ ꯈꯨꯝꯈꯤ꯫ ꯃꯗꯨꯗ ꯃꯥꯅ, "ꯑꯗꯨꯅ ꯑꯣꯏꯔꯝꯒꯅꯤ ꯅꯉꯣꯟꯗ ꯀꯩꯁꯨ ꯇꯧꯔꯛꯇ꯭ꯔꯤꯕꯗꯣ" ꯍꯥꯏꯔꯛꯈꯤ꯫ ꯃꯗꯨꯗ ꯑꯩꯅ "ꯅꯨꯄꯤ ꯑꯗꯨ ꯀꯅꯥꯅꯣ?" ꯍꯥꯏꯅ ꯍꯪꯕꯗ ꯃꯥꯅ, "ꯍꯧꯖꯤꯛ ꯃꯇꯝꯁꯨ ꯄꯨꯡ 2ꯔꯣꯝ ꯇꯥꯗꯧꯔꯦ, ꯍꯌꯦꯡ ꯍꯥꯏꯔꯒꯦ" ꯍꯥꯏꯗꯨꯅ ꯏꯕꯥꯅꯤ ꯃꯩꯐꯨ ꯇꯤꯛꯇꯨꯅ ꯅꯣꯡꯉꯥꯟꯕ ꯉꯥꯏꯈꯤ꯫ ꯅꯣꯡꯉꯥꯜꯂꯕ ꯃꯇꯨꯡ ꯍꯛꯆꯥꯡ ꯁꯦꯡꯗꯣꯛꯂꯗꯨꯅ ꯏꯕꯥꯅꯤ ꯆꯥꯛ ꯊꯣꯡꯂꯗꯨꯅ ꯆꯥꯊꯣꯛꯂꯦ꯫ ꯃꯗꯨꯗ ꯑꯩꯅ ꯋꯥꯔꯤ ꯃꯈꯥꯗꯨ ꯂꯤꯔꯣ ꯍꯥꯏꯈꯤ꯫ ꯃꯗꯨꯗ ꯏꯃꯥꯟꯅꯕ ꯑꯗꯨꯅ "ꯎꯝ" ꯍꯥꯏꯔꯒ ꯋꯥꯔꯤ ꯑꯗꯣ ꯂꯤꯔꯛꯏ꯫ ꯃꯍꯥꯛꯁꯨ ꯑꯁꯨꯝꯅ ꯃꯤꯌꯥꯏ ꯆꯟꯅꯕꯤ ꯅꯨꯄꯤ ꯑꯗꯨꯅ ꯇꯝꯅꯕ ꯊꯣꯡ ꯂꯣꯜꯂꯤꯕ ꯀꯥ ꯑꯗꯨꯗ ꯂꯩꯔꯝꯃꯤ꯫ ꯅꯨꯄꯤ ꯑꯁꯤꯅ ꯍꯤꯡꯂꯤꯉꯩꯗ ꯑꯃꯥꯏꯕꯤ ꯑꯃ ꯑꯣꯏꯔꯝꯃꯤ꯫ ꯃꯍꯥꯛ ꯑꯁꯤ ꯌꯨꯝꯕꯨꯒꯤ ꯅꯨꯄꯤꯒꯤ ꯃꯅꯦꯅꯤ꯫ ꯃꯥꯅ ꯂꯥꯏ ꯁꯥꯟꯅꯕ, ꯃꯤꯒꯤ ꯂꯥꯏꯑꯣꯛ ꯇꯤꯜꯂꯣꯛꯄ, ꯑꯅꯥ ꯂꯥꯏꯌꯦꯡ ꯀꯌꯥ ꯌꯦꯡꯕ, ꯊꯩꯗꯣꯛ ꯊꯩꯖꯤꯟ ꯇꯧꯗꯨꯅ ꯁꯦꯟ ꯌꯥꯝꯅ ꯇꯥꯜꯂꯝꯃꯤ꯫ ꯅꯣꯡꯃ ꯅꯨꯃꯤꯠ ꯑꯃꯗ ꯃꯩꯅꯣ ꯀꯧꯕ ꯑꯍꯟ ꯑꯃꯅ ꯔꯥꯁ ꯂꯤꯂꯥ ꯌꯦꯡꯂꯨꯔꯒ ꯍꯜꯂꯛꯄꯗ ꯃꯥꯒꯤ ꯃꯅꯤꯡꯂꯣꯝꯗ ꯅꯨꯄꯤꯒꯤ ꯁꯕꯥꯟ ꯃꯥꯟꯕ ꯃꯁꯝ ꯑꯗꯨꯅ ꯃꯃꯥꯏꯗ ꯈꯨꯝꯖꯤꯜꯂꯒ ꯃꯈꯣꯡ ꯂꯩꯕꯥꯛ ꯊꯦꯡꯗꯕꯤꯗ ꯏꯟꯅꯔꯛꯄꯒꯨꯝ ꯇꯧꯔꯛꯈꯤ꯫ ꯃꯗꯨꯗ ꯑꯍꯟ ꯑꯗꯨꯗꯤ ꯀꯤꯕꯅ ꯃꯁꯥ ꯑꯗꯣ ꯊꯛ ꯊꯛ ꯅꯤꯛꯇꯨꯅ ꯂꯩꯔꯤꯉꯩ ꯌꯨꯝꯕꯨ ꯀꯀꯥꯗꯨ ꯆꯨꯔꯨꯞ ꯑꯃ ꯆꯤꯡꯂꯒ ꯊꯣꯛꯂꯛꯄꯗ ꯑꯍꯟꯗꯨ ꯃꯃꯤꯠ ꯉꯣꯔꯣꯡ ꯉꯣꯔꯣꯡ ꯑꯣꯟꯗꯨꯅ ꯇꯥꯔꯒ ꯂꯩꯔꯝꯕ ꯑꯗꯨ ꯃꯍꯥꯛꯅ ꯎꯗꯨꯅ ꯆꯦꯟꯁꯤꯜꯂꯨꯕꯗꯗꯤ ꯇꯥ ꯃꯩꯅꯣ ꯑꯣꯏꯔꯝꯈꯤ꯫ ꯃꯁꯤꯗ ꯃꯍꯥꯛꯅ ꯑꯍꯟ ꯑꯗꯨꯕꯨ ꯋꯥꯈꯜ ꯇꯥꯔꯛꯅꯕ ꯄꯨꯈ꯭ꯔꯤꯗꯒꯤ ꯏꯁꯤꯡ ꯈꯔ ꯂꯧꯔꯗꯨꯅ ꯃꯀꯣꯛꯇ ꯊꯥꯕꯤꯈꯤ꯫ ꯃꯗꯨꯗꯒꯤ ꯑꯍꯟ ꯑꯗꯣ ꯋꯥꯈꯜ ꯇꯥꯔꯛꯈꯤ꯫ ꯃꯁꯤꯗ ꯑꯍꯟ ꯑꯗꯨꯅ ꯌꯨꯝꯕꯨ ꯑꯗꯨꯗ ꯍꯥꯏꯔꯝꯈꯤ, "ꯅꯣꯏ ꯁ꯭ꯋꯥꯏꯗ ꯂꯥꯏ ꯁꯥꯟꯅꯕ ꯃꯤ ꯑꯃ ꯂꯩꯔꯦ꯫ ꯃꯁꯤꯅ ꯃꯈꯥ ꯇꯥꯅ ꯂꯩꯔꯕꯗꯤ ꯈꯨꯜ ꯂꯩꯀꯥꯏ ꯁ꯭ꯋꯥꯏꯁꯦ ꯈꯨꯟꯇꯥꯛ ꯂꯥꯟꯁꯤꯔꯒꯅꯤ꯫ ꯃꯔꯝ ꯑꯗꯨꯅ ꯑꯊꯨꯕꯗ ꯇꯥꯟꯊꯣꯛꯅꯕ ꯇꯧꯔꯁꯤ꯫" ꯑꯁꯣꯝꯅ ꯍꯥꯏꯔꯛꯄꯗ ꯌꯨꯝꯕꯨꯗꯨ ꯈꯪꯆꯤꯡ ꯆꯤꯡꯅꯕ ꯍꯧꯔꯛꯂꯦ꯫ ꯃꯁꯤꯗ ꯃꯥꯅ, "ꯍꯣꯏ ꯇꯥ ꯃꯩꯅꯣ, ꯋꯥꯐꯝ ꯑꯗꯨ ꯍꯌꯦꯡ ꯈꯟꯅꯔꯁꯤ꯫ ꯍꯧꯖꯤꯛꯇꯤ ꯃꯇꯝꯁꯨ ꯌꯥꯝꯅ ꯊꯦꯡꯂꯦ꯫" ꯑꯁꯤ ꯍꯥꯏꯗꯨꯅ ꯌꯨꯝꯗ ꯆꯪꯂꯁꯤ ꯍꯥꯏꯗꯨꯅ ꯃꯈꯣꯏ ꯑꯅꯤ ꯌꯨꯝ ꯌꯨꯝꯗ ꯆꯪꯂꯛꯈꯤ꯫ ꯃꯗꯨꯒꯤ ꯃꯇꯨꯡ ꯅꯣꯡ ꯉꯥꯜꯂꯒ ꯀꯀꯥꯗꯨꯅ ꯃꯥꯒꯤ ꯅꯨꯄꯤꯗ ꯍꯪꯕꯗ, ꯃꯅꯦ ꯑꯗꯨꯗꯤ ꯀꯔꯤꯁꯨ ꯇꯧꯗꯕꯅꯤ, ꯑꯍꯟ ꯑꯗꯨꯅ ꯁꯦꯔꯥꯟ ꯇꯨꯔꯥꯟ ꯍꯥꯏꯖꯤꯟꯕ ꯑꯣꯏꯔꯝꯒꯅꯤ ꯍꯥꯏꯅ ꯍꯥꯏꯔꯛꯈꯤ꯫ ꯑꯁꯨꯝꯅ ꯃꯈꯣꯏ ꯑꯅꯤꯅ ꯁꯥꯟꯅꯔꯤꯕꯗꯨ ꯃꯤꯌꯥꯏ ꯆꯜꯂꯕꯤ ꯃꯅꯦ ꯑꯗꯨꯅ ꯇꯥꯔꯝꯈꯤ꯫ ꯃꯁꯤꯗꯒꯤ ꯃꯅꯦ ꯑꯗꯨꯅ ꯐꯠꯇꯕ ꯋꯥꯈꯜ ꯑꯃꯅ ꯂꯝꯖꯤꯡ ꯑꯣꯏꯔꯛꯈꯤ꯫ ꯃꯥꯅ ꯈꯜꯂꯤ, ꯃꯅꯥꯎꯅꯨꯄꯤꯒꯤ ꯅꯨꯄꯥ ꯑꯁꯤ ꯑꯉꯥꯎ ꯑꯐꯩ ꯑꯣꯏꯅ ꯊꯝꯂꯒꯦ ꯍꯥꯏꯅ ꯈꯜꯂꯛꯂꯤ꯫ ꯑꯃꯔꯣꯝꯗ, ꯉꯔꯥꯡꯒꯤ ꯑꯍꯟ ꯑꯗꯨꯅ ꯍꯥꯏꯔꯝꯕꯒꯤ ꯃꯇꯨꯡ ꯏꯟꯅ ꯀꯀꯥ ꯑꯗꯨ ꯑꯍꯟ ꯑꯗꯨꯒꯤ ꯌꯨꯝꯗ ꯂꯥꯛꯂꯝꯃꯤ꯫ ꯑꯍꯟ ꯑꯗꯨꯁꯨ ꯁꯥꯏꯀꯜ ꯁꯦꯡꯗꯨꯅ ꯂꯩꯔꯝꯃꯤ꯫ ꯌꯨꯝꯕꯨ ꯑꯗꯨꯅ ꯂꯥꯛꯄ ꯎꯕꯗ ꯃꯍꯥꯛꯅ, "ꯑꯃꯨ, ꯅꯪ ꯂꯥꯛꯂꯤꯕ꯭ꯔꯥ? ꯆꯪꯂꯛꯎ, ꯆꯪꯂꯛꯎ, ꯃꯥꯡꯒꯣꯟꯗ ꯐꯝꯁꯤ" ꯍꯥꯏꯗꯨꯅ ꯇꯨꯜ ꯑꯗꯣ ꯄꯤꯔꯝꯃꯤ꯫ ꯃꯁꯤꯗ ꯌꯨꯝꯕꯨ ꯀꯀꯥꯅ ꯃꯍꯥꯛꯅ ꯂꯥꯛꯄꯒꯤ ꯃꯔꯝ ꯑꯃꯗꯤ ꯉꯁꯥꯏ ꯃꯥꯒꯤ ꯅꯨꯄꯤꯅ ꯃꯅꯦꯒꯤ ꯃꯔꯝꯗ ꯍꯥꯏꯔꯛꯄ ꯈꯨꯗꯤꯡꯃꯛ ꯄꯥꯎꯗꯝꯂꯝꯃꯤ꯫ ꯃꯗꯨꯗ ꯇꯥ ꯃꯩꯅꯣꯅ, "ꯐꯔꯦ, ꯍꯧꯖꯤꯛ ꯏꯕꯥꯅꯤ ꯇꯕꯨꯡꯈꯣꯛꯀꯤ ꯑꯣꯖꯥ ꯃꯪꯒꯤꯒꯤ ꯃꯅꯥꯛꯇ ꯆꯠꯇꯨꯅ ꯅꯦꯅꯦꯕꯨ ꯂꯣꯏꯁꯤꯟꯅꯅꯕ ꯋꯥ ꯇꯥꯟꯅꯔꯨꯔꯁꯤ" ꯍꯥꯏꯗꯨꯅ ꯆꯠꯈꯤ꯫ ꯁꯣꯝꯗꯅ ꯃꯅꯦꯗꯨ ꯀꯀꯥ ꯑꯃꯨꯒꯤ ꯅꯨꯄꯤ ꯑꯗꯨꯗ ꯃꯥꯅ ꯇꯧꯒꯦ ꯈꯜꯂꯤꯕ ꯋꯥꯔꯝ ꯄꯨꯝꯅꯃꯛ ꯍꯥꯏꯔꯝꯃꯤ꯫ ꯃꯗꯨꯗ ꯑꯃꯨꯒꯤ ꯅꯨꯄꯤꯗꯨꯅ ꯃꯅꯦꯅ ꯍꯥꯏꯔꯤꯕ ꯋꯥꯐꯝ ꯑꯗꯨꯗ ꯌꯥꯔꯝꯃꯤ꯫ ꯃꯔꯝꯗꯤ ꯔꯦꯟꯠꯀꯤ ꯂꯥꯛꯄ ꯄꯩꯁꯥ ꯑꯃꯗꯤ ꯗꯨꯀꯥꯟ ꯄ꯭ꯂꯣꯠꯇꯒꯤ ꯂꯥꯛꯄ ꯄꯩꯁꯥ ꯃꯌꯥꯝ ꯑꯗꯨꯒꯤ ꯃꯄꯨ ꯃꯍꯥꯛꯅ ꯑꯣꯏꯅꯤꯡꯂꯝꯃꯤ꯫ ꯁꯣꯝꯗꯅ ꯌꯨꯝꯕꯨꯒꯤ ꯀꯀꯥ ꯑꯃꯨꯗꯣ ꯇꯥꯕꯨꯡꯈꯣꯛ ꯌꯧꯔꯗꯨꯅ ꯑꯣꯖꯥ ꯃꯪꯒꯤꯒꯤ ꯌꯨꯝꯗ ꯂꯩꯀꯥꯏ ꯑꯗꯨꯒꯤ ꯑꯍꯟ ꯃꯩꯅꯣꯒ ꯄꯨꯟꯅ ꯆꯪꯂꯛꯂꯝꯃꯤ꯫ ꯃꯈꯣꯏꯅ ꯆꯪꯁꯤꯟꯕꯗ ꯑꯣꯖꯥ ꯃꯪꯒꯤꯁꯨ ꯂꯥꯏꯒꯤ ꯊꯧꯔꯝ ꯇꯧꯗꯨꯅ ꯂꯩꯔꯝꯃꯤ ꯍꯥꯏ꯫ ꯃꯗꯨꯗ ꯃꯩꯅꯣ ꯂꯥꯛꯄ ꯎꯕꯗ ꯃꯪꯒꯤꯅ, "ꯑꯦ, ꯃꯩꯅꯣ, ꯀꯨꯏꯔꯦꯗ ꯏꯇꯥꯎꯒꯤ ꯅꯋꯥ ꯅꯄꯥꯎ ꯇꯥꯗꯕ꯫ ꯆꯪꯂꯛꯎ꯫" ꯑꯁꯤ ꯍꯥꯏꯗꯨꯅ ꯐꯛ ꯊꯥꯔꯤꯕ ꯑꯗꯨꯗ ꯐꯝꯍꯜꯂꯒ ꯀꯔꯤ ꯊꯣꯏꯗꯣꯛꯄ ꯂꯩꯔꯕꯒꯦ ꯍꯥꯏꯗꯨꯅ ꯍꯪꯂꯛꯈꯤ꯫ ꯃꯁꯤꯗ ꯃꯩꯅꯣꯅ, "ꯁꯨꯝꯗꯧꯕꯅꯤ, ꯏꯅꯥꯎ ꯑꯁꯤꯒꯤ ꯅꯨꯄꯤꯒꯤ ꯃꯅꯦ ꯑꯃꯅ ꯃꯍꯥꯛꯀꯤ ꯌꯨꯝ ꯑꯗꯨꯗ ꯂꯥꯏ ꯁꯥꯟꯅꯗꯨꯅ ꯂꯩꯔꯦ꯫ ꯀꯥ ꯚꯔꯥꯁꯨ ꯁꯥꯟꯕꯅꯤ꯫ ꯃꯁꯤꯗ ꯑꯩꯁꯨ ꯉꯔꯥꯡ" ꯑꯁꯨꯝꯅ ꯍꯥꯏꯔꯒ ꯊꯣꯛꯈꯤꯕ ꯄꯨꯝꯅꯃꯛ ꯍꯥꯏꯔꯝꯃꯤ꯫ ꯃꯗꯨꯗ ꯃꯪꯒꯤꯅ, "ꯐꯔꯦ, ꯑꯗꯨꯗꯤ ꯑꯩ ꯈꯣꯏꯌꯨꯝ ꯂꯥꯏꯃꯤꯠ ꯊꯥꯟꯗꯨꯅ ꯑꯃꯨꯛꯇ ꯌꯦꯡꯒꯦ" ꯍꯥꯏꯗꯨꯅ ꯃꯃꯤꯠ ꯑꯗꯣ ꯎꯏꯁꯤꯟꯈꯤ꯫ ꯉꯥꯏꯍꯥꯛ ꯂꯩꯔꯕ ꯃꯇꯨꯡ ꯃꯪꯒꯤ ꯑꯗꯣ ꯃꯃꯤꯠ ꯄꯥꯡꯊꯣꯔꯛꯂꯦ꯫ ꯃꯁꯤꯗꯒꯤ ꯃꯪꯒꯤꯅ, "ꯏꯁ, ꯏꯕꯨꯡꯉꯣ ꯑꯃꯨ, ꯅꯪꯁꯦ ꯉꯥꯎꯅ ꯐꯩꯅ ꯆꯠꯅꯅꯕ ꯍꯥꯏꯗꯅ ꯅꯪꯒꯤ ꯅꯨꯄꯤꯒ ꯅꯅꯦꯗꯨꯒꯅ ꯇꯧꯗꯨꯅ ꯂꯩꯔꯦ꯫ ꯑꯁꯨꯝꯅ ꯇꯧꯔꯁꯤ, ꯅꯁꯥꯗ ꯄꯣꯠꯁꯦꯝ ꯇꯤꯟꯃꯨ ꯂꯥꯏꯃꯨ ꯆꯪꯗꯅꯕ ꯏꯕꯨꯙꯧ ꯃꯍꯥꯛꯀꯤ ꯊꯥꯡ ꯇꯔꯦꯠ ꯆꯪꯅ ꯁꯥꯕ ꯖꯟꯇ꯭ꯔ ꯑꯁꯤ ꯑꯣꯖꯥꯅ ꯁꯤꯖꯤꯟꯕꯤꯔꯒꯦ꯫ ꯑꯗꯨꯒ ꯅꯦꯅꯦ ꯑꯗꯨꯅ ꯍꯣꯔꯦꯟ ꯃꯍꯥꯛꯀꯤ ꯊꯋꯥꯏ ꯃꯤꯔꯦꯜ ꯑꯗꯨ ꯑꯩꯅ ꯀꯧꯊꯣꯛꯇꯨꯅ ꯑꯔꯣꯏꯕ ꯍꯥꯏꯕꯗꯨ ꯑꯣꯏꯍꯜꯂꯒꯦ꯫ ꯇꯧꯕꯇꯕꯨ ꯃꯇꯝ ꯈꯔꯗꯤ ꯅꯦꯅꯦꯒꯤ ꯊꯋꯥꯏ ꯃꯤꯔꯦꯜ ꯑꯗꯣ ꯃꯊꯤ ꯐꯣꯡꯒꯅꯤꯀꯣ" ꯑꯁꯤ ꯍꯥꯏꯔꯛꯈꯤ꯫ ꯃꯗꯨꯗ ꯑꯃꯨꯅ ꯃꯊꯤ ꯐꯣꯡꯕ ꯑꯗꯨ ꯀꯣꯟꯅ ꯂꯥꯏ ꯈꯣꯏꯔꯝꯂꯒ ꯐꯒꯗ꯭ꯔꯥ ꯍꯪꯕꯗ, ꯃꯪꯒꯤꯅ ꯃꯥꯒꯤ ꯀꯥꯗ ꯂꯩꯔꯤꯕ ꯄꯣꯠꯆꯩꯁꯤꯡ ꯑꯃꯗꯤ ꯃꯥꯅ ꯇꯣꯏꯅ ꯂꯥꯏ ꯁꯥꯟꯅꯕꯗ ꯁꯤꯖꯤꯟꯅꯕ ꯅꯣꯏꯒꯤ ꯃꯅꯤꯡ ꯖꯒꯥꯗ ꯍꯧꯕ ꯇꯥꯏꯔꯦꯟ ꯄꯥꯝꯕꯤ ꯑꯗꯨꯒ ꯄꯨꯟꯅ ꯂꯥꯏꯒꯤ ꯑꯣꯏꯕ ꯊꯧꯔꯝ ꯈꯔ ꯇꯧꯔꯕ ꯀꯥꯟꯗ ꯐꯒꯅꯤ ꯍꯥꯏꯔꯛꯈꯤ꯫ ꯃꯁꯤꯗꯒꯤ ꯑꯃꯨꯅ ꯑꯣꯖꯥ ꯃꯪꯒꯤꯗ ꯂꯨꯄꯥ 1000ꯈꯛ ꯀꯠꯂꯗꯨꯅ ꯈꯣꯏꯔꯝꯂꯒ, "ꯑꯗꯨꯗꯤ ꯑꯩꯈꯣꯏꯁꯨ ꯑꯃꯨꯛ ꯌꯧꯔꯒꯦ" ꯍꯥꯏꯗꯨꯅ ꯊꯣꯛꯂꯛꯂꯦ꯫ ꯑꯁꯣꯝꯅ ꯋꯥꯔꯤ ꯂꯤꯔꯛꯂꯒ ꯏꯃꯥꯟꯅꯕ ꯑꯗꯨꯅ ꯍꯥꯏꯔꯛꯏ, "ꯑꯁꯤꯅꯤ ꯚꯥꯏ, ꯍꯧꯖꯤꯛ ꯑꯣꯏꯔꯤꯕ ꯐꯤꯕꯝꯁꯦ꯫ ꯃꯁꯤ ꯍꯥꯏꯗꯨꯅ ꯏꯃꯥꯟꯅꯕ ꯑꯗꯨꯅ ꯑꯩꯉꯣꯟꯗ ꯍꯥꯏꯔꯛꯂꯝꯃꯤ꯫ ꯏꯕꯥꯅꯤꯅ ꯑꯁꯨꯝꯅ ꯂꯩꯔꯤꯉꯩ ꯃꯥꯒꯤ ꯔꯨꯝꯃꯦꯠꯁꯤꯡ ꯑꯗꯨꯁꯨ ꯍꯜꯂꯛꯂꯝꯃꯤ꯫ ꯑꯩꯁꯨ ꯐꯔꯦ, ꯃꯣꯏꯁꯨ ꯂꯥꯛꯂꯕꯅꯤꯅ ꯍꯥꯏꯗꯨꯅ ꯑꯩꯁꯨ ꯑꯩꯒꯤ ꯔꯦꯟꯠꯇ ꯂꯥꯛꯂꯝꯃꯤ꯫ ꯅꯨꯃꯤꯠꯇꯨ ꯅꯨꯃꯤꯗꯥꯡꯒꯤ ꯄꯨꯡ 10:30ꯔꯣꯝ ꯇꯥꯔꯝꯃꯤ꯫ ꯑꯩꯁꯨ ꯍꯌꯦꯡꯗꯤ ꯀꯝꯄ꯭ꯌꯨꯇꯔ ꯁꯥꯏꯟꯁꯀꯤ ꯇꯦꯁ ꯂꯩ ꯍꯥꯏꯗꯨꯅ ꯂꯥꯏꯔꯤꯛ ꯄꯥꯔꯝꯃꯤ꯫ ꯑꯩꯁꯨ ꯋꯥꯔꯗꯨꯅ ꯑꯁꯨꯝ ꯇꯨꯝꯊꯔꯝꯃꯤ꯫ ꯉꯥꯏꯍꯥꯛ ꯂꯩꯕꯒ ꯑꯩꯁꯦ ꯏꯁꯥꯗ ꯒꯤꯠ ꯒꯤꯠ ꯅꯝꯕ, ꯁꯣꯔ ꯀꯛ ꯀꯛ ꯊꯤꯡꯕ ꯍꯧꯔꯛꯈꯤ꯫ ꯑꯗꯨꯒ ꯑꯩꯒꯤ ꯃꯤꯠ ꯑꯁꯤꯗ ꯃꯤꯌꯥꯏ ꯆꯟꯕꯤ ꯅꯨꯄꯤ ꯑꯗꯨꯅ ꯑꯩꯕꯨ ꯆꯠꯁꯤ ꯂꯥꯎ ꯍꯥꯏꯗꯨꯅ ꯆꯤꯡꯗꯨꯅ ꯂꯩꯔꯝꯃꯤ꯫ ꯑꯩ ꯃꯤꯠ ꯄꯥꯡꯕꯁꯨ ꯉꯝꯂꯝꯗꯦ꯫ ꯋꯥꯕꯅ ꯏꯁꯥꯁꯦ ꯂꯣꯏꯔꯝꯃꯤ꯫ ꯃꯗꯨꯗ ꯑꯩꯅ ꯏꯃꯥꯕꯨ ꯀꯟꯅ ꯅꯤꯡꯁꯤꯡꯖꯈꯤ꯫ ꯃꯁꯤꯗꯒꯤ ꯑꯩ ꯅꯝꯗꯨꯅ ꯍꯛꯆꯥꯡ ꯑꯁꯦ ꯃꯨꯛꯂꯗꯨꯅ ꯍꯧꯒꯠꯂꯛꯈꯤ꯫ ꯃꯗꯨꯗ ꯊꯣꯡꯅꯥꯎ ꯑꯗꯨꯁꯨ ꯍꯥꯡꯗꯨꯅ ꯂꯩꯔꯝꯃꯤ꯫ ꯂꯝꯕꯤꯗꯁꯨ ꯇꯥꯎꯕ ꯍꯨꯏꯅ ꯔꯦꯟꯠ ꯂꯣꯝꯗ ꯑꯣꯟꯁꯤꯜꯂꯒ ꯂꯥꯛ ꯂꯥꯛꯇꯨꯅ ꯈꯣꯡꯂꯝꯈꯤ꯫ ꯑꯩꯁꯨ ꯊꯣꯡꯅꯥꯎ ꯑꯗꯨ ꯂꯣꯟꯁꯤꯜꯂꯒ ꯏꯁꯤꯡ ꯈꯔ ꯊꯛꯂꯒ ꯈꯨꯖꯨ ꯂꯩꯈꯥꯝ ꯑꯗꯣ ꯊꯥꯗꯣꯛꯇꯨꯅ ꯌꯥꯍꯤꯞ ꯇꯥꯅꯅꯕ ꯍꯣꯠꯅꯔꯝꯃꯤ꯫ ꯅꯣꯡꯉꯥꯜꯂꯕ ꯃꯇꯨꯡ ꯑꯩꯁꯨ ꯑꯇꯣꯞꯄ ꯀꯥ ꯑꯃꯗ ꯍꯣꯡꯂꯛꯈꯤ꯫ ꯃꯗꯨꯗꯒꯤ ꯃꯇꯝ ꯈꯔ ꯂꯩꯔꯒ ꯏꯃꯥꯟꯅꯕꯒꯤ ꯔꯦꯟꯠ ꯑꯗꯣ ꯍꯧꯖꯤꯛꯇꯤ ꯀꯥ ꯚꯔꯥ ꯁꯥꯟꯈꯤꯗ꯭ꯔꯦ꯫ ꯇꯤꯟꯊꯧ ꯂꯥꯏꯊꯧ ꯇꯧꯗꯨꯅ ꯃꯌꯥꯝꯒꯤ ꯀꯝꯃꯨꯅꯤꯇꯤ ꯍꯣꯜ ꯑꯣꯏꯅ ꯁꯥꯈ꯭ꯔꯦ ꯍꯥꯏꯅ ꯇꯥꯔꯛꯈꯤ꯫ ꯃꯁꯤꯅꯤ ꯃꯌꯥꯝ ꯑꯩꯒꯤ ꯂꯥꯏꯐꯇ ꯊꯦꯡꯅꯔꯛꯈꯤꯕ ꯔꯤꯌꯦꯜ ꯍꯣꯔꯣꯔ ꯏꯚꯦꯟꯠ꯫ ꯋꯥꯔꯤ ꯑꯁꯤꯒ ꯂꯣꯏꯅꯅ ꯃꯌꯥꯝꯕꯨ ꯑꯔꯣꯏꯕꯗ ꯑꯃꯨꯛ ꯍꯟꯅ ꯈꯣꯏꯔꯝꯖꯔꯤ꯫ ꯋꯥꯔꯤ ꯑꯁꯤꯗ ꯁꯣꯏꯈꯤꯕ ꯂꯥꯟꯈꯤꯕ ꯋꯥꯍꯩ ꯋꯥꯇꯥ ꯌꯥꯎꯔꯕꯁꯨ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ꯫ ꯋꯥꯔꯤ ꯑꯁꯤꯕꯨ ꯊꯥꯕꯤꯔꯛꯂꯤꯕ ꯃꯤꯑꯣꯏꯁꯤꯡ ꯑꯁꯤꯒꯤ ꯃꯁꯥ ꯃꯁꯥꯗ ꯊꯣꯛꯈꯤꯕ, ꯊꯦꯡꯅꯔꯛꯈꯤꯕ ꯔꯤꯌꯦꯜ ꯑꯣꯏꯕ ꯑꯁꯦꯡꯕ ꯋꯥꯔꯤ ꯉꯥꯛꯇꯅꯤ꯫ ꯋꯥꯔꯤ ꯑꯁꯤꯕꯨ ꯇꯥꯕꯤꯔꯤꯕ ꯃꯔꯨꯞꯁꯤꯡꯅ ꯊꯥꯖꯕ ꯑꯃꯗꯤ ꯊꯥꯖꯕꯤꯗꯕ ꯍꯥꯏꯕꯗꯨꯅ ꯑꯗꯣꯝ ꯑꯗꯣꯝꯗ ꯂꯩꯕꯤꯔꯦ꯫ ꯀꯃꯦꯟꯠꯇ ꯋꯥꯍꯩ ꯋꯥꯇꯥ ꯐꯖꯗꯕ ꯍꯥꯏꯕꯤꯔꯛꯀꯅꯨ꯫ ꯑꯗꯣꯝꯒꯤ ꯃꯃꯜ ꯌꯥꯝꯂꯕ ꯀꯃꯦꯟꯠ ꯑꯗꯨ ꯔꯤꯃꯨꯚ ꯇꯧꯊꯣꯛꯈꯤꯕ ꯇꯁꯦꯡꯅ ꯄꯥꯝꯃꯨꯖꯩ꯫ ꯃꯌꯥꯝꯕꯨ ꯑꯔꯣꯏꯕꯗ ꯑꯃꯨꯛꯀ ꯍꯟꯅ ꯈꯣꯏꯔꯨꯝꯖꯔꯤ꯫